ꯇꯣꯂꯦꯟꯁꯨ ꯇꯉꯛ ꯇꯉꯛ ꯃꯃꯥꯡꯗ ꯂꯩꯔꯤꯕꯁꯤꯡ ꯑꯗꯨ ꯌꯦꯡꯖꯗꯨꯅ ꯂꯩꯔꯤ꯫ ꯃꯃꯥꯡꯗ ꯍꯧꯔꯤꯕ ꯄꯥꯝꯕꯤ ꯃꯌꯥꯝ ꯑꯗꯨꯗꯤ ꯃꯅꯥ ꯑꯗꯨ ꯏꯄꯥꯛ ꯄꯥꯛꯈꯩ ꯀꯔꯤꯒꯨꯝꯕ ꯖꯤꯕ ꯑꯃ ꯂꯥꯛꯂꯕꯗꯤ ꯍꯥꯏꯕꯒꯤ ꯃꯇꯥꯒꯨꯝ ꯈꯜꯂꯒ ꯂꯩꯈ꯭ꯔꯦ꯫ ꯋꯥꯡꯕꯁꯨ ꯌꯥꯝꯅ ꯋꯥꯡꯉꯤ ꯄꯥꯝꯕꯤꯁꯤꯡ ꯑꯗꯨ꯫ ꯀꯩꯗꯧꯁꯤꯒꯦ ꯍꯥꯏꯗꯅ ꯋꯥꯈꯜ ꯃꯨꯟꯅ ꯇꯧꯖꯔꯤ꯫ ꯀꯗꯣꯝꯗꯒꯤꯅꯣ ꯈꯪꯍꯧꯗꯦ, ꯃꯨꯁꯤꯟ ꯃꯨꯕ ꯂꯤꯜ ꯑꯃ ꯇꯣꯂꯦꯟꯒꯤ ꯃꯇꯨꯡꯂꯣꯝꯗꯒꯤ ꯄ꯭ꯔꯞ ꯄ꯭ꯔꯞ ꯆꯦꯟꯊꯣꯔꯛꯏ꯫ ꯇꯣꯂꯦꯟꯁꯨ ꯎꯍꯧꯗ꯭ꯔꯤ꯫ ꯂꯤꯜ ꯑꯗꯨꯅ ꯇꯣꯂꯦꯟꯒꯤ ꯃꯃꯥꯡꯗ ꯆꯦꯟꯈꯤꯕꯗꯨꯗ ꯃꯍꯥꯛꯁꯨ ꯎꯔꯛꯏ꯫ ꯇꯉꯛ ꯇꯉꯛ ꯌꯦꯡꯉꯤ ꯇꯣꯂꯦꯟ ꯑꯗꯣ꯫ ꯂꯤꯟꯅ ꯆꯪꯈ꯭ꯔꯤꯕꯗꯣ ꯇꯝꯊꯤꯔꯕ, ꯌꯦꯡꯕꯗ ꯀꯤꯅꯤꯡꯉꯥꯏ ꯑꯣꯏꯔꯕ ꯄꯥꯝꯕꯤꯁꯤꯡꯅ ꯍꯧꯔꯤꯕ ꯃꯥꯏꯀꯩ ꯑꯗꯣꯝꯗꯅꯤ꯫ ꯄꯟꯊꯗꯦ, ꯂꯤꯜ ꯑꯗꯨꯅ ꯄꯥꯝꯕꯤꯁꯤꯡ ꯑꯗꯨꯒꯤ ꯃꯅꯥꯛ ꯌꯧꯈꯤꯕꯗ, ꯂꯤꯟ ꯑꯗꯨ ꯍꯧꯔꯤꯕ ꯄꯥꯝꯕꯤꯁꯤꯡ ꯃꯅꯥ ꯄꯥꯛꯄꯁꯤꯡ ꯑꯗꯨꯅ ꯇꯥꯞ ꯂꯥꯎꯅ ꯂꯥꯛꯏ꯫ ꯑꯗꯨꯒ ꯃꯈꯣꯏꯒꯤ ꯃꯈꯥꯎꯗ ꯆꯤꯡꯁꯤꯟꯈ꯭ꯔꯦ꯫ ꯇꯣꯂꯦꯟꯁꯨ ꯇꯉꯛ ꯇꯉꯛ ꯌꯦꯡꯉꯤ꯫ ꯍꯧꯖꯤꯛꯇ ꯇꯧꯈꯤꯕꯗꯣ ꯀꯔꯤꯅꯣ ꯍꯥꯏꯗꯅ ꯃꯃꯤꯠ ꯑꯗꯨ ꯅꯣꯏꯖꯔꯤ꯫ ꯄꯥꯝꯕꯤꯁꯤꯡ ꯑꯗꯨꯁꯨ ꯃꯆꯨ ꯃꯈꯜ ꯀꯌꯥꯅꯤ, ꯑꯗꯨꯕꯨ ꯃꯅꯥ ꯑꯗꯨꯗꯤ ꯑꯁꯨꯛꯀꯤ ꯃꯇꯤꯛ ꯄꯥꯛꯏ, ꯋꯥꯡꯕꯁꯨ ꯌꯥꯝꯅ ꯋꯥꯡꯉꯤ꯫ ꯍꯦꯛ ꯌꯦꯡꯕꯗ ꯄꯨꯛꯅꯤꯡ ꯁꯨꯝꯍꯠꯅꯤꯡꯉꯥꯏꯗꯤ ꯑꯣꯏ, ꯑꯗꯨꯕꯨ ꯃꯈꯣꯏꯒꯤ ꯆꯨꯝꯅ ꯂꯩꯇꯕ, ꯃꯔꯦꯡ ꯃꯔꯦꯡ ꯆꯠꯄꯒꯨꯝ ꯇꯧꯔꯤꯕ ꯃꯅꯥꯁꯤꯡ ꯑꯁꯤꯅ ꯇꯥꯏꯕꯪ ꯃꯤ ꯑꯃꯗꯤ ꯖꯤꯕ ꯄꯥꯟꯕꯁꯤꯡꯗ ꯑꯀꯤꯕ ꯑꯃꯗꯤ ꯑꯗꯨꯃꯛ ꯄꯣꯛꯍꯜꯂꯤ꯫ ꯉꯥꯏꯍꯥꯛꯀꯤ ꯃꯇꯨꯡ ꯑꯃꯨꯛ ꯄꯟꯊꯗꯦ, ꯉꯥꯡꯁꯪ ꯉꯥꯡꯕ ꯍꯪꯉꯣꯏ ꯑꯃ ꯇꯣꯂꯦꯟꯒꯤ ꯅꯥꯀꯜ ꯑꯗꯣꯝꯗꯒꯤ ꯐꯟ ꯐꯟ ꯆꯣꯡꯈ꯭ꯔꯦ꯫ ꯑꯗꯨꯒ ꯄꯥꯝꯕꯤꯁꯤꯡꯒꯤ ꯍꯧꯔꯤꯕ ꯃꯅꯥꯛ ꯑꯗꯨꯗ ꯆꯣꯡꯁꯤꯜꯂꯛꯏ꯫ ꯍꯪꯉꯣꯏ ꯑꯗꯨꯗꯤ ꯍꯦꯛ ꯆꯣꯡꯁꯤꯟꯕꯒ ꯃꯍꯥꯛꯀꯤ ꯃꯌꯥ ꯑꯗꯨ ꯂꯥꯎꯅ ꯀꯥꯊꯣꯔꯛꯏ꯫ ꯑꯗꯨꯒ ꯃꯔꯩꯗꯨꯗꯒꯤ ꯄꯥꯛꯅ ꯈꯜꯂꯕ ꯑꯃ ꯌꯨꯡꯅ ꯈꯟꯈ꯭ꯔꯦ꯫ ꯑꯗꯨꯒ ꯍꯪꯉꯣꯏ ꯑꯗꯨ ꯃꯄꯥ ꯑꯗꯨ ꯇꯞꯅ ꯇꯞꯅ ꯂꯥꯟꯗꯅ ꯑꯗꯨꯃꯛ ꯆꯠꯈ꯭ꯔꯦ꯫ ꯍꯪꯉꯣꯏ ꯑꯗꯨꯒꯤ ꯃꯇꯧ ꯑꯗꯨ ꯎꯕꯗ ꯇꯣꯂꯦꯟꯒꯤ ꯋꯥꯈꯜꯗ ꯑꯁꯨꯝꯅ ꯈꯜꯂꯛꯏ, "ꯑꯣ, ꯀꯩꯅꯣ, ꯍꯧꯖꯤꯛ ꯍꯪꯉꯣꯏ ꯆꯠꯈꯤꯕꯗꯨꯗꯤ ꯀꯔꯤꯁꯨ ꯊꯣꯏꯗꯣꯛꯄꯗꯤ ꯇꯧꯈꯤꯗꯦ꯫ ꯃꯁꯤꯅ ꯀꯔꯝ ꯇꯧꯔꯤꯕ? ꯍꯪꯉꯣꯏꯗꯨꯒꯤ ꯃꯔꯩ ꯑꯗꯨꯅ ꯌꯦꯝꯄꯥꯛ ꯁꯥꯇꯤꯟꯒꯨꯝ ꯈꯜꯂꯤꯕ꯫ ꯃꯔꯩ ꯑꯗꯨꯅ ꯈꯟꯈꯤꯕꯅ ꯄꯥꯛꯂꯕ ꯃꯅꯥꯁꯤꯡ ꯑꯗꯨ ꯎꯈꯤꯗ꯭ꯔꯕ꯭ꯔꯥ? ꯀꯔꯤꯃꯠꯇ ꯇꯧꯈꯤꯗ꯭ꯔꯤꯕꯗꯨ? ꯐꯔꯦ, ꯑꯗꯨꯗꯤ ꯑꯩꯁꯨ ꯅꯥꯀꯜ ꯑꯁꯣꯝꯗ ꯍꯧꯔꯤꯕ ꯆꯥꯎꯔꯕ ꯎꯅꯥ ꯑꯃ ꯀꯨꯞꯂꯒꯦ, ꯑꯗꯨꯒ ꯃꯐꯝ ꯑꯁꯤ ꯂꯥꯟꯊꯣꯛꯂꯒ ꯑꯃꯨꯛ ꯌꯦꯡꯂꯒꯦ, ꯀꯩꯗꯧꯔꯛꯀꯅꯤ ꯍꯥꯏꯕꯗꯨ ꯌꯦꯡꯂꯒꯦ꯫" ꯇꯣꯂꯦꯟꯁꯨ ꯄꯟꯊꯗꯦ꯫ ꯃꯍꯥꯛꯀꯤ ꯅꯥꯀꯜ ꯂꯣꯛꯄꯥꯜ ꯑꯗꯨꯗ ꯍꯧꯔꯤꯕ ꯆꯥꯎꯔꯕ ꯎꯖꯥꯎ ꯑꯃꯒꯤ ꯃꯅꯥ ꯑꯗꯨ ꯐꯠ ꯂꯥꯎꯅ ꯍꯦꯛꯏ꯫ ꯑꯗꯨꯒ ꯃꯀꯣꯛ ꯑꯗꯨꯗ ꯌꯦꯝꯄꯥꯛ ꯁꯥꯇꯤꯟ ꯇꯨꯞꯄꯒꯨꯝ ꯇꯨꯞꯄꯤ꯫ ꯈꯣꯡꯊꯥꯡ ꯑꯗꯨ ꯇꯞꯅ ꯊꯥꯡꯗꯨꯅ ꯃꯃꯥꯏ ꯑꯗꯨꯗꯤ ꯃꯊꯛꯇ ꯌꯦꯡꯈꯠꯇꯦ꯫ ꯃꯍꯥꯛꯀꯤ ꯆꯠꯐꯝ ꯊꯣꯛꯄ ꯑꯀꯤꯕ ꯐꯪꯂꯕ ꯄꯥꯝꯕꯤꯁꯤꯡꯅ ꯍꯧꯔꯤꯕ ꯃꯈꯣꯡ ꯑꯗꯣꯝꯗ, ꯂꯝꯕꯤꯒꯨꯝꯅ ꯂꯩꯔꯤꯕ ꯑꯗꯣꯝꯗ ꯑꯗꯨꯃꯛ ꯆꯪꯁꯤꯜꯂꯛꯏ꯫ ꯂꯥꯏꯕꯛ ꯐꯕ ꯑꯃꯅ ꯇꯣꯂꯦꯟꯅ ꯆꯪꯁꯤꯜꯂꯛꯂꯤꯕꯗꯣ ꯃꯀꯣꯛꯇ ꯀꯨꯞꯄꯗꯨꯅ ꯃꯔꯝ ꯑꯣꯏ ꯍꯧꯔꯤꯕ ꯀꯤꯅꯤꯡꯉꯥꯏ ꯑꯣꯏꯔꯕ ꯂꯦꯡ ꯂꯦꯡ ꯆꯠꯂꯤꯕ ꯄꯥꯝꯕꯤꯁꯤꯡ ꯑꯗꯨꯅ ꯀꯔꯤꯃꯠꯇ ꯇꯧꯔꯛꯈꯤꯗ꯭ꯔꯤ꯫ ꯃꯅꯥꯁꯤꯡ ꯑꯗꯨ ꯅꯣꯟꯊꯥꯗꯨꯅ ꯇꯣꯂꯦꯟꯗ ꯌꯦꯡꯉꯤ꯫ ꯇꯣꯂꯦꯟꯒꯤ ꯃꯀꯣꯛꯇ ꯀꯨꯞꯂꯤꯕ ꯎꯅꯥ ꯑꯄꯥꯛꯄꯁꯤꯅ ꯈꯨꯝꯈꯤꯕꯅ ꯃꯈꯣꯏꯁꯨ ꯍꯦꯟꯅ ꯎꯔꯨꯗ꯭ꯔꯤ꯫ ꯊꯋꯥꯏ ꯄꯥꯟꯕ ꯑꯃ ꯆꯪꯉꯛꯏ ꯍꯥꯏꯕꯗꯨ꯫ ꯑꯗꯨꯅ ꯃꯈꯣꯏ ꯃꯅꯥꯁꯤꯡ ꯑꯗꯨ ꯑꯃꯨꯛ ꯊꯦꯛꯀꯠ ꯍꯥꯟꯅꯒꯤ ꯃꯇꯧꯒꯨꯝ ꯂꯩꯈ꯭ꯔꯦ꯫ ꯇꯣꯂꯦꯟꯁꯨ ꯎꯆꯤꯟ ꯅꯥꯆꯤꯟ ꯃꯐꯝ ꯑꯗꯨ ꯂꯥꯟꯊꯣꯔꯛꯄꯗ ꯁꯣꯔ ꯁꯥꯡꯅ ꯍꯣꯟꯊꯖꯩ꯫ ꯑꯗꯨꯒ ꯑꯀꯣꯏꯕꯗ ꯑꯃꯨꯛ ꯌꯦꯡꯉꯛꯏ꯫ ꯍꯧꯖꯤꯛ ꯑꯃꯨꯛ ꯃꯍꯥꯛꯅ ꯊꯨꯡꯂꯔꯤꯕ ꯃꯐꯝ ꯑꯁꯤ ꯌꯦꯡꯕꯗ ꯑꯁꯨꯛꯀꯤ ꯃꯇꯤꯛ ꯏꯁꯥꯗ ꯍꯩꯅꯗꯕ ꯑꯃꯗꯤ ꯐꯥꯎꯕ ꯃꯐꯝ ꯑꯃꯅꯤ꯫ ꯖꯒꯥꯁꯤꯗ ꯍꯧꯔꯤꯕ ꯎꯄꯥꯜ ꯎꯄꯥꯜꯁꯤꯡ ꯑꯁꯤꯗꯤ ꯃꯁꯥꯁꯤꯡ ꯑꯗꯨ ꯃꯔꯩ ꯃꯔꯩ ꯇꯥꯁꯤꯟ, ꯀꯔꯤꯒꯨꯝꯕ ꯌꯣꯠꯂꯤ ꯊꯧꯔꯤꯅ ꯄꯨꯟꯕꯒꯨꯝ ꯂꯣꯏꯅꯃꯛ ꯇꯧꯔꯤꯕ꯫ ꯑꯗꯨꯕꯨ ꯑꯃꯔꯣꯝꯗ ꯍꯧꯔꯤꯕ ꯎ ꯄꯥꯝꯕꯤꯁꯤꯡ ꯑꯁꯤꯗꯤ ꯃꯁꯥꯁꯤꯡ ꯑꯗꯨ ꯂꯦꯡꯕ ꯑꯣꯠꯄꯗꯤ ꯑꯃꯠꯇ ꯎꯗꯦ꯫ ꯇꯣꯂꯦꯟ ꯑꯗꯨꯁꯨ ꯄꯟꯊꯗꯦ꯫ ꯈꯣꯡꯀꯥꯞ ꯑꯗꯨ ꯂꯥꯎꯅ ꯂꯥꯎꯅ ꯊꯥꯡꯗꯨꯅ ꯃꯈꯣꯜ ꯊꯣꯛꯍꯟꯗꯅ ꯃꯐꯝ ꯑꯗꯣꯝꯗ ꯑꯃꯨꯛ ꯇꯞꯅ ꯆꯪꯉꯛꯏ꯫ ꯃꯍꯥꯛꯅ ꯈꯣꯡꯊꯥꯡꯒꯤ ꯃꯈꯣꯜ ꯑꯗꯨ ꯇꯥꯍꯟꯗꯕꯗꯨꯅ ꯈꯪꯗꯦ, ꯍꯧꯔꯤꯕ ꯃꯁꯥ ꯃꯔꯦꯡ ꯐꯜꯂꯕ ꯊꯧꯔꯤꯅ ꯃꯁꯥꯗ ꯌꯦꯠꯁꯟꯕꯒꯨꯝ ꯃꯔꯩ ꯃꯔꯩ ꯇꯥꯔꯤꯕ ꯎꯄꯥꯜ ꯎꯄꯥꯜꯁꯤꯡ ꯑꯗꯨꯗꯤ ꯇꯣꯂꯦꯟꯅ ꯀꯔꯤꯃꯠꯇ ꯇꯧꯔꯛꯈꯤꯗ꯭ꯔꯤ꯫ ꯇꯣꯂꯦꯟꯁꯨ ꯑꯀꯣꯏꯕꯗ ꯌꯦꯡ ꯌꯦꯡꯗꯨꯅ ꯂꯥꯛꯂꯤꯉꯩ ꯃꯍꯥꯛꯀꯤ ꯃꯃꯥꯡꯗ ꯅꯨꯡ ꯈꯔ ꯆꯥꯎꯇꯛ ꯇꯧꯕ ꯑꯃ ꯈꯤꯟꯗꯨꯅ ꯂꯩꯔꯝꯃꯤ꯫ ꯅꯨꯡ ꯑꯗꯨꯗ ꯃꯈꯣꯡ ꯑꯗꯨ ꯈꯨꯗꯤ ꯊꯤꯖꯤꯜꯂꯤ, ꯎꯞꯄꯒ ꯇꯨꯁꯜꯂꯤ꯫ ꯃꯍꯥꯛꯅ ꯇꯨꯁꯟꯕꯗ ꯊꯣꯔꯛꯂꯤꯕ ꯃꯈꯣꯜ ꯑꯁꯤꯅ ꯑꯀꯣꯏꯕ ꯑꯗꯨ ꯑꯆꯤꯛꯄ ꯑꯗꯨ ꯀꯥꯏꯈ꯭ꯔꯦ꯫ ꯉꯥꯏꯍꯥꯛꯇꯤ ꯇꯣꯂꯦꯟ ꯑꯗꯨꯁꯨ ꯃꯆꯤ ꯂꯦꯡꯗꯦ, ꯇꯨꯃꯤꯟꯅ ꯃꯁꯥ ꯑꯗꯨ ꯍꯤꯞꯄꯒ ꯂꯩ꯫ ꯃꯈꯣꯜ ꯑꯗꯨ ꯇꯥꯈꯤꯕꯒ ꯏꯆꯣꯟ ꯆꯣꯟꯊꯗꯦ꯫ ꯍꯧꯔꯤꯕ ꯎꯄꯥꯜ ꯎꯄꯥꯜꯁꯤꯡ ꯑꯗꯨ ꯃꯈꯣꯏꯒꯤ ꯃꯁꯥ ꯃꯔꯦꯜꯁꯤꯡ ꯑꯗꯨ ꯇꯥꯡꯖꯤꯂꯦꯟꯒꯨꯝ ꯃꯔꯦꯡ ꯃꯔꯦꯡ ꯆꯠꯂꯛꯏ, ꯖꯔ ꯖꯔ ꯁꯥꯡꯊꯣꯔꯛꯏ꯫ ꯑꯗꯨꯒ ꯑꯀꯣꯏꯕꯁꯤꯗ ꯃꯥ ꯃꯥꯗꯅ ꯀꯔꯤꯕꯨ ꯂꯩꯔꯤꯕꯅꯣ ꯍꯥꯏꯗꯨꯅ ꯌꯦꯡꯖꯔꯤ꯫ ꯇꯣꯂꯦꯟꯁꯨ ꯃꯐꯝ ꯑꯁꯤꯗ ꯀꯨꯏꯊꯅ ꯂꯩꯊꯔꯕꯗꯤ ꯈꯨꯗꯣꯡꯊꯤꯕ ꯇꯥꯔꯒꯅꯤ ꯈꯟ ꯐꯨꯛ ꯂꯥꯎꯅ ꯍꯧꯒꯠꯂꯤ꯫ ꯍꯟꯗꯛꯇꯤ ꯃꯍꯥꯛ ꯑꯗꯨ ꯈꯣꯡꯊꯥꯡ ꯐꯥꯅ ꯆꯠꯂꯝꯕ ꯃꯈꯣꯜ ꯊꯣꯛꯍꯟꯈꯤꯗꯕꯗꯨ ꯃꯗꯨꯒ ꯀꯥꯎꯈ꯭ꯔꯦ꯫ ꯒꯝ ꯒꯝ ꯍꯥꯏꯗꯅ ꯈꯣꯡꯀꯥꯞ ꯂꯥꯎꯅ ꯂꯥꯎꯅ ꯊꯥꯡꯗꯨꯅ ꯆꯣꯡ ꯆꯣꯡꯗꯨꯅ ꯆꯦꯜꯂꯛꯏ꯫ ꯇꯣꯂꯦꯟꯅ ꯆꯣꯡꯗꯨꯅ ꯆꯠꯈꯤꯕꯒꯤ ꯈꯣꯡꯊꯥꯡ ꯃꯈꯣꯜ ꯑꯗꯨ ꯇꯥꯕꯗ ꯃꯐꯝ ꯑꯁꯤꯗ ꯍꯧꯔꯤꯕ ꯎꯁꯤꯡ ꯑꯗꯨ, ꯃꯁꯥ ꯃꯔꯦꯟꯁꯤꯡ ꯑꯗꯨ ꯈꯣꯡꯊꯥꯡ ꯃꯈꯣꯜ ꯑꯗꯣꯝꯗ ꯖꯔ ꯖꯔ ꯂꯥꯎꯅ ꯇꯥꯟꯅꯔꯛꯏ꯫ ꯇꯣꯂꯦꯟꯁꯨ ꯇꯨꯡ ꯍꯟꯅ ꯌꯦꯡꯗꯦ꯫ ꯑꯗꯨꯃꯛ ꯂꯦꯞꯄ ꯂꯩꯇꯅ ꯁꯣꯔ ꯃꯄꯤ ꯍꯣꯟꯅ ꯊꯥꯡ ꯊꯥꯡꯗꯨꯅ ꯆꯦꯜꯂꯤ꯫ ꯂꯥꯏꯕꯛ ꯐꯕ ꯍꯥꯏꯒꯗ꯭ꯔꯥ, ꯃꯐꯝ ꯑꯗꯨꯃꯛꯇꯤ ꯇꯣꯂꯦꯟ ꯑꯗꯨ ꯍꯦꯟꯗꯣꯔꯛꯂꯤ꯫ ꯃꯐꯝ ꯑꯁꯤ ꯂꯥꯟꯊꯣꯔꯛꯄꯗ ꯍꯧꯖꯤꯛꯇꯤ ꯐꯖꯈ꯭ꯔꯕ ꯆꯥꯎꯔꯕ ꯏꯁꯤꯡ ꯆꯥꯏꯕꯤ ꯑꯃꯃꯨꯛ ꯊꯦꯡꯅꯔꯤ꯫ ꯏꯁꯤꯡ ꯆꯥꯏꯕꯤ ꯑꯁꯤ ꯌꯧꯔꯛꯄꯗ ꯇꯣꯂꯦꯟ ꯑꯔꯥꯝ ꯈꯧꯔꯥꯡꯕꯅ ꯍꯦꯟꯃꯟꯈꯤꯕꯅ ꯏꯁꯤꯡ ꯆꯥꯏꯕꯤꯗꯒꯤ ꯆꯦꯟꯊꯔꯛꯄ ꯂꯨꯔꯕ ꯏꯁꯤꯡ ꯑꯗꯨ ꯈꯨꯖꯣꯞ ꯈꯔ ꯀꯜꯂꯒ ꯊꯛꯆꯤꯜꯂꯤ꯫ ꯃꯍꯥꯛꯅ ꯈꯪꯗꯕꯒꯤ ꯋꯥꯅꯤ, ꯃꯐꯝ ꯑꯁꯤꯗ ꯂꯩꯔꯤꯕ ꯏꯁꯤꯡ ꯆꯥꯏꯕꯤ ꯑꯁꯤꯗꯤ ꯂꯝꯂꯩ ꯃꯍꯩꯂꯣꯏ ꯇꯔꯦꯠꯀꯤ ꯌꯥꯇꯥꯐꯝꯅꯤ꯫ ꯇꯥꯏꯕꯪ ꯃꯤ ꯀꯅꯥꯁꯨ ꯃꯐꯝ ꯑꯁꯤꯗ ꯂꯥꯛꯇꯕꯅ ꯂꯥꯏꯅ ꯃꯀꯥ ꯐꯣꯡꯅ ꯂꯩꯕ ꯂꯥꯏꯒꯤ ꯂꯝꯗꯝ ꯍꯥꯏꯕꯗꯨ ꯄꯥꯡꯀꯛ ꯑꯣꯏꯔꯤ꯫ ꯇꯣꯂꯦꯟꯁꯨ ꯈꯟꯊꯈꯤꯗꯕꯅ ꯃꯍꯥꯛ ꯏꯁꯤꯡ ꯈꯧꯔꯥꯡꯕꯅ ꯈꯨꯖꯣꯞ ꯃꯔꯤ ꯃꯉꯥ ꯊꯛꯆꯤꯟꯗꯨꯅ ꯂꯩꯔꯥꯏ ꯃꯄꯥꯜ ꯑꯗꯨꯗ ꯐꯝꯃꯒ ꯂꯩꯔꯤꯉꯩ ꯃꯁꯥꯗꯨ ꯈꯪꯅꯝ ꯅꯝꯃꯛꯏ, ꯇꯨꯝꯅꯤꯡꯕ ꯐꯥꯎꯔꯛꯏ꯫ ꯀꯔꯤꯅꯣꯗ? ꯏꯁꯤꯡꯗꯤ ꯊꯛꯈꯤꯕꯗ ꯉꯥꯏꯔꯤ꯫ ꯏꯁꯤꯡ ꯊꯛꯂꯕꯗꯤ ꯃꯤꯠ ꯅꯥ ꯁꯤꯡꯉꯤꯗꯤ ꯇꯥꯏ꯫ ꯑꯗꯨꯒ ꯀꯔꯤꯅꯣ ꯑꯩꯅ ꯇꯧꯔꯤꯕꯁꯤꯕꯨ? ꯃꯐꯝ ꯑꯁ꯭ꯋꯥꯏ ꯑꯀꯣꯏꯕꯁꯤꯕꯨ ꯈꯨꯗꯣꯡ ꯊꯤꯅꯤꯡꯉꯥꯏ ꯑꯣꯏꯕ ꯀꯔꯤ ꯀꯔꯤꯗꯤ ꯂꯩꯔꯤꯕ ꯖꯥꯠꯅꯣ? ꯑꯃꯨꯛꯇꯗꯤ ꯌꯦꯡꯒꯦꯗ꯫ ꯑꯁꯨꯝꯅ ꯇꯣꯂꯦꯟ ꯑꯀꯣꯏꯕꯁꯤꯗ ꯇꯤꯡꯉꯛ ꯇꯤꯡꯉꯛ ꯌꯦꯡꯉꯤ꯫ ꯑꯗꯨꯕꯨ ꯃꯍꯥꯛꯀꯤ ꯃꯃꯤꯠꯇ ꯈꯨꯗꯣꯡ ꯊꯤꯅꯤꯡꯉꯥꯏ ꯑꯣꯏꯕ ꯀꯔꯤꯃꯠꯇ ꯎꯈꯤꯗ꯭ꯔꯤ꯫ ꯄꯟꯊꯗꯦ ꯇꯣꯂꯦꯟꯁꯨ ꯃꯃꯤꯠ ꯑꯗꯨ ꯐꯥꯕ ꯉꯝꯗ꯭ꯔꯗꯨꯅ ꯃꯐꯝ ꯑꯗꯨꯗ ꯑꯗꯨꯃꯛ ꯕꯣꯝ ꯂꯥꯎꯅ ꯇꯥꯗꯨꯅ ꯏꯁꯤ ꯁꯤꯈꯩ ꯇꯨꯝꯈ꯭ꯔꯤ꯫ ꯑꯀꯣꯏꯕꯁꯤꯗ ꯁꯥꯕꯨꯛ ꯅꯥꯕꯨꯛꯇꯤ ꯀꯌꯥ ꯂꯩꯇꯦ, ꯑꯗꯨꯕꯨ ꯆꯤꯛꯂꯥꯆꯥ ꯀꯌꯥ ꯑꯃꯗꯤ ꯃꯈꯣꯜ ꯇꯠꯇꯅ ꯈꯣꯡꯕꯒꯤ ꯇꯥꯔꯤ꯫ ꯑꯗꯨꯒ ꯀꯔꯤꯒꯨꯝꯕꯗ ꯈꯣꯡꯂꯤꯕ ꯆꯤꯛꯂꯥꯁꯤꯡ ꯑꯗꯨ ꯆꯩꯅꯥ ꯐꯪꯕ ꯑꯃꯒꯨꯝ ꯂꯥꯛ ꯐꯣꯏꯗꯨꯅ ꯆꯥꯈꯤꯕꯒꯨꯝ ꯇꯧꯔꯛꯄꯁꯨ ꯌꯥꯎꯏ꯫ ꯏꯁꯤꯡ ꯆꯥꯏꯕꯤꯗꯒꯤ ꯆꯦꯟꯊꯔꯛꯄ ꯂꯨꯔꯕ ꯏꯁꯤꯡꯒꯤ ꯃꯈꯣꯜ ꯑꯗꯨꯅ ꯃꯐꯝ ꯑꯁꯤꯕꯨ ꯇꯟꯊꯥ ꯅꯥꯏꯅ ꯅꯤꯜꯂꯔꯤ꯫ ꯑꯗꯨꯕꯨ ꯇꯣꯂꯦꯟꯗꯤ ꯏꯁꯤ ꯁꯤꯈꯩ ꯇꯨꯝꯈꯤꯕꯅ ꯀꯔꯤꯃꯠꯇ ꯚꯥꯞ ꯑꯣꯏꯈꯤꯗ꯭ꯔꯕꯅꯤ꯫ ꯇꯧꯔꯤꯕꯁꯤꯡ ꯑꯗꯨ ꯀꯔꯤꯃꯠꯇ ꯇꯥꯈꯤꯗ꯭ꯔꯕꯅꯤ꯫ ꯈꯪꯍꯧꯗꯦ ꯃꯇꯝ ꯑꯁꯤꯗ ꯏꯁꯤꯡ ꯆꯥꯏꯕꯤꯁꯤꯗꯒꯤ ꯐꯖꯈ꯭ꯔꯕ ꯅꯨꯄꯤ ꯇꯔꯦꯠꯈꯛ ꯆꯣꯡꯊꯣꯔꯛꯏ꯫ ꯑꯗꯨꯒ ꯂꯥꯏꯁꯤ ꯏꯔꯦꯜꯁꯤꯗ ꯃꯈꯣꯡ ꯑꯗꯨꯅ ꯏꯁꯤꯡ ꯈꯣꯡꯅꯤꯠ ꯑꯗꯨꯅ ꯂꯦꯞꯄꯒ ꯂꯩꯔꯔꯤ꯫ ꯇꯣꯂꯦꯟꯅ ꯏꯁꯤ ꯁꯤꯈꯩ ꯇꯨꯝꯂꯤꯕꯗꯨ ꯃꯈꯣꯏ ꯇꯔꯦꯠꯁꯨ ꯎꯖꯔꯤ꯫ ꯃꯈꯣꯏ ꯇꯔꯦꯠ ꯑꯗꯨ ꯑꯁꯨꯝꯅ ꯋꯥꯔꯤ ꯁꯥꯟꯅꯔꯛꯏ꯫ ꯅꯨꯄꯤ ꯑꯃꯅ, "ꯏꯆꯦ, ꯌꯦꯡꯉꯨ, ꯏꯃꯥꯡꯗ ꯎꯇꯨꯞ ꯇꯥꯕꯒꯨꯝ ꯇꯥꯔꯤꯕ ꯇꯝꯕ ꯅꯤꯄꯥ ꯑꯁꯤ ꯀꯔꯤ ꯂꯝꯗꯒꯤ ꯈꯣꯡꯗꯣꯔꯛꯄꯅꯣ? ꯏꯆꯦꯃꯍꯜ, ꯅꯪꯗꯤ ꯈꯪꯉꯝꯒꯅꯤ, ꯅꯅꯥꯎꯁꯤꯡꯗ ꯇꯥꯛꯄꯤꯌꯨꯗꯣ꯫" ꯃꯈꯣꯏ ꯇꯔꯦꯠꯀꯤ ꯃꯅꯨꯡ ꯈ꯭ꯋꯥꯏꯗꯒꯤ ꯑꯍꯜ ꯑꯗꯨꯅ, "ꯏꯅꯥꯎꯁꯥ, ꯅꯤꯄꯥ ꯑꯁꯤ ꯇꯥꯏꯕꯪꯂꯛꯇꯒꯤ ꯑꯊꯣꯏꯕ ꯑꯍꯩꯕ ꯃꯥꯏꯕꯅꯤ꯫ ꯑꯩꯈꯣꯏꯒꯤ ꯂꯥꯏꯕꯛ ꯐꯕ ꯑꯃꯅ ꯃꯍꯥꯛꯅ ꯏꯁꯤꯡ ꯑꯁꯤ ꯊꯛꯂꯨꯕꯅ ꯃꯁꯥ ꯑꯁꯤ ꯏꯔꯦꯟꯖꯅ ꯋꯥꯟꯊꯕꯒꯨꯝ ꯇꯨꯝꯊꯈ꯭ꯔꯦ꯫ ꯃꯇꯥꯡ ꯑꯁꯤ ꯆꯞ ꯆꯥꯔꯤ꯫ ꯑꯩꯈꯣꯏꯒꯤ ꯈꯨꯗꯣꯡꯆꯥꯕꯗꯨ ꯂꯧꯍꯧꯔꯁꯤ꯫ ꯅꯠꯇ꯭ꯔꯕꯗꯤ ꯃꯍꯥꯛꯅ ꯇꯥꯏꯕꯪ ꯋꯥꯈꯜ ꯇꯥꯔꯛꯂꯕꯗꯤ ꯑꯩꯈꯣꯏꯁꯨ ꯀꯔꯤꯒꯨꯝꯕꯗ ꯑꯋꯥ ꯑꯅꯥ ꯇꯥꯕ ꯌꯥꯏ꯫ ꯑꯆꯝꯕ ꯃꯤ ꯅꯠꯇꯦꯅꯦꯍꯦ꯫" ꯌꯥꯏꯃꯗꯨꯅ ꯑꯃꯨꯛ ꯍꯥꯏꯔꯛꯏ, "ꯏꯆꯦ, ꯑꯗꯨꯗꯤ ꯑꯩꯈꯣꯏ ꯀꯔꯤ ꯇꯧꯁꯤ ꯍꯥꯏꯕꯅꯣ?" ꯑꯇꯣꯟꯕꯤꯗꯨꯅ, "ꯂꯦꯝꯅꯒ ꯇꯣꯛꯄ ꯌꯥꯔꯣꯏꯁꯤ꯫ ꯑꯗꯨꯗꯤ ꯃꯍꯥꯛ ꯑꯁꯤ ꯑꯩꯈꯣꯏꯅ ꯆꯦꯜꯂꯒ ꯄꯨꯒꯗꯕꯅꯤ꯫ ꯍꯧꯖꯤꯛꯇꯤ ꯃꯍꯥꯛ ꯑꯩꯈꯣꯏꯅ ꯉꯝꯂꯒꯅꯤ꯫ ꯍꯣꯔꯦꯟ ꯃꯥꯅ ꯇꯥꯏꯕꯪ ꯋꯥꯈꯜ ꯇꯥꯔꯛꯄꯗ ꯃꯤꯔꯣꯜ ꯇꯥꯗꯕ, ꯃꯤꯔꯣꯜ ꯊꯨꯡꯗꯕ ꯃꯤ ꯍꯥꯏꯕꯗꯨ ꯑꯣꯏꯔꯒ ꯂꯦꯟꯖꯔꯁꯅꯤ꯫ ꯃꯐꯝꯁꯤꯗ ꯃꯍꯥꯛꯀꯤ ꯃꯣꯡꯐꯝ ꯑꯣꯏꯔꯒꯗꯕꯅꯤ꯫ ꯀꯔꯤꯒꯤ ꯂꯦꯝꯅ ꯊꯥꯒꯗꯕꯅꯣ? ꯑꯁꯨꯛ ꯀꯨꯏꯔꯕ ꯆꯍꯤꯆꯥ ꯀꯌꯥ ꯑꯁꯤ ꯇꯥꯏꯕꯪ ꯃꯤ ꯀꯧꯕ ꯑꯃꯠꯇ ꯃꯐꯝ ꯑꯁꯤꯗ ꯂꯥꯛꯈꯤꯗꯦ꯫ ꯑꯗꯨꯕꯨ ꯃꯇꯧ ꯀꯔꯝ ꯃꯍꯥꯛꯅ ꯃꯐꯝ ꯑꯁꯤ ꯌꯧꯔꯛꯂꯤꯕꯅꯣ?" ꯑꯇꯣꯟꯕꯤꯗꯨꯒꯤ ꯊꯪꯅꯅ ꯂꯩꯔꯤꯕ ꯃꯊꯛ ꯑꯗꯨꯅ ꯑꯃꯨꯛ ꯍꯥꯏꯔꯛꯏ, "ꯈꯪꯗꯦ ꯏꯅꯥꯎ ꯑꯇꯣꯟꯕꯤ, ꯏꯆꯦꯝꯆꯥ, ꯃꯐꯝ ꯑꯁꯤ ꯌꯥꯝꯅ ꯆꯦꯛꯁꯤꯟꯅ ꯊꯝꯖꯕꯅꯤ꯫ ꯆꯥꯎꯔꯕ ꯂꯣꯛ ꯑꯃꯁꯨ ꯑꯩꯈꯣꯏ ꯇꯔꯦꯠꯅ ꯁꯦꯝꯗꯅ ꯇꯥꯏꯕꯪ ꯀꯅꯥ ꯌꯧꯕ ꯉꯝꯗꯅꯕ ꯍꯥꯏꯗꯨꯅ ꯊꯝꯂꯤꯕꯅꯤ꯫ ꯑꯗꯨꯒ ꯀꯔꯝꯅꯅꯣ ꯃꯍꯥꯛꯅ ꯆꯥꯎꯔꯕ ꯂꯣꯛ ꯑꯗꯨ ꯂꯥꯟꯊꯣꯔꯛꯀꯗꯕ? ꯎꯄꯥꯏ ꯑꯃꯗꯤ ꯇꯧꯔꯝꯒꯅꯤ꯫ ꯏꯆꯝ ꯆꯝꯕ ꯃꯤꯑꯣꯏꯅꯗꯤ ꯂꯥꯟꯊꯣꯛꯄ ꯉꯝꯕ ꯍꯧꯅꯗꯦ꯫ ꯑꯗꯨ ꯃꯗꯨ ꯂꯥꯟꯊꯣꯛꯂꯕꯁꯨ ꯈꯨꯗꯣꯡꯊꯤꯅꯤꯡꯉꯥꯏ ꯑꯣꯏꯔꯕ ꯄꯥꯝꯕꯤ ꯀꯌꯥ ꯑꯃꯁꯨ ꯑꯩꯈꯣꯏꯅ ꯊꯥꯔꯤ, ꯃꯐꯝ ꯀꯌꯥ ꯑꯃꯁꯨ ꯊꯝꯃꯤ꯫ ꯃꯍꯥꯛꯅ ꯂꯥꯟꯊꯣꯔꯛꯂꯤꯕꯁꯤ ꯑꯩꯗꯤ ꯉꯛꯇꯕ ꯉꯝꯗꯦ꯫ ꯍꯧꯖꯤꯛꯃꯛ ꯄꯟꯊꯔꯔꯣꯏꯁꯤ꯫ ꯅꯤꯄꯥ ꯑꯁꯤ ꯀꯣꯏꯆꯦꯟ ꯆꯦꯟꯗꯨꯅ ꯄꯨꯔꯁꯤ꯫" ꯅꯨꯄꯤ ꯇꯔꯦꯠ ꯑꯗꯨ ꯋꯥꯍꯩ ꯀꯌꯥꯁꯤ ꯍꯥꯏꯅꯔꯒ ꯏꯁꯤꯡ ꯈꯣꯡꯅꯦꯠ ꯑꯗꯨꯅ ꯂꯦꯞꯂꯝꯕ ꯑꯗꯨ ꯇꯣꯂꯦꯟꯅ ꯏꯁꯤ ꯁꯤꯈꯥꯏ ꯇꯨꯝꯂꯤꯕ ꯃꯄꯥꯗꯨꯗ ꯆꯪꯉꯛꯏ꯫ ꯑꯗꯨꯒ ꯇꯣꯂꯦꯟ ꯑꯗꯨ ꯏꯀꯣꯏ ꯀꯣꯏꯁꯤꯟꯗꯨꯅ ꯂꯩꯈ꯭ꯔꯦ꯫ ꯃꯈꯣꯏ ꯇꯔꯦꯠꯀꯤ ꯃꯈꯨꯠꯁꯤꯡ ꯑꯗꯨ ꯇꯣꯂꯦꯟꯒꯤ ꯃꯊꯛ ꯃꯄꯥ ꯑꯗꯨꯗ ꯂꯣꯏꯅꯃꯛ ꯇꯤꯡꯊꯣꯔꯛꯏ꯫ ꯃꯈꯨꯠꯁꯤꯡ ꯑꯗꯨ ꯁꯝꯅꯗꯨꯅ ꯃꯆꯤꯜꯗ ꯀꯔꯤꯒꯨꯝꯕ ꯑꯃꯗꯤ ꯁꯣꯜꯂꯤ꯫ ꯍꯦꯛ ꯁꯣꯟꯈꯤꯕꯒ ꯇꯨꯝꯂꯝꯕ ꯇꯣꯂꯦꯟ ꯑꯗꯨ ꯆꯞꯇꯤꯡ ꯇꯤꯡ ꯐꯨꯛ ꯂꯥꯎꯅ ꯍꯧꯒꯠꯂꯛꯏ꯫ ꯃꯃꯤꯠ ꯑꯗꯨꯗꯤ ꯎꯏꯁꯤꯜꯂꯤ꯫ ꯃꯍꯥꯛꯀꯤ ꯑꯀꯣꯏꯕꯗ ꯂꯩꯔꯤꯕ ꯃꯈꯣꯏ ꯇꯔꯦꯠ ꯑꯁꯤꯗ ꯃꯨꯟꯅ ꯌꯦꯡꯕꯒꯨꯝ ꯇꯧꯔꯤ꯫ ꯑꯗꯨꯕꯨ ꯃꯃꯤꯠ ꯑꯗꯨꯗꯤ ꯄꯥꯡꯊꯣꯛꯇꯦ꯫ ꯍꯧꯖꯤꯛꯇꯤ ꯇꯣꯂꯦꯟ ꯑꯗꯨ ꯂꯝꯂꯩ ꯃꯍꯩꯂꯣꯏ ꯇꯔꯦꯠ ꯑꯁꯤꯅ ꯃꯈꯣꯏꯒꯤ ꯁꯪꯁꯥꯔ ꯑꯃꯗ ꯄꯨꯔꯤ꯫ ꯇꯥꯏꯕꯪ ꯋꯥꯈꯜ ꯇꯥꯈꯤꯗ꯭ꯔꯤ꯫ ꯍꯦꯂꯣꯏ ꯑꯇꯣꯝꯕꯤꯗꯨꯅ ꯑꯁꯨꯝꯅ ꯍꯥꯏꯔꯛꯏ, "ꯇꯝꯕ ꯑꯣꯏꯕ, ꯅꯍꯥꯛ ꯉꯁꯤꯗꯤ ꯑꯩꯈꯣꯏꯒꯤ ꯆꯤꯟꯖꯥꯛ ꯑꯣꯏꯕ ꯇꯥꯕꯅꯤ꯫ ꯑꯩꯈꯣꯏꯅ ꯄꯨꯅꯤꯡꯕ ꯃꯥꯏꯀꯩꯗ ꯀꯣꯏꯅ ꯀꯣꯏꯅ ꯆꯠꯇꯨꯅ ꯄꯨꯒꯅꯤ꯫" ꯍꯦꯂꯣꯏ ꯑꯍꯜ ꯑꯗꯨꯅ ꯍꯥꯏꯔꯛꯏ, "ꯑꯗꯨꯗꯤ ꯏꯅꯥꯎꯁꯥ, ꯃꯍꯥꯛ ꯑꯁꯤ ꯑꯩꯈꯣꯏꯒꯤ ꯁꯪꯁꯥꯔꯗ ꯃꯄꯨꯡ ꯐꯥꯅ ꯄꯨꯔꯁꯤ꯫ ꯍꯧꯖꯤꯛꯇꯤ ꯃꯍꯥꯛ ꯃꯃꯤꯠ ꯎꯏꯁꯤꯜꯂꯕꯁꯤ ꯃꯃꯤꯠ ꯄꯥꯡꯊꯣꯛꯍꯜꯂꯁꯤ꯫ ꯑꯗꯨꯒ ꯑꯩꯈꯣꯏꯗ ꯈꯣꯏꯗꯥꯍꯜꯂꯁꯤ꯫ ꯑꯩꯈꯣꯏꯕꯨ ꯁꯨꯝꯍꯠꯍꯟꯒꯗꯕꯅꯤ꯫ ꯅꯈꯣꯏ ꯀꯥꯎꯕ ꯌꯥꯗꯦꯀꯣ꯫" ꯑꯁꯤ ꯍꯥꯏꯗꯨꯅ ꯃꯈꯣꯏ ꯇꯔꯦꯠꯀꯤ ꯃꯈꯨꯠ ꯑꯗꯨꯅ ꯇꯝꯕ ꯑꯣꯏꯕ ꯇꯣꯂꯦꯟꯒꯤ ꯃꯃꯥꯏꯗ ꯖꯔ ꯖꯔ ꯅꯥꯟꯊꯔꯛꯏ꯫ ꯑꯁꯨꯝꯅ ꯇꯧꯕꯗꯒꯤ ꯇꯣꯂꯦꯟ ꯑꯗꯨ ꯃꯃꯤꯠ ꯑꯗꯨ ꯄꯥꯡꯊꯣꯔꯛꯏ꯫ ꯃꯍꯥꯛꯇꯤ ꯋꯥꯈꯜ ꯑꯃꯗ ꯂꯩꯈ꯭ꯔꯕꯅꯤ, ꯇꯔꯪ ꯆꯠꯂꯕꯅꯤ꯫ ꯃꯃꯤꯠ ꯍꯦꯛ ꯄꯥꯡꯊꯣꯔꯛꯄꯒ ꯃꯅꯥꯇꯣꯟ ꯑꯗꯨ ꯃꯅꯝ ꯅꯨꯡꯁꯤꯕ ꯑꯃ ꯅꯪꯕꯒꯨꯝ ꯁꯥꯡꯅ ꯁꯥꯡꯅ ꯆꯤꯡꯈꯠꯂꯤ꯫ ꯑꯗꯨꯒ ꯃꯈꯣꯏ ꯇꯔꯦꯠ ꯑꯁꯤ ꯌꯦꯡ, "ꯅꯈꯣꯏꯗꯤ ꯀꯅꯥ ꯀꯅꯥꯅꯣ? ꯃꯐꯝ ꯑꯁꯤꯗ ꯑꯩꯕꯨ ꯀꯩꯗꯧꯔꯤꯕꯅꯣ? ꯑꯣꯟꯊꯣꯛꯅ ꯐꯖꯈ꯭ꯔꯦꯗ꯫ ꯇꯥꯏꯕꯪꯕꯨ ꯁꯨꯝꯍꯠꯄ ꯉꯝꯕꯤ ꯅꯈꯣꯏ ꯂꯩꯔꯝꯕꯒꯤꯅꯤꯀꯣ ꯑꯩꯕꯨ ꯄꯣꯛꯄꯤꯔꯝꯂꯤꯕꯁꯤ꯫ ꯀꯌꯥꯗ ꯂꯥꯏꯕꯛ ꯐꯔꯕꯅꯣ꯫ ꯅꯈꯣꯏ ꯇꯔꯦꯠꯀꯤ ꯇꯥꯏꯕꯪꯄꯥꯟꯗꯨꯗ ꯑꯩꯕꯨ ꯑꯗꯨꯃꯛ ꯆꯤꯡꯁꯤꯟꯗꯨꯅ ꯄꯨꯕꯤꯔꯣ꯫" ꯑꯁꯨꯝꯅ ꯇꯣꯂꯦꯟꯅ ꯍꯥꯏꯔꯛꯄꯒ ꯍꯦꯂꯣꯏ ꯇꯔꯦꯠꯀꯤ ꯌꯥꯏꯃꯗꯨꯅ ꯑꯃꯨꯛ ꯍꯥꯏꯔꯛꯏ꯫ ꯍꯦꯂꯣꯏ ꯑꯍꯟꯒꯤ ꯃꯅꯥꯀꯣꯡ ꯃꯄꯥꯗꯨꯗ, "ꯏꯆꯦꯝꯁꯤ, ꯅꯤꯄꯥ ꯑꯁꯤ ꯑꯩꯈꯣꯏꯅ ꯄꯨꯅꯤꯡꯕ ꯃꯥꯏꯀꯩꯗ ꯄꯨꯕ ꯌꯥꯔꯅꯤ꯫ ꯑꯗꯨꯗꯤ ꯍꯧꯖꯤꯛ ꯏꯁꯤꯡ ꯆꯥꯏꯕꯤꯒꯤ ꯆꯥꯎꯔꯕ ꯂꯣꯛꯂꯝ ꯑꯁꯤ ꯂꯥꯟꯊꯣꯛꯇꯨꯅ ꯆꯠꯂꯁꯤ꯫ ꯅꯥꯀꯜ ꯑꯃꯔꯣꯝꯗ ꯅꯤꯄꯥ ꯑꯁꯤ ꯃꯔꯩ ꯃꯔꯩ ꯇꯥꯁꯤꯟꯕ ꯎꯃꯪ ꯑꯗꯣꯝꯗ ꯄꯨꯁꯤꯜꯂꯕꯗꯤ ꯃꯍꯥꯛꯀꯤ ꯇꯥꯏꯕꯪ ꯍꯛꯆꯥꯡ ꯑꯁꯤ ꯁꯣꯏꯗꯅ ꯁꯥꯏꯗꯠꯇꯅ ꯆꯥꯈ꯭ꯔꯒꯅꯤ, ꯎꯄꯥꯜ ꯎꯄꯥꯜ ꯀꯌꯥꯗꯨꯅ꯫ ꯑꯗꯨꯅ ꯃꯍꯥꯛ ꯈꯨꯗꯣꯡꯊꯤꯅꯤꯡꯉꯥꯏ ꯑꯣꯏꯗꯕ ꯃꯐꯝ ꯑꯃꯗ ꯆꯦꯟꯗꯨꯅ ꯄꯨꯁꯤ, ꯑꯩꯈꯣꯏꯅ ꯀꯨꯏꯅ ꯑꯣꯠꯇꯨꯅ ꯂꯩꯕ ꯌꯥꯅꯕ꯫" ꯍꯦꯂꯣꯏ ꯑꯍꯟꯗꯨꯅ, "ꯐꯔꯦ, ꯑꯗꯨꯝꯅ ꯇꯧꯔꯁꯤ꯫ ꯑꯗꯨꯗꯤ ꯍꯧꯖꯤꯛ ꯑꯩꯈꯣꯏ ꯏꯁꯤꯡ ꯆꯥꯏꯕꯤ ꯑꯁꯤꯒꯤ ꯂꯣꯛꯂꯝ, ꯇꯥꯏꯕꯪ ꯃꯤꯅ ꯂꯥꯟꯊꯣꯛꯄ ꯉꯝꯂꯔꯣꯏꯗꯕ ꯂꯣꯛꯂꯝ ꯑꯁꯤꯗ ꯃꯍꯥꯛ ꯑꯁꯤ ꯆꯦꯟꯗꯨꯅ ꯄꯨꯔꯁꯤ, ꯃꯂꯪ ꯄꯥꯟꯗ ꯄꯥꯏꯗꯨꯅ ꯆꯠꯂꯁꯤ꯫" ꯃꯈꯣꯏ ꯇꯔꯨꯛ ꯑꯗꯨꯁꯨ ꯃꯆꯦꯝꯁꯤꯅ ꯍꯥꯏꯕꯗꯨ ꯌꯥꯔꯗꯨꯅ ꯃꯉꯛ ꯑꯗꯨ ꯍꯥꯏꯔꯛꯏ꯫ ꯑꯗꯨꯒ ꯃꯈꯣꯏꯅ ꯃꯈꯨꯠ ꯈꯠꯇꯨꯅ ꯇꯣꯂꯦꯟ ꯑꯗꯨ ꯏꯁꯤꯡ ꯆꯥꯏꯕꯤꯗꯨꯒꯤ ꯆꯥꯎꯅ ꯂꯩꯔꯤꯕ ꯏꯁꯤꯡ ꯆꯦꯟꯊꯔꯛꯂꯤꯕ ꯂꯣꯛꯂꯝ ꯃꯄꯥ ꯑꯗꯨꯗ ꯄꯨꯔꯛꯏ꯫ ꯇꯣꯂꯦꯟꯗꯤ ꯋꯥꯈꯜ ꯇꯥꯕ ꯅꯠꯇꯦ꯫ ꯃꯈꯣꯏ ꯇꯔꯦꯠꯇꯨꯅ ꯄꯨꯡꯁꯨꯝ ꯁꯨꯝꯈ꯭ꯔꯕꯅꯤ꯫ ꯃꯈꯣꯡ ꯑꯗꯨꯗꯤ ꯂꯩꯕꯥꯛ ꯇꯥꯗꯦ꯫ ꯏꯁꯤꯡ ꯑꯗꯨꯗ ꯊꯦꯡꯂꯨꯗꯦ꯫ ꯑꯗꯨꯃꯛ ꯃꯥꯂꯪ ꯑꯗꯨꯗ ꯄꯥꯏꯗꯨꯅ ꯏꯁꯤꯡ ꯆꯥꯏꯕꯤꯒꯤ ꯆꯥꯎꯔꯕ ꯂꯣꯛꯂꯝ ꯑꯗꯨ ꯂꯥꯟꯊꯣꯔꯛꯏ꯫ ꯅꯥꯀꯜ ꯑꯃꯔꯣꯝꯗꯅ ꯑꯃꯨꯛ ꯀꯝꯗꯧꯔꯤ? ꯇꯝꯌꯥꯊꯦꯜ ꯈꯨꯜꯗꯅꯤ꯫ ꯉꯁꯤ ꯇꯣꯂꯦꯟꯅ ꯑꯌꯨꯛ ꯌꯦꯟꯗ ꯑꯉꯟꯕꯗ ꯉꯟꯇꯥꯅ ꯆꯠꯈꯤꯕꯁꯤ ꯃꯈꯣꯏ ꯑꯍꯨꯝꯃꯛ ꯂꯣꯏꯅꯃꯛ ꯈꯪꯍꯧꯏ꯫ ꯈꯨꯜꯂꯥꯛꯄ ꯊꯥꯡꯇꯤ, ꯂꯨꯁꯤ, ꯃꯇꯥ ꯃꯥꯂꯤꯌꯥ꯫ ꯑꯗꯨꯕꯨ ꯇꯣꯂꯦꯟ ꯑꯗꯨ ꯑꯌꯨꯛ ꯉꯟꯇꯥꯅ ꯆꯠꯇꯕ ꯌꯥꯗꯕꯅ ꯃꯍꯥꯛ ꯆꯠꯈꯤꯕꯗꯨ ꯆꯥꯛ ꯏꯁꯤꯡ ꯑꯃꯗꯤ ꯆꯥꯕ ꯌꯥꯕ ꯀꯔꯤꯃꯠꯇꯁꯨ ꯆꯥꯈꯤꯗꯦ꯫ ꯑꯗꯨꯕꯨ ꯃꯍꯥꯛ ꯃꯥꯒꯤ ꯄꯨꯈꯤꯕ ꯈꯥꯎ ꯑꯗꯨꯗ ꯆꯥꯅ ꯊꯛꯅꯕ ꯀꯌꯥꯗꯤ ꯄꯨꯈꯤ꯫ ꯈꯨꯜꯂꯥꯛꯄ ꯊꯥꯡꯇꯤ, ꯂꯨꯁꯤ, ꯃꯥꯂꯤꯌꯥ, ꯃꯈꯣꯏ ꯑꯍꯨꯝ ꯑꯗꯨ ꯆꯥꯛꯈꯨꯝ ꯑꯗꯨꯗ ꯐꯝꯃꯤ꯫ ꯈꯨꯜꯂꯥꯛꯄ ꯊꯥꯡꯇꯤꯅ ꯍꯥꯏꯔꯛꯏ, "ꯏꯆꯥꯅꯨꯄꯤ ꯑꯅꯤꯃꯛ, ꯅꯪꯒꯤ ꯄꯥꯕꯅ ꯉꯁꯤꯗꯤ ꯋꯥ ꯑꯃ ꯍꯥꯏꯒꯦ꯫" ꯂꯨꯁꯤ ꯑꯃꯗꯤ ꯃꯥꯂꯤꯌꯥ ꯑꯗꯨ ꯃꯤꯠꯀ ꯃꯤꯠꯀ ꯌꯦꯡꯅꯩ꯫ ꯃꯄꯥꯒꯤ ꯃꯇꯧꯗꯨꯗ ꯂꯨꯁꯤ ꯑꯗꯨꯗꯤ ꯀꯔꯤꯒꯨꯝꯂꯕ ꯃꯊꯥ ꯁꯥꯕ ꯑꯃꯗꯤ ꯇꯧꯔꯤ ꯍꯥꯏꯕꯁꯤ ꯈꯪꯖꯔꯤ꯫ ꯊꯥꯡꯇꯤꯅ ꯃꯈꯥ ꯇꯥꯔꯛꯏ, "ꯉꯁꯤ ꯈꯨꯜ ꯑꯁꯤꯒꯤ ꯑꯋꯥꯡ ꯂꯩꯀꯥꯏꯗ ꯊꯣꯛꯂꯤꯕ ꯊꯧꯗꯣꯛ ꯑꯗꯨ ꯅꯄꯥ ꯑꯩꯗꯤ ꯌꯥꯝꯅ ꯆꯤꯡꯅꯩꯗ꯫ ꯃꯗꯨ ꯃꯀꯣꯛ ꯌꯥꯎꯗꯕ ꯁꯒꯣꯜ ꯊꯧꯕ ꯂꯥꯏ ꯑꯗꯨꯅꯤ ꯍꯥꯏꯕꯗꯤ ꯑꯩꯗꯤ ꯀꯩꯗꯧꯅꯨꯡꯗ ꯊꯥꯖꯕ ꯉꯝꯗꯦ꯫ ꯃꯍꯥꯛꯇꯤ ꯂꯥꯏꯅꯤ, ꯐꯠꯇꯕ ꯃꯇꯤꯛ ꯃꯌꯥꯏ ꯆꯦꯟꯕꯅꯤ꯫ ꯇꯥꯏꯕꯪ ꯃꯤꯒꯤ ꯃꯀꯣꯛ ꯀꯌꯥ ꯑꯃꯁꯨ ꯀꯛꯇꯨꯅ ꯄꯨꯕ ꯉꯝꯕꯅꯤ꯫ ꯑꯗꯨꯒ ꯀꯔꯤꯒꯤꯗꯃꯛ ꯃꯍꯥꯛꯅ ꯃꯤꯑꯣꯏꯕꯒꯤ ꯁꯨꯃꯥꯡ ꯑꯃꯗ ꯆꯪꯗꯅ ꯁꯤꯒꯗꯕꯅꯣ? ꯉꯁꯥꯏꯒꯤ ꯑꯗꯨꯗꯤ ꯇꯥꯏꯕꯪ ꯃꯤ ꯁꯣꯏꯗꯅ ꯑꯣꯏꯔꯝꯒꯅꯤ꯫" ꯂꯨꯁꯤ ꯑꯗꯨ ꯁꯣꯔ ꯑꯁꯥꯡꯕ ꯑꯃ ꯍꯣꯟꯗꯣꯔꯛꯏ, ꯑꯗꯨꯒ ꯑꯃꯨꯛ ꯄꯥꯎꯈꯨꯝ ꯄꯤꯔꯛꯏ, "ꯕꯥꯕꯥ, ꯑꯗꯨꯝꯅ ꯈꯛ ꯈꯟꯒꯅꯨꯗ꯫ ꯁꯒꯣꯜ ꯊꯧꯕ ꯂꯥꯏ ꯑꯗꯨ ꯃꯍꯥꯛꯁꯨ ꯇꯥꯏꯕꯪ ꯃꯤꯒꯨꯝ ꯁꯣꯏꯗꯅ ꯑꯣꯏꯔꯝꯕ ꯌꯥꯏ꯫ ꯑꯩꯅ ꯈꯟꯕꯗ ꯃꯍꯥꯛ ꯁꯣꯏꯗꯅ ꯑꯣꯏꯒꯅꯤ꯫ ꯑꯃꯨꯕ ꯐꯤꯖꯣꯜ ꯁꯦꯠꯂꯤꯕ, ꯊꯥꯡꯁꯥꯡ ꯑꯃ ꯌꯦꯞꯂꯤꯕ, ꯑꯗꯨꯒ ꯃꯅꯥꯛꯇ ꯁꯒꯣꯜ ꯑꯆꯧꯕ ꯑꯃꯁꯨ ꯂꯩꯔꯤꯕ꯫ ꯀꯅꯥꯅ ꯈꯪꯒꯅꯤꯒꯦ? ꯈꯨꯜ ꯂꯩꯀꯥꯏ ꯑꯁꯤꯗ ꯃꯥꯕꯨ ꯁꯤꯡꯅꯔꯛꯄ ꯀꯨꯏꯔꯕ ꯅꯍꯥ ꯀꯌꯥ ꯑꯃꯁꯨ ꯂꯩꯔꯤꯕꯅꯤ꯫ ꯃꯈꯣꯏꯅ ꯃꯍꯥꯛꯀꯤ ꯁꯒꯣꯜ ꯑꯗꯨ ꯍꯥꯠꯂꯒ ꯃꯍꯥꯛꯄꯨꯁꯨ ꯃꯐꯝ ꯑꯗꯨꯗ ꯍꯥꯠꯇꯣꯛꯂꯝꯕꯁꯨ, ꯑꯗꯨꯕꯨ ꯃꯍꯥꯛ ꯂꯥꯏꯃꯛꯅꯤ ꯍꯥꯏꯕꯗꯨꯗꯤ ꯑꯩꯈꯣꯏꯁꯨ ꯊꯥꯖꯗꯦ꯫" ꯈꯨꯜꯂꯥꯛꯄ ꯊꯥꯡꯇꯤ ꯑꯗꯨ ꯃꯆꯥꯅꯨꯄꯤ ꯂꯨꯁꯤꯒꯤ ꯋꯥ ꯑꯗꯨ ꯇꯥꯕꯗ ꯈꯧꯇꯛ ꯆꯥꯏ꯫ ꯋꯥ ꯃꯈꯥ ꯇꯥꯕ ꯉꯝꯗꯦ꯫ ꯆꯥꯛꯈꯨꯝꯗ ꯐꯝꯃꯝꯕꯗꯒꯤ ꯋꯥꯈꯜ ꯐꯨꯡꯕꯪꯅꯕꯒꯨꯝ ꯃꯄꯥꯟꯂꯣꯝꯗ ꯊꯣꯛꯈ꯭ꯔꯤ꯫ ꯇꯁꯦꯡꯕꯗꯤ ꯈꯨꯜꯂꯥꯛꯄ ꯊꯥꯡꯇꯤꯅ ꯈꯜꯂꯤꯕꯁꯤ ꯑꯆꯨꯝꯕꯃꯛꯅꯤ꯫ ꯑꯗꯨꯕꯨ ꯈꯨꯜ ꯑꯁꯤꯗ ꯂꯩꯔꯤꯕ ꯈꯨꯟꯖꯥ ꯑꯃꯗꯤ ꯃꯆꯥꯅꯨꯄꯤꯁꯨ ꯌꯥꯎꯅ ꯃꯄꯥꯅ ꯍꯥꯏꯕꯁꯤꯗ ꯊꯧꯁꯥ ꯋꯥꯁꯥꯗꯕꯒꯨꯝ, ꯊꯥꯖꯗꯕꯒꯨꯝ ꯇꯧꯔꯤ꯫ ꯃꯇꯥ ꯃꯂꯤꯌꯥꯅ ꯑꯃꯨꯛ ꯂꯨꯁꯤ ꯌꯦꯡꯅ ꯍꯥꯏꯔꯛꯏ, "ꯏꯇꯥ, ꯑꯩꯁꯨ ꯃꯀꯣꯛ ꯌꯥꯎꯗꯕ ꯁꯒꯣꯜ ꯊꯧꯕꯗꯨꯅꯤ ꯍꯥꯏꯕꯗꯣ ꯑꯩꯁꯨ ꯊꯥꯖꯩꯌꯦ꯫ ꯑꯗꯣ ꯏꯇꯥ, ꯃꯍꯥꯛ ꯂꯩꯇ꯭ꯔꯕꯗꯤ ꯉꯁꯤꯗꯒꯤ ꯈꯨꯜ ꯑꯁꯤ ꯄꯨꯡꯆꯤꯛ ꯆꯤꯛꯂꯒꯅꯤ꯫ ꯑꯗꯨꯒ ꯏꯕꯨꯡ ꯇꯣꯂꯩꯅ ꯆꯠꯈꯤꯕꯗꯣ ꯃꯗꯨꯅ ꯀꯝꯗꯧꯕꯅꯣ? ꯑꯩꯈꯣꯏꯅꯁꯨ ꯈꯥꯝꯕ ꯉꯝꯍꯧꯗ꯭ꯔꯤꯗꯣ, ꯃꯍꯥꯛꯇꯤ ꯑꯌꯨꯛ ꯌꯦꯟꯊꯥ ꯑꯉꯟꯕꯗ ꯆꯠꯈꯤꯕꯅ ꯀꯔꯤꯕꯨ ꯇꯧꯔꯛꯀꯗꯕꯅꯣ ꯈꯟꯕꯗ ꯑꯩꯗꯤ ꯋꯥꯈꯜꯕꯨ ꯅꯨꯡꯉꯥꯏꯇꯦꯗ ꯏꯇꯥ꯫" ꯂꯨꯁꯤꯅ, "ꯏꯇꯥ, ꯆꯨꯝꯃꯤ, ꯑꯩꯈꯣꯏꯅ ꯈꯥꯝꯕꯁꯨ ꯅꯪꯍꯧꯗ꯭ꯔꯤ꯫ ꯑꯗꯣ ꯏꯇꯥ, ꯑꯩꯈꯣꯏꯅ ꯃꯍꯥꯛꯀꯤ ꯃꯇꯨꯡ ꯏꯟꯅꯗꯨꯅ ꯆꯠꯄꯗꯨ ꯉꯝꯕ ꯅꯠꯇꯦ꯫ ꯃꯍꯥꯛꯁꯨ ꯑꯆꯝꯕ ꯃꯤꯑꯣꯏꯗꯤ ꯅꯠꯇꯕꯅꯤꯅ ꯁꯣꯏꯗꯅ ꯑꯃꯨꯛ ꯍꯟꯖꯔꯛꯀꯅꯤ ꯏꯇꯥ꯫ ꯑꯗꯨꯒꯤꯗꯤ ꯊꯣꯏꯅ ꯅꯨꯡꯁꯥ ꯊꯤꯔꯔꯣꯏꯁꯤ꯫ ꯑꯗꯣ ꯏꯇꯥ, ꯉꯁꯤꯒꯤ ꯅꯨꯃꯤꯠꯁꯤꯗꯤ ꯂꯧꯕꯨꯛꯇ ꯄꯤꯔꯨꯛ ꯍꯦꯛꯄ ꯆꯠꯂꯨꯁꯤ꯫ ꯄꯤꯔꯨꯛ ꯌꯥꯝꯅ ꯆꯥꯅꯤꯡꯉꯤ꯫ ꯁꯒꯣꯜ ꯊꯧꯕ ꯂꯥꯏ ꯑꯗꯣ ꯃꯍꯥꯛ ꯂꯩꯇ꯭ꯔꯕꯅꯤꯅ ꯀꯅꯥꯁꯨ ꯀꯩꯁꯨ ꯇꯧꯔꯣꯏꯗ꯫ ꯆꯠꯂꯨꯁꯤꯀꯣ ꯏꯇꯥ꯫ ꯑꯩꯈꯣꯏꯒꯤ ꯂꯧꯕꯨꯛꯇꯣ ꯄꯤꯔꯨꯛ ꯌꯥꯝꯅ ꯍꯧꯏ ꯍꯥꯏꯌꯦ꯫ ꯃꯐꯝ ꯑꯁꯤꯗꯒꯤꯁꯨ ꯏꯔꯥꯞ ꯂꯥꯞꯅꯗ꯭ꯔꯤ꯫" ꯃꯇꯥ ꯃꯂꯤꯌꯥꯁꯨ ꯌꯥꯝꯅ ꯍꯔꯥꯎꯅ, "ꯍꯣꯏ ꯏꯇꯥ, ꯆꯠꯂꯨꯁꯤ꯫" ꯈꯨꯜ ꯑꯗꯨꯗ ꯂꯩꯔꯤꯕ ꯈꯨꯟꯖꯥ ꯄꯨꯝ ꯑꯗꯨꯗꯤ ꯁꯒꯣꯜ ꯊꯧꯕ ꯂꯥꯏꯒꯤ ꯃꯇꯤꯛ ꯃꯌꯥꯏ ꯆꯦꯜꯂꯕ ꯐꯠꯇꯕꯗꯨ ꯁꯤꯈ꯭ꯔꯦ ꯍꯥꯏꯗꯅ ꯉꯁꯤꯗꯤ ꯃꯁꯥꯁꯤꯡ ꯑꯗꯨ ꯂꯣꯏꯅꯃꯛ ꯌꯥꯡꯅꯈ꯭ꯔꯤ꯫ ꯃꯈꯣꯏ ꯃꯈꯣꯏꯒꯤ ꯇꯧꯒꯗꯕ, ꯆꯠꯀꯗꯕ ꯊꯕꯛ, ꯏꯪꯈꯣꯜ ꯁꯨꯒꯗꯕ, ꯂꯧ ꯆꯠꯀꯗꯕꯁꯤꯡ ꯑꯗꯨ ꯆꯠꯅꯕꯁꯨ ꯌꯥꯎꯔꯤ꯫ ꯑꯗꯨꯕꯨ ꯑꯃꯔꯣꯝꯗ ꯑꯋꯥꯡ ꯂꯩꯀꯥꯏꯒꯤ ꯂꯨꯡꯂꯥꯍꯣꯏꯒꯤ ꯃꯌꯨꯝꯗꯗꯤ ꯃꯆꯥꯅꯨꯄꯥ ꯂꯨꯡꯂꯥꯅ ꯍꯜꯂꯛꯇꯕꯁꯤ ꯃꯃꯥ ꯃꯄꯥ ꯑꯣꯏꯕ ꯑꯅꯤ ꯑꯗꯨꯗꯤ ꯀꯔꯤꯃꯠꯇ ꯅꯨꯡꯁꯥ ꯊꯤꯔꯝꯗꯦ꯫ ꯃꯔꯝꯗꯤ ꯃꯆꯥꯅꯨꯄꯥ ꯂꯨꯡꯂꯥ ꯑꯁꯤ ꯃꯍꯧꯁꯥꯒ ꯑꯗꯨꯃꯛ ꯃꯌꯨꯝꯗ ꯀꯌꯥ ꯍꯟꯖꯤꯜꯂꯛꯇꯕ ꯃꯤꯑꯣꯏ ꯑꯃꯅꯤ꯫ ꯃꯍꯥꯛꯀꯤ ꯁꯒꯣꯜꯒꯤ ꯃꯆꯤꯟꯖꯥꯛ ꯊꯥꯔꯝꯗꯥꯏꯗ ꯍꯦꯛ ꯍꯦꯛ ꯆꯪꯉꯛꯄꯅꯤ꯫ ꯑꯗꯨꯕꯨ ꯅꯨꯃꯤꯗꯥꯡ ꯅꯨꯃꯤꯗꯥꯡ ꯁꯒꯣꯜꯁꯤꯡ ꯑꯁꯤꯒꯤ ꯃꯆꯤꯟꯖꯥꯛ ꯑꯗꯨ ꯄꯩꯈꯩ ꯊꯝꯃꯒ ꯃꯍꯥꯛꯇꯤ ꯑꯗꯨꯃꯛ ꯃꯃꯥꯟꯅ ꯃꯃꯥꯟꯅꯕꯒꯤ ꯌꯨꯝꯗ ꯆꯠꯇꯨꯅ ꯂꯩꯊꯣꯛꯏ꯫ ꯃꯔꯝ ꯑꯁꯤꯅ ꯃꯃꯥ ꯃꯄꯥ ꯑꯗꯨꯗꯤ ꯀꯔꯤꯃꯠꯇ ꯋꯥꯈꯜ ꯅꯨꯡꯉꯥꯏꯇꯕꯁꯨ ꯇꯧꯗꯦ꯫ ꯑꯗꯨꯕꯨ ꯂꯨꯡꯂꯥꯒꯤ ꯃꯆꯜ ꯅꯨꯄꯤ ꯕꯦꯊꯤꯗꯤ ꯋꯥꯈꯜ ꯑꯗꯨ ꯐꯨꯝꯕꯪꯅꯕꯒꯨꯝ, ꯀꯔꯤꯒꯨꯝꯕ ꯑꯃ ꯏꯁꯤꯡ ꯆꯤꯡꯅꯕꯒꯨꯝ ꯇꯧꯖꯔꯤ꯫ ꯃꯃꯥ ꯃꯄꯥꯗ ꯍꯥꯏꯔꯨꯔꯕꯁꯨ ꯃꯃꯥ ꯃꯄꯥꯅ ꯑꯗꯨꯃꯛ ꯊꯧꯁꯥ ꯋꯥꯁꯥꯕꯤꯗꯦ꯫ ꯑꯃꯔꯣꯝꯗꯅ ꯇꯣꯂꯦꯟ ꯍꯣꯏꯒꯤ ꯈꯨꯜꯗꯅꯤ꯫ ꯃꯨꯖꯥꯎꯒꯤ ꯂꯩꯈꯤꯗ꯭ꯔꯕ ꯍꯛꯆꯥꯡ ꯑꯗꯨ ꯃꯤꯑꯣꯏ ꯀꯌꯥꯅ ꯃꯊꯧ ꯃꯉꯝ ꯑꯗꯨ ꯂꯣꯏꯈ꯭ꯔꯕ ꯃꯇꯨꯡ, ꯈꯨꯜ ꯑꯗꯨꯒꯤ ꯊꯪꯅꯕꯗ ꯂꯩꯔꯤꯕ ꯇꯣꯂꯦꯟꯒꯤ ꯑꯣꯖꯥ ꯑꯣꯏꯔꯝꯕ ꯑꯃꯥꯏꯕ ꯇꯣꯜꯍꯟ ꯑꯗꯨ ꯂꯥꯛꯏ꯫ ꯃꯍꯥꯛꯅ ꯍꯥꯏꯔꯝꯕꯒꯤ ꯃꯇꯨꯡ ꯏꯟ ꯑꯃꯥꯏꯕ ꯑꯗꯨꯁꯨ ꯂꯥꯏꯒꯤ ꯄꯣꯠꯂꯝꯁꯤꯡ ꯑꯗꯨ ꯄꯨꯗꯨꯅ ꯃꯨꯖꯥꯎ ꯍꯣꯏꯗ ꯂꯥꯛꯏ꯫ ꯑꯗꯨꯕꯨ ꯂꯩꯔꯝꯂꯤꯕ ꯐꯤꯉꯧ ꯁꯦꯠꯄ ꯀꯌꯥ ꯑꯗꯨꯅ ꯃꯨꯖꯥꯎ ꯍꯣꯏꯒꯤ ꯃꯌꯨꯝꯗꯒꯤ ꯄꯔꯦꯡ ꯄꯔꯦꯡ ꯊꯣꯛꯅꯔꯛꯂꯤꯕꯗꯨ ꯃꯍꯥꯛꯁꯨ ꯎꯖꯔꯤ꯫ ꯃꯁꯤꯕꯨ ꯉꯔꯥꯡ ꯂꯥꯛꯑꯝꯕ ꯃꯨꯖꯥꯎ ꯍꯣꯏꯒꯤ ꯃꯌꯨꯝꯗꯨ ꯅꯠꯇꯕ꯭ꯔꯅꯤ? ꯑꯣꯏꯔꯝꯒꯅꯤꯗ꯫ ꯑꯩꯁꯨ ꯃꯍꯧꯁꯥ ꯃꯐꯝ ꯑꯁ꯭ꯋꯥꯏ ꯑꯁꯤꯗ ꯇꯣꯏꯅ ꯇꯥꯔꯝꯂꯤꯕꯅꯤ꯫ ꯃꯍꯥꯛꯅ ꯇꯥꯛꯂꯝꯕ ꯌꯨꯝ ꯑꯗꯨ ꯑꯁꯤꯅꯤꯗ꯫ ꯏꯕꯦꯝꯃ, ꯉꯥꯏꯈꯣ, ꯀꯔꯤꯒꯨꯝꯕ ꯑꯃꯇ ꯍꯪꯒꯦ꯫ ꯑꯁꯤ ꯐꯝꯗꯒꯤ ꯊꯣꯛꯂꯛꯄ ꯅꯨꯄꯤ ꯑꯃꯗ ꯍꯪꯂꯨꯔꯤ꯫ ꯅꯨꯄꯤ ꯑꯗꯨ ꯆꯞ ꯂꯦꯞꯄꯤ꯫ ꯃꯥꯃ, ꯀꯔꯤ ꯇꯥꯛꯄꯤꯒꯗꯕꯅꯣ? ꯇꯣꯜꯍꯟꯅ, ꯉꯁꯤ ꯃꯐꯝ ꯑꯁꯤꯗ ꯀꯩꯗꯧꯕ ꯌꯥꯎꯕꯒꯦ? ꯃꯁꯤꯕꯨ ꯃꯨꯖꯥꯎ ꯍꯣꯏꯒꯤ ꯌꯨꯝ ꯅꯠꯇꯕ꯭ꯔꯅꯦ? ꯅꯨꯄꯤ ꯑꯗꯨꯅ, ꯃꯥꯅꯤ ꯃꯥꯃ꯫ ꯇꯥ ꯃꯨꯖꯥꯎꯗꯨ ꯉꯔꯥꯡ ꯑꯍꯤꯡ ꯈꯨꯗꯣꯡꯊꯤꯕ ꯊꯧꯗꯣꯛ ꯑꯃꯗ ꯂꯩꯇ꯭ꯔꯦ ꯍꯥꯏꯗꯅ ꯍꯣꯕꯦ ꯍꯣꯕꯦ ꯃꯌꯥꯝ ꯆꯪꯗꯅ ꯃꯊꯧ ꯃꯉꯝꯁꯨ ꯂꯣꯏꯈ꯭ꯔꯦ꯫ ꯑꯗꯨꯒꯤꯅꯤ ꯃꯌꯥꯝꯅ ꯃꯐꯝ ꯑꯁꯤꯗ ꯇꯤꯜꯂꯔꯤꯕꯁꯤ꯫ ꯅꯨꯄꯥ ꯑꯗꯨꯅ, ꯀꯔꯤ ꯍꯥꯏꯕ ꯏꯕꯦꯝꯃ? ꯉꯔꯥꯡꯇ ꯑꯩꯈꯣꯏꯒꯤ ꯌꯨꯝꯗ ꯂꯥꯛꯑꯝꯕꯅꯤꯅꯦ꯫ ꯂꯥꯏ ꯈꯣꯏꯔꯝꯕꯤꯗꯕ ꯌꯥꯗꯦ ꯍꯥꯏꯗꯅ ꯑꯩꯉꯣꯟꯗ ꯍꯥꯏꯔꯝꯕꯅꯤ꯫ ꯑꯗꯨꯕꯨ ꯉꯔꯥꯡꯗꯤ ꯑꯩꯗꯨ ꯁꯪꯗꯕꯅ ꯉꯁꯤ ꯂꯥꯛꯀꯦ ꯍꯥꯏꯗꯅ ꯍꯥꯏꯈꯤꯕꯅꯤ꯫ ꯃꯥꯃ, ꯑꯗꯨꯗꯤ ꯆꯪꯕꯤꯔꯒ ꯍꯪꯕꯤꯔꯨꯔꯣ꯫ ꯃꯈꯣꯏꯒꯤ ꯃꯆꯥꯅꯨꯄꯤ ꯑꯗꯨꯁꯨ ꯑꯉꯥꯎ ꯑꯐꯩꯒꯨꯝ ꯇꯧꯗꯨꯅ ꯂꯩꯔꯕꯅꯤ꯫ ꯃꯁꯥꯗ ꯀꯔꯤꯒꯨꯝꯕ ꯑꯃꯗꯤ ꯇꯧꯕ ꯃꯥꯜꯂꯤ꯫ ꯅꯍꯥꯟꯒꯩ ꯇꯧꯕꯁꯨ ꯅꯠꯇꯦ꯫ ꯑꯣ, ꯃꯥꯃ, ꯆꯪꯕꯤꯔꯨꯔꯣ꯫ ꯑꯁꯤ ꯍꯥꯏꯔꯒ ꯅꯨꯄꯤ ꯑꯗꯨꯁꯨ ꯆꯠꯈ꯭ꯔꯤ꯫ ꯃꯥꯏꯕ ꯇꯣꯂꯟ ꯑꯗꯨꯁꯨ ꯉꯥꯏꯍꯥꯛꯇꯤ ꯂꯦꯞꯄꯤ, ꯆꯪꯁꯤꯔꯥ ꯆꯪꯉꯣꯏꯁꯤꯔꯥ꯫ ꯑꯗꯨꯕꯨ ꯃꯍꯥꯛ ꯂꯥꯛꯂꯕꯅꯤꯅ ꯆꯪꯗꯗꯤ ꯆꯪꯂꯒꯦ ꯈꯜ ꯄ꯭ꯔꯞ ꯄ꯭ꯔꯞ ꯆꯪꯉꯛꯏ꯫ ꯃꯨꯖꯥꯎꯒꯤ ꯅꯨꯄꯤ ꯑꯗꯨꯅ ꯃꯥꯡꯒꯣꯜ ꯃꯆꯤ ꯑꯃꯗ ꯃꯄꯤ ꯇꯥꯅ ꯀꯞꯄꯤ, ꯐꯤꯉꯧ ꯁꯦꯠꯇꯨꯅ ꯂꯩꯔꯤ꯫ ꯑꯗꯨꯒ ꯃꯨꯖꯥꯎꯒꯤ ꯃꯆꯥꯅꯨꯄꯤ ꯂꯩꯁꯥ ꯑꯗꯨꯅ ꯂꯩꯀꯥꯏ ꯑꯁꯤꯒꯤ ꯃꯤꯑꯣꯏ ꯀꯌꯥ ꯑꯃꯅ ꯃꯥꯡꯒꯣꯜꯒꯤ ꯅꯥꯀꯜ ꯑꯃꯗ ꯁꯦꯟꯅꯗꯨꯅ ꯂꯩꯔꯤ꯫ ꯃꯍꯥꯛꯇꯤ ꯃꯄꯥꯅ ꯂꯩꯈꯤꯗꯕ ꯊꯣꯛꯈꯤꯕ ꯄꯨꯝꯕ ꯑꯗꯨ ꯃꯃꯥꯡꯗ ꯊꯣꯛꯂꯕꯁꯨ ꯀꯔꯤꯃꯠꯇ ꯈꯪꯈꯤꯕ ꯅꯠꯇꯦ꯫ ꯂꯥꯏ ꯐꯠꯇꯕꯗꯨꯅ ꯂꯝꯖꯤꯡꯈꯤꯕꯅ ꯃꯁꯥꯗꯣ ꯇꯔꯪ ꯃꯔꯪ ꯆꯠꯂꯕꯅꯤ꯫ ꯃꯁꯝ ꯃꯅꯥ ꯏꯐꯥ ꯐꯥꯈꯩ, ꯃꯃꯤꯠ ꯑꯗꯨ ꯉꯣꯔꯣꯡ ꯉꯣꯔꯣꯡ ꯑꯣꯟꯈꯠ, ꯂꯥꯛꯅ ꯐꯅꯕ ꯋꯥꯅ ꯂꯩꯔꯤꯕ ꯃꯥꯏꯕ ꯇꯣꯂꯟ ꯑꯗꯨꯁꯨ ꯄꯟꯊꯗꯦ꯫ ꯃꯈꯨꯠꯇ ꯈꯥꯎ ꯑꯃ ꯌꯥꯟ ꯃꯈꯣꯏꯒꯤ ꯃꯅꯥꯛꯇ ꯄ꯭ꯔꯞ ꯄ꯭ꯔꯞ ꯆꯪꯉꯛꯏ꯫ ꯇꯣꯂꯟꯅ, "ꯏꯕꯦꯝꯃ, ꯑꯩꯁꯨ ꯄꯥꯎꯁꯤ ꯇꯥꯔꯤ꯫ ꯉꯔꯥꯡ ꯏꯕꯨꯡꯉꯣꯗꯣ ꯃꯍꯥꯛꯅ ꯂꯩꯔꯤꯉꯩ ꯑꯩꯈꯣꯏ ꯌꯨꯝꯗ ꯂꯥꯛꯂꯒ ꯑꯩꯕꯨ ꯍꯥꯏꯔꯝꯕꯅꯤ꯫ ꯑꯩꯁꯨ ꯏꯕꯨꯡꯉꯣꯒꯤ ꯄꯥꯎ ꯑꯁꯤ ꯇꯥꯕꯗ ꯌꯥꯝꯅ ꯅꯨꯡꯉꯥꯏꯇꯦ꯫ ꯉꯔꯥꯡꯇꯅꯤꯅꯦꯍꯦ ꯃꯍꯥꯛꯅ ꯑꯩꯈꯣꯏꯗ ꯂꯥꯛꯂꯒ ꯃꯥꯃ, ꯏꯆꯥꯅꯨꯄꯤ ꯑꯗꯣ ꯑꯃꯨꯛꯇ ꯌꯦꯡꯕꯤꯌꯨ ꯍꯥꯏꯗꯅ ꯆꯦꯠꯅ ꯍꯥꯏꯔꯝꯂꯤꯕꯅꯤ꯫ ꯐꯔꯦ ꯏꯕꯦꯝꯃ, ꯍꯧꯖꯤꯛꯇꯤ ꯍꯧꯈ꯭ꯔꯕꯗꯤ ꯍꯧꯈ꯭ꯔꯦ꯫ ꯀꯔꯤꯁꯨ ꯅꯨꯡꯁꯥ ꯊꯤꯕ ꯇꯧꯔꯨꯔꯒꯅꯨ꯫ ꯍꯧꯖꯤꯛꯇꯤ ꯅꯪ ꯃꯥꯃꯁꯨ ꯂꯥꯛꯂꯤ꯫ ꯅꯆꯥꯅꯨꯄꯤ ꯑꯁꯤꯒꯤ ꯃꯥꯏꯊꯣꯡ ꯑꯁꯤ ꯎꯕꯗ ꯑꯩꯅ ꯀꯔꯤꯒꯨꯝꯕ ꯈꯔꯗꯤ ꯈꯪꯕ ꯉꯝꯂꯤ꯫" ꯃꯨꯖꯥꯎꯒꯤ ꯅꯨꯄꯤꯅ ꯑꯃꯨꯛ ꯍꯥꯏꯔꯛꯏ, ꯀꯞ ꯀꯞꯇꯨꯅ, "ꯃꯥꯃ, ꯃꯍꯥꯛꯅ ꯂꯩꯈꯤꯗꯕꯁꯤ ꯃꯇꯥꯡ ꯃꯇꯝ ꯌꯥꯝꯅ ꯆꯥꯗꯦꯗ ꯃꯥꯃ꯫ ꯏꯆꯥꯅꯨꯄꯤ ꯑꯁꯤꯅ ꯑꯁꯤꯒꯨꯝꯕ ꯐꯤꯕꯝꯗ ꯑꯣꯏꯔꯝꯗ꯭ꯔꯕꯗꯤ ꯃꯍꯥꯛꯁꯨ ꯉꯁꯤ ꯐꯥꯎꯕ ꯂꯩꯔꯝꯒꯗꯕꯅꯤꯀꯣ꯫ ꯐꯔꯦ ꯃꯥꯃ, ꯃꯥꯡꯒꯣꯜꯗ ꯀꯥꯈꯠꯄꯤꯔꯛꯎ꯫ ꯏꯆꯥꯅꯨꯄꯤ ꯑꯁꯤ ꯃꯁꯥꯗꯤ ꯈꯔ ꯉꯝꯗꯕꯅꯤ꯫ ꯃꯍꯥꯛ ꯑꯁꯤ ꯀꯨꯏꯔꯦ, ꯍꯞꯇꯥ 2-3 ꯁꯨꯔꯕꯅꯤ ꯑꯁꯨꯝꯅ ꯑꯁꯨꯝ ꯇꯧꯗꯨꯅ ꯂꯩꯔꯤꯕꯁꯤ꯫ ꯃꯥꯃꯅ ꯂꯥꯛꯂꯤꯉꯩꯗ ꯍꯥꯏꯐꯦꯠꯇꯪꯗꯤ ꯌꯦꯡꯉꯝꯃꯨ꯫" ꯃꯥꯏꯕ ꯇꯣꯂꯟ ꯃꯍꯥꯛꯅ ꯇꯣꯡꯂꯛꯂꯤꯕ ꯐꯤꯅꯥꯠ ꯑꯗꯨ ꯖꯨꯔꯤ ꯃꯈꯥꯗꯇꯪ ꯃꯥꯡꯒꯣꯜꯗ ꯀꯥꯈꯠꯂꯛꯏ꯫ ꯃꯍꯥꯛꯁꯨ ꯑꯍꯜꯒꯤ ꯃꯇꯝ ꯑꯣꯏꯕꯅ ꯃꯍꯥꯛꯅ ꯁꯦꯠꯂꯛꯂꯤꯕ ꯐꯤꯖꯣꯜ ꯑꯗꯨꯗꯤ ꯎꯠ ꯃꯆꯨ ꯑꯃꯗꯤ ꯑꯉꯧꯕꯅ ꯂꯩꯇꯦꯡꯕ ꯑꯣꯏꯕꯅ ꯉꯁꯤ ꯂꯥꯛꯂꯤꯕꯁꯤ ꯀꯔꯤꯁꯨ ꯀꯥꯏꯗꯕ꯭ꯔꯥ ꯍꯥꯏꯗꯨꯅ ꯃꯁꯥꯅ ꯈꯟꯖꯩ꯫ ꯃꯈꯣꯏꯅ ꯐꯤꯗꯥ ꯑꯃ ꯊꯥꯗꯨꯅ ꯃꯥꯏꯕ ꯇꯣꯂꯟ ꯑꯗꯨ ꯃꯆꯥꯅꯨꯄꯤꯒꯤ ꯃꯅꯥꯛ ꯈꯔ ꯅꯛꯁꯤꯟꯅ ꯐꯝꯍꯜꯂꯤ꯫ ꯇꯣꯂꯟꯅ, "ꯏꯕꯦꯝꯃ, ꯅꯈꯣꯏ ꯍꯧꯖꯤꯛꯇꯤ ꯂꯩꯇꯕ ꯌꯥꯎꯔꯕꯅꯤꯅ ꯅꯈꯣꯏꯒꯤ ꯏꯃꯨꯡ ꯑꯁꯤ ꯌꯨꯝ ꯃꯥꯡꯂꯦ꯫ ꯑꯗꯨꯅ ꯑꯩꯅ ꯌꯦꯡꯕ ꯂꯥꯛꯂꯤꯕꯁꯤ ꯂꯥꯏ ꯇꯤꯟ ꯈꯣꯏꯔꯝꯕ ꯑꯗꯨꯃꯛꯇꯤ ꯌꯥꯔꯔꯣꯏ, ꯅꯈꯣꯏꯒꯤ ꯌꯨꯝ ꯁꯦꯡꯗ꯭ꯔꯤ ꯐꯥꯎꯕꯗꯤ꯫ ꯑꯗꯨꯕꯨ ꯑꯩ ꯈꯔ ꯈꯖꯤꯛ ꯌꯦꯡꯕ ꯌꯥꯕꯗꯨꯗꯤ ꯌꯦꯡꯉꯝꯃꯒꯦ꯫" ꯃꯨꯖꯥꯎꯒꯤ ꯅꯨꯄꯤ ꯑꯗꯨꯅ, "ꯌꯦꯡꯂꯝꯃꯨ ꯃꯥꯃ, ꯃꯥꯃꯅ ꯈꯔ ꯐꯒꯅꯤ ꯍꯥꯏꯕꯗꯣ ꯈꯔ ꯇꯧꯕꯤꯔꯝꯃꯨ꯫ ꯃꯍꯥꯛ ꯂꯥꯛꯅ ꯐꯅꯕ ꯉꯝꯗ꯭ꯔꯤ꯫ ꯌꯨꯝ ꯑꯁꯤꯗ ꯑꯩꯈꯣꯏ ꯑꯅꯤ ꯈꯛꯇ ꯂꯩꯕꯗ ꯀꯔꯤ ꯊꯣꯛꯂꯛꯀꯗꯕꯅꯣ ꯍꯥꯏꯕ ꯑꯩ ꯇꯝꯕ ꯉꯝꯕ ꯅꯠꯇꯦ ꯃꯥꯃ꯫" ꯇꯣꯂꯟ ꯑꯗꯣ ꯄ꯭ꯔꯞ ꯄ꯭ꯔꯞ ꯆꯪꯁꯤꯜꯂꯤ꯫ ꯃꯨꯖꯥꯎꯒꯤ ꯃꯆꯥꯅꯨꯄꯤ ꯂꯩꯁꯥꯒꯤ ꯈꯨꯗꯥꯡ ꯑꯗꯨ ꯍꯥꯏꯐꯦꯠꯇꯪ ꯄꯥꯏꯗꯨꯅ ꯌꯦꯡꯉꯤ꯫ ꯃꯁꯥ ꯑꯗꯨ ꯇꯨꯡ ꯍꯜꯂꯤ꯫ ꯃꯍꯥꯛꯀꯤ ꯋꯥꯈꯜꯗ ꯈꯟꯖꯩ, "ꯃꯥꯅꯤꯗꯅ, ꯃꯉꯣꯟꯗ ꯑꯣꯛꯅꯔꯤꯕ ꯂꯥꯏ ꯑꯁꯤꯗꯤ ꯃꯔꯛ ꯑꯃ ꯑꯩꯅ ꯁꯥꯟꯅꯔꯝꯕ ꯂꯥꯏ ꯑꯗꯨꯅꯤꯗꯅ꯫ ꯑꯩꯅ ꯂꯣꯏꯁꯤꯟꯕ ꯉꯝꯗ꯭ꯔꯗꯨꯅ ꯃꯈꯣꯏꯒꯤ ꯈꯨꯜ ꯑꯁꯤꯗ ꯑꯩꯅ ꯊꯥꯗꯣꯛꯈꯤꯕꯗꯨꯅꯤꯀꯣ꯫ ꯑꯣ, ꯀꯔꯝ ꯇꯧꯕ? ꯑꯩꯅ ꯑꯃꯨꯛ ꯂꯥꯏ ꯑꯗꯨ ꯎꯅꯗꯅꯕ ꯍꯥꯏꯗꯨꯅ ꯁꯤꯟꯈꯤꯕꯗꯣ ꯑꯩꯗꯤ ꯇꯁꯦꯡꯅ ꯀꯥꯎꯔꯦꯗꯅ꯫ ꯑꯩꯅ ꯉꯁꯤ ꯃꯈꯣꯏꯒꯤ ꯌꯨꯝ ꯑꯁꯤꯗ ꯈꯣꯡ ꯊꯥꯡꯖꯤꯜꯂꯛꯂꯕꯗ ꯃꯁꯤꯗꯤ ꯀꯔꯝ ꯇꯧꯒꯅꯤ? ꯑꯩꯕꯨ ꯍꯜꯍꯧꯕꯅ ꯐꯒꯗ꯭ꯔꯥ? ꯃꯉꯣꯟꯗ ꯁꯪꯂꯤꯕ ꯂꯥꯏ ꯑꯁꯤꯗꯤ ꯂꯥꯛꯅ ꯐꯅꯕ ꯉꯝꯗ꯭ꯔꯕ ꯑꯁꯨꯛꯀꯤ ꯃꯇꯤꯛ ꯀꯜꯂꯕ ꯂꯥꯏꯅꯤ꯫ ꯑꯩ ꯄꯟꯊꯅ ꯂꯩꯔꯕꯗꯤ ꯑꯩꯉꯣꯟꯗ ꯑꯣꯏꯅ ꯆꯣꯡꯁꯤꯜꯂꯛꯄ ꯁꯣꯏꯗ꯭ꯔꯤ꯫ ꯑꯩ ꯆꯠꯍꯧꯕꯅ ꯐꯔꯦ꯫ ꯇꯣꯂꯟꯅ, "ꯏꯕꯦꯝꯃ, ꯅꯪꯒꯤ ꯃꯥꯃ ꯆꯠꯂꯒꯦ꯫ ꯅꯨꯄꯤ ꯃꯆꯥ ꯑꯁꯤ ꯀꯣꯟꯅ ꯌꯦꯡꯉꯁꯤ꯫ ꯍꯧꯖꯤꯛ ꯌꯦꯡꯕꯗ ꯀꯌꯥ ꯈꯨꯗꯣꯡ ꯆꯥꯔꯔꯣꯏ꯫ ꯅꯪꯒꯤ ꯃꯥꯃ ꯆꯠꯂꯤ, ꯅꯪꯒꯤ ꯃꯥꯃ ꯆꯠꯂꯤ꯫" ꯑꯁꯤ ꯍꯥꯏꯔꯒ ꯇꯣꯂꯟ ꯑꯗꯨ ꯄ꯭ꯔꯞ ꯄ꯭ꯔꯞ ꯇꯨꯡ ꯍꯟꯅ ꯌꯦꯡꯉꯝꯗꯦ꯫ ꯊꯣꯡꯒꯥꯜ ꯑꯗꯣꯝꯗ ꯊꯣꯛꯈ꯭ꯔꯤ꯫ ꯃꯍꯥꯛꯀꯤ ꯃꯇꯧꯗꯨꯗ ꯂꯩꯀꯥꯏꯒꯤ ꯂꯩꯔꯤꯕ ꯃꯤꯁꯤꯡ ꯑꯃꯗꯤ ꯃꯨꯖꯥꯎꯒꯤ ꯅꯨꯄꯤ ꯑꯗꯨꯁꯨ ꯏꯪꯉ ꯉꯛꯏ꯫ ꯋꯥꯈꯜꯒ ꯈꯔ ꯅꯨꯡꯉꯥꯏꯇꯕꯒ ꯍꯦꯟꯅ ꯃꯁꯥꯗꯣ ꯁꯣꯛꯆꯤꯟ ꯑꯃꯨꯛꯀ ꯍꯦꯟꯅ ꯀꯞꯆꯔꯤ ꯃꯨꯖꯥꯎꯒꯤ ꯅꯨꯄꯤ ꯑꯗꯨꯗꯤ꯫ ꯑꯗꯨꯕꯨ ꯂꯩꯁꯥꯗꯨꯗꯤ ꯃꯥꯏꯕꯗꯨꯗ ꯉꯁꯥꯏ ꯃꯈꯩ ꯃꯃꯤꯠ ꯑꯗꯨ ꯈꯥꯅ ꯌꯦꯡꯉꯤꯕꯅꯤ꯫ ꯃꯆꯤꯜꯗꯨꯗꯁꯨ ꯂꯧꯁꯤꯟꯐꯝ ꯈꯪꯗꯕ ꯃꯔꯣꯜ ꯀꯌꯥ ꯑꯃ ꯂꯣꯜꯂꯤꯕꯅꯤ꯫ ꯃꯥꯏꯕ ꯑꯗꯨꯅ ꯆꯠꯈꯤꯕꯗ ꯃꯆꯤꯟꯕꯥꯟ ꯑꯗꯨ ꯍꯥꯏꯐꯦꯠ ꯄꯩꯔꯒ ꯃꯣꯃꯣꯟ ꯃꯤꯅꯣꯛ ꯑꯃ ꯅꯣꯛꯏ꯫ ꯑꯗꯨꯒ ꯃꯥꯏꯕꯗꯨꯅ ꯊꯣꯛꯈ꯭ꯔꯤꯕꯗꯨꯗ ꯃꯤꯠ ꯀꯨꯞꯇꯅ ꯌꯦꯡꯉꯤ꯫ ꯃꯥꯏꯕ ꯇꯣꯂꯟ ꯑꯗꯨ ꯍꯨꯃꯥꯡ ꯑꯅꯞꯄꯤ ꯀꯥꯡꯉꯤ, ꯉꯁꯤ ꯃꯍꯥꯛꯅ ꯂꯥꯛꯂꯤꯕ ꯑꯣꯛꯅꯔꯝꯂꯤꯕ ꯂꯥꯏ ꯑꯁꯤꯒꯤ ꯈꯜꯂꯨꯕꯗ꯫ ꯑꯗꯨꯕꯨ ꯃꯍꯥꯛ ꯄꯟꯊꯗꯦ꯫ ꯊꯨꯅ ꯌꯥꯡꯅ ꯑꯌꯨꯛꯀꯤ ꯃꯇꯝ ꯑꯁꯤꯗ ꯊꯪꯅꯕ ꯈꯨꯜ ꯃꯌꯨꯝ ꯑꯗꯣꯝꯗ ꯑꯗꯨꯃꯛ ꯆꯠꯈ꯭ꯔꯤ꯫ ꯍꯥꯊꯨ ꯍꯥꯊꯨ꯫ ꯀꯔꯤꯕꯨ ꯑꯣꯏꯔꯛꯄ, ꯀꯔꯤꯕꯨ ꯇꯧꯔꯛꯄ ꯍꯥꯏꯕꯗꯨ ꯃꯍꯥꯛ ꯇꯁꯦꯡꯅ ꯈꯪꯈꯤꯗ꯭ꯔꯤ꯫ ꯃꯃꯥꯡꯒꯤ ꯃꯇꯝꯗ ꯂꯥꯏ ꯑꯁꯤ ꯇꯣꯂꯦꯟꯅ ꯃꯉꯣꯟꯗ ꯑꯣꯖꯥ ꯑꯣꯏꯅ ꯇꯝꯗ꯭ꯔꯤꯉꯩ ꯃꯇꯝꯗ ꯃꯍꯥꯛꯅ ꯌꯥꯝꯅ ꯀꯟꯅ ꯁꯥꯟꯅꯔꯝꯕ ꯂꯥꯏ ꯑꯗꯨꯅꯤ꯫ ꯏꯃꯨꯡ ꯃꯅꯨꯡ ꯀꯌꯥꯗ ꯆꯥꯡꯌꯦꯡ ꯇꯧꯅ ꯁꯤꯖꯤꯟꯅꯔꯝꯕ ꯂꯥꯏꯅꯤ꯫ ꯑꯗꯨꯕꯨ ꯂꯥꯏ ꯑꯁꯤꯒꯤ ꯃꯇꯤꯛ ꯃꯌꯥꯏ ꯑꯁꯤ ꯏꯈꯪ ꯈꯪꯍꯧꯗꯅ ꯈꯟꯒꯠ ꯀꯟꯈꯠꯈꯤꯕ ꯅꯨꯃꯤꯠꯇꯨꯗꯒꯤ ꯃꯥꯏꯕ ꯇꯣꯂꯦꯟ ꯑꯁꯤ ꯑꯍꯩꯕ ꯃꯥꯏꯕ ꯑꯃ ꯑꯣꯏꯖꯔꯕꯁꯨ ꯂꯥꯏ ꯐꯠꯇꯕꯁꯤ ꯂꯥꯛꯅꯕ ꯉꯝꯗ꯭ꯔꯗꯨꯅ ꯊꯪꯅꯕ ꯈꯨꯜ ꯑꯁꯤꯗ ꯅꯥꯊꯩꯗꯨꯅ ꯊꯝꯈꯤꯕꯅꯤ꯫ ꯂꯣꯏꯁꯤꯟꯕꯗꯤ ꯉꯝꯈꯤꯗꯦ꯫ ꯑꯗꯨꯕꯨ ꯑꯍꯜꯒꯤ ꯃꯇꯝ ꯑꯣꯏꯁꯤꯜꯂꯛꯄꯅ ꯂꯥꯏ ꯑꯁꯤ ꯃꯊꯤ ꯐꯣꯡꯂꯝꯒꯅꯤ ꯍꯥꯏꯕꯗꯤ ꯃꯍꯥꯛꯇꯤ ꯀꯔꯤꯒꯨꯝꯕꯗ ꯈꯜꯂꯨꯗꯕꯅꯤ꯫ ꯑꯗꯨꯕꯨ ꯉꯁꯤꯗꯤ ꯃꯍꯥꯛ ꯂꯥꯏ ꯑꯗꯨꯅ ꯆꯪꯂꯤꯕ ꯃꯤꯑꯣꯏ ꯑꯗꯨꯒ ꯁꯥꯃꯨ ꯃꯌꯨꯡ ꯌꯥꯔꯨꯕꯅꯤꯅ ꯀꯔꯤꯒꯨꯝꯕ ꯈꯔꯗꯤ ꯇꯧꯔꯛꯂꯒꯅꯤ ꯍꯥꯏꯕꯁꯤ ꯃꯁꯥꯒꯤ ꯋꯥꯈꯜꯗ ꯆꯞ ꯌꯨꯡꯅ ꯈꯜꯂꯤ꯫ ꯇꯣꯂꯟ ꯃꯌꯨꯝ ꯑꯗꯣꯝꯗ ꯄ꯭ꯔꯞ ꯄ꯭ꯔꯞ ꯆꯪꯉꯛꯏ꯫ ꯃꯍꯥꯛꯀꯤ ꯃꯌꯨꯝ ꯑꯁꯤꯗ ꯃꯍꯥꯛꯀꯤ ꯅꯨꯄꯤ ꯑꯃꯗꯤ ꯃꯆꯥ ꯃꯁꯨꯁꯤꯡ ꯑꯗꯨꯒ ꯂꯣꯏꯅꯗꯨꯅ ꯂꯩꯕꯅꯤ꯫ ꯄꯟꯊꯗꯦ ꯑꯗꯨꯃꯛ ꯋꯥ ꯀꯔꯤꯃꯠꯇ ꯍꯥꯏꯗꯦ꯫ ꯄ꯭ꯔꯞ ꯄ꯭ꯔꯞ ꯃꯍꯥꯛꯀꯤ ꯀꯥ ꯇꯝꯅ ꯆꯪꯈ꯭ꯔꯤ꯫ ꯑꯗꯨꯒ ꯀꯔꯤꯒꯨꯝꯕ ꯂꯥꯏꯔꯤꯛ ꯑꯃ ꯀꯣꯏꯊꯤ ꯊꯤꯔꯤ꯫ ꯃꯍꯥꯛꯀꯤ ꯑꯃꯟꯕ ꯎꯄꯨ ꯑꯗꯨꯒꯤ ꯃꯅꯨꯡꯗ ꯂꯥꯏꯔꯤꯛ ꯑꯗꯨ ꯊꯤꯕ ꯐꯪꯂꯗꯨꯅ ꯅꯪꯍꯧꯔꯣꯏ ꯃꯇꯥꯒꯨꯝ ꯄ꯭ꯔꯞ ꯄ꯭ꯔꯞ ꯐꯤꯖꯣꯜꯒ ꯍꯣꯡꯗꯣꯛꯇꯈꯩ ꯃꯍꯥꯛꯀꯤ ꯐꯃꯥꯡ ꯑꯗꯨꯗ ꯐꯛꯁꯥꯡ ꯑꯃ ꯊꯥꯔꯒ ꯂꯥꯏꯔꯤꯛ ꯑꯗꯨꯒꯤ ꯆꯦꯅꯥ ꯑꯗꯨ ꯐꯥꯛ ꯐꯥꯛꯇꯅ ꯌꯦꯡꯉꯤ꯫ ꯂꯥꯏꯔꯤꯛ ꯑꯗꯨ ꯏꯆꯝ ꯆꯝꯕ ꯂꯥꯏꯔꯤꯛ ꯅꯠꯇꯦ꯫ ꯂꯥꯏ ꯇꯤꯟ ꯑꯔꯨ ꯑꯔꯨꯕ ꯀꯌꯥ ꯑꯁꯤ ꯀꯔꯝꯅ ꯃꯥꯏꯊꯤꯕ ꯄꯤꯒꯅꯤ, ꯀꯔꯝꯅ ꯂꯣꯏꯁꯤꯟꯒꯅꯤ ꯍꯥꯏꯕ ꯌꯥꯎꯕ ꯊꯥꯏꯅꯒꯤ ꯃꯩꯇꯩ ꯃꯌꯦꯛ ꯑꯔꯤꯕꯅ ꯏꯔꯕ ꯂꯥꯏꯔꯤꯛ ꯃꯈꯜ ꯑꯃꯅꯤ꯫ ꯑꯗꯨꯕꯨ ꯃꯍꯥꯛ ꯂꯥꯏꯔꯤꯛ ꯑꯗꯨ ꯄꯥꯕꯗꯤ ꯐꯖꯅ ꯊꯣꯛꯏ꯫ ꯀꯣꯏꯊꯤ ꯊꯤꯔꯤ꯫ ꯃꯃꯥꯡꯒꯤ ꯃꯇꯝꯗ ꯃꯍꯥꯛ ꯂꯥꯏꯔꯤꯛ ꯑꯁꯤꯗꯒꯤ ꯃꯇꯦꯡ ꯂꯧꯔꯒ ꯂꯥꯏ ꯐꯠꯇꯕ ꯀꯌꯥꯁꯨ ꯂꯣꯏꯁꯤꯟꯈꯤ꯫ ꯑꯗꯨꯕꯨ ꯃꯍꯥꯛꯅ ꯅꯥꯊꯩꯈꯤꯕ ꯂꯥꯏ ꯑꯁꯤꯗꯤ ꯂꯥꯏꯔꯤꯛ ꯑꯁꯤꯒꯤ ꯃꯇꯦꯡꯅꯁꯨ ꯂꯣꯏꯁꯤꯟꯈꯤꯕ ꯉꯝꯗꯦ꯫ ꯃꯍꯥꯛꯅ ꯂꯥꯏꯔꯤꯛ ꯑꯁꯤꯗ ꯍꯧꯖꯤꯛ ꯊꯤꯔꯤꯕꯁꯤ ꯀꯔꯝꯅ ꯂꯥꯏꯁꯤꯅ ꯆꯪꯗꯅꯕ ꯉꯥꯛꯊꯣꯛꯀꯅꯤ ꯍꯥꯏꯕꯗꯨ ꯊꯤꯔꯤꯕꯅꯤ꯫ ꯑꯃꯔꯣꯝꯗꯅ ꯇꯣꯂꯦꯟ ꯑꯗꯨ ꯂꯝꯂꯩ ꯃꯍꯩꯂꯣꯏ ꯇꯔꯦꯠ ꯑꯗꯨꯅ ꯀꯣꯏꯆꯦꯟ ꯆꯦꯟꯅ ꯄꯨꯕꯅ ꯍꯧꯖꯤꯛꯇꯤ ꯆꯥꯎꯔꯕ ꯏꯁꯤꯡ ꯆꯥꯏꯕꯤꯒꯤ ꯂꯣꯛꯂꯝ ꯑꯗꯨꯁꯨ ꯃꯤꯑꯣꯏꯕꯅ ꯂꯥꯟꯊꯣꯛꯄ ꯉꯝꯗ꯭ꯔꯕ ꯂꯣꯛꯂꯝ ꯑꯗꯨ ꯂꯥꯏꯁꯤꯡ ꯑꯗꯨꯒꯤ ꯃꯇꯦꯡꯅ ꯂꯥꯟꯊꯣꯛꯈ꯭ꯔꯦ꯫ ꯃꯍꯥꯛꯅ ꯉꯁꯤ ꯍꯦꯂꯣꯏ ꯂꯝꯂꯩ ꯃꯥꯌꯣꯛꯅꯔꯤꯕꯁꯤ ꯅꯥꯀꯜ ꯑꯃꯔꯣꯝꯗꯗꯤ ꯑꯐꯕ ꯂꯝꯕꯤ ꯑꯃꯗꯤ ꯑꯣꯏꯔꯤ꯫ ꯑꯗꯨꯕꯨ ꯀꯔꯤꯕꯨ ꯑꯣꯏꯔꯛꯄ, ꯀꯔꯤꯕꯨ ꯊꯣꯛꯂꯛꯄ ꯍꯥꯏꯕꯗꯨ ꯍꯧꯖꯤꯛ ꯌꯦꯡꯕ ꯇꯥꯔꯤ꯫ ꯇꯣꯂꯦꯟ ꯑꯗꯨꯗꯤ ꯑꯌꯨꯛ ꯌꯦꯟꯗꯥ ꯑꯉꯟꯕꯗ ꯂꯥꯛꯄꯅ ꯃꯕꯨꯛꯇ ꯀꯔꯤꯃꯠꯇꯁꯨ ꯇꯥꯔꯛꯈꯤꯗꯦ꯫ ꯏꯁꯤꯡ ꯈꯔ ꯊꯛꯈꯤꯕꯗꯨ ꯅꯠꯇꯅ ꯇꯔꯪ ꯑꯃꯗꯅꯤ ꯃꯍꯥꯛꯅ ꯆꯠꯂꯤꯕꯗꯨ꯫ ꯂꯝꯂꯩ ꯃꯍꯩꯂꯣꯏ ꯇꯔꯦꯠ ꯑꯗꯨꯅ ꯃꯍꯥꯛꯀꯤ ꯃꯥꯡ ꯑꯃꯗꯤ ꯇꯨꯡꯗ ꯀꯣꯏꯏꯟ ꯏꯟꯅꯗꯨꯅ ꯆꯠꯂꯤ꯫ ꯑꯁꯨꯝ ꯑꯁꯨꯝ ꯂꯥꯛꯄꯅ ꯍꯧꯖꯤꯛꯇꯤ ꯇꯣꯂꯦꯟꯒꯤ ꯃꯥꯡꯇꯥꯛꯇ ꯇꯥꯛꯂꯝꯈꯤꯕ ꯆꯤꯡꯈꯣꯡ ꯑꯗꯨ ꯌꯧꯔꯔꯦ꯫ ꯆꯤꯡꯈꯣꯡꯁꯤꯗꯅꯤ ꯂꯝꯂꯩ ꯃꯍꯩꯂꯣꯏ ꯇꯔꯦꯠ ꯑꯁꯤꯅ ꯀꯥꯆꯤꯟ ꯀꯌꯥ ꯁꯨꯅ ꯂꯣꯛꯂꯝ ꯇꯤꯂꯝ ꯈꯪꯗꯈꯩ ꯀꯣꯏꯄꯨ ꯄꯨꯔꯤꯕ꯫ ꯂꯝꯂꯩ ꯃꯍꯩꯂꯣꯏ ꯇꯔꯦꯠꯀꯤ ꯑꯍꯜ ꯑꯗꯨꯅ, "ꯏꯅꯥꯎꯁꯥ, ꯃꯍꯥꯛꯁꯨ ꯋꯥꯔꯝꯂꯒꯅꯤ꯫ ꯃꯐꯝ ꯑꯁ꯭ꯋꯥꯏ ꯑꯁꯤꯗ ꯉꯥꯏꯍꯥꯛ ꯄꯣꯊꯥꯁꯤ꯫ ꯆꯥꯎꯔꯕ ꯆꯤꯡꯖꯥꯎ ꯑꯁꯤꯁꯨ ꯅꯛꯅ ꯂꯩꯔꯤ꯫ ꯃꯐꯝ ꯑꯁ꯭ꯋꯥꯏ ꯑꯁꯤ ꯑꯩꯈꯣꯏꯒꯤ ꯁꯥꯟꯅꯐꯝꯒ ꯑꯣꯏꯔꯤ꯫ ꯄꯣꯊꯥꯔꯁꯤ꯫" ꯃꯈꯣꯏꯁꯤꯡ ꯑꯗꯨꯁꯨ ꯍꯣꯏ ꯍꯣꯏ ꯍꯥꯏꯗꯨꯅ ꯌꯥꯅꯔꯤ꯫ ꯇꯣꯂꯦꯟꯗꯨꯁꯨ ꯃꯈꯣꯏꯅ ꯍꯥꯏꯔꯤꯕ ꯃꯈꯩ ꯂꯣꯏꯅꯃꯛ ꯌꯥꯏ꯫ ꯑꯇꯣꯟꯕꯤꯗꯨꯅ ꯍꯥꯏꯔꯛꯏ, "ꯇꯥꯝꯕ ꯑꯣꯏꯕ, ꯅꯍꯥꯛꯄꯨ ꯅꯁꯥꯗꯣ ꯌꯥꯝꯅ ꯆꯣꯛꯊꯅ ꯎꯔꯤ꯫ ꯅꯪꯕꯨ ꯆꯥꯛꯀ ꯂꯥꯝꯕ꯭ꯔꯅꯦ?" ꯇꯣꯂꯦꯟ ꯑꯗꯨ ꯃꯇꯤꯟꯒ ꯀꯨꯠ ꯀꯨꯠ ꯌꯣꯠꯈꯩ, "ꯑꯩ ꯂꯝꯁꯥꯡꯒ ꯂꯥꯛꯄꯅꯤ꯫ ꯆꯥꯛ ꯌꯥꯝꯅ ꯂꯥꯝꯂꯤ꯫ ꯅꯈꯣꯏꯅ ꯀꯔꯤꯒꯨꯝꯕ ꯈꯔ ꯄꯤꯖꯔꯕꯗꯤ ꯀꯨꯏꯅ ꯁꯥꯡꯅ ꯑꯔꯥꯝ ꯈꯧꯔꯥꯡꯕ ꯌꯥꯎꯗꯅ ꯌꯦꯡꯖꯕ ꯉꯝꯒꯅꯤ꯫ ꯀꯔꯤꯒꯨꯝꯕ ꯈꯔꯗꯗꯤ ꯆꯥꯈꯤ꯫" ꯍꯦꯂꯣꯏ ꯌꯥꯏꯃ ꯑꯗꯨ ꯃꯈꯣꯏꯁꯤꯡ ꯑꯗꯨꯗ ꯅꯣꯛꯐꯦꯠ ꯇꯧꯅ ꯌꯦꯡꯖꯩ꯫ ꯑꯗꯨꯒ ꯆꯤꯡꯈꯣꯡ ꯑꯁꯤꯒꯤ ꯁꯣꯠꯂꯤ ꯃꯥꯂꯤ ꯇꯧꯔꯕ ꯃꯐꯝ ꯑꯗꯣꯝꯗ ꯄ꯭ꯔꯞ ꯄ꯭ꯔꯞ ꯆꯪꯉꯛꯏ꯫ ꯃꯈꯨꯠꯇ ꯆꯩꯇꯦꯛ ꯑꯃ ꯄꯥꯏ꯫ ꯁꯣꯠꯂꯤ ꯃꯥꯂꯤ ꯇꯧꯔꯕ ꯏꯄꯠ ꯄꯠꯊꯔꯕ ꯃꯐꯝ ꯑꯗꯨ ꯀꯟꯅ ꯀꯟꯅ ꯍꯣꯠꯂꯤ꯫ ꯍꯣꯠꯂꯛꯄꯅ ꯇꯤꯟꯊ꯭ꯔꯣꯛ ꯐꯖꯔꯕ, ꯁꯥꯡꯇ꯭ꯔꯣꯡ ꯁꯥꯡꯂꯕ, ꯉꯥꯡꯁꯪ ꯉꯥꯡꯕ ꯑꯃꯗꯤ ꯑꯉꯧꯕ ꯑꯗꯨ ꯐꯪꯂꯤ꯫ ꯄꯥꯡꯈꯣꯛꯂꯥ ꯃꯅꯥ ꯑꯃꯗ ꯐꯖꯅ ꯌꯣꯝꯃꯤ꯫ ꯐꯅ ꯌꯥꯝꯅ ꯇꯥꯜꯂꯤ ꯇꯤꯟꯊ꯭ꯔꯣꯛ ꯑꯗꯨ꯫ ꯑꯗꯨꯒ ꯇꯣꯂꯦꯟꯒꯤ ꯃꯅꯥꯛꯇ ꯄ꯭ꯔꯞ ꯄ꯭ꯔꯞ ꯆꯪꯉꯛꯏ꯫ ꯇꯣꯂꯦꯟꯁꯨ ꯃꯍꯥꯛꯀꯤ ꯃꯃꯤꯠꯇ ꯎꯍꯜꯂꯤꯕꯁꯤ ꯌꯥꯝꯅ ꯍꯥꯎꯔꯕ ꯆꯥꯛꯂꯦꯟ ꯑꯣꯏꯅ ꯎꯔꯤ꯫ ꯄꯟꯊꯗꯤ ꯍꯦꯂꯣꯏ ꯌꯥꯏꯃꯁꯤꯅ, "ꯇꯝꯕ ꯑꯣꯏꯕ, ꯁꯤ ꯅꯪꯒꯤ ꯂꯨꯛꯂꯦꯟ ꯑꯁꯤ ꯑꯩꯅ ꯁꯦꯝꯃꯛꯂꯕꯅꯤ꯫ ꯃꯁꯤ ꯆꯥꯔꯣ, ꯑꯗꯨꯒ ꯅꯪꯒꯤ ꯆꯥꯕ ꯄꯥꯡꯒꯜ ꯑꯗꯨ ꯀꯟꯈꯠꯄ ꯑꯣꯏꯖꯔꯣ꯫" ꯇꯣꯂꯦꯟꯁꯨ ꯄꯟꯊꯗꯤ ꯃꯃꯤꯠ ꯑꯗꯨ ꯂꯥꯎꯊꯣꯛꯈꯩ꯫ ꯄꯥꯡꯈꯣꯛꯂꯥꯗ ꯌꯣꯝꯂꯤꯕ ꯇꯤꯟꯊ꯭ꯔꯣꯛꯁꯤꯡ ꯑꯗꯨ ꯃꯈꯨꯠ ꯑꯗꯨꯅ ꯂꯧꯏ꯫ ꯃꯍꯥꯛꯀꯤ ꯃꯃꯤꯠꯇꯗꯤ ꯊꯝꯅꯥ ꯑꯄꯥꯛꯄꯗ ꯌꯣꯝꯂꯕ ꯍꯥꯎꯔꯕ ꯃꯊꯦꯜ ꯂꯨꯀꯣꯏ ꯁꯨꯅ ꯌꯥꯎꯔꯕ ꯆꯥꯛꯂꯦꯟꯅꯤ ꯍꯥꯏꯗꯅ ꯑꯗꯨꯃꯛ ꯎꯖꯔꯤ꯫ ꯃꯈꯨꯠ ꯈꯨꯆꯥꯎ ꯑꯗꯨꯅ ꯇꯤꯟꯊ꯭ꯔꯣꯛꯁꯤꯡ ꯑꯗꯨ ꯂꯣꯏꯅꯃꯛ ꯍꯨꯛꯆꯜꯂꯤ꯫ ꯑꯗꯨꯒ ꯃꯌꯥ ꯑꯗꯨꯗ ꯄ꯭ꯔꯣꯛ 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 ꯁꯥꯏꯔꯤ꯫ ꯇꯣꯂꯦꯟꯅ ꯑꯗꯨꯝꯅ ꯆꯥꯕꯗꯨ ꯎꯕꯗ ꯍꯦꯂꯣꯏ ꯇꯔꯦꯠ ꯑꯗꯨꯗꯤ ꯑꯀꯤꯕ ꯃꯤꯅꯣꯛ ꯑꯃꯗ ꯈꯦꯛ ꯂꯥꯎꯅ ꯅꯣꯛꯏ꯫ "ꯆꯥꯔꯣ, ꯅꯕꯨꯛꯇꯨ ꯊꯟꯅ ꯆꯥꯔꯣ꯫ ꯅꯍꯥꯛ ꯃꯗꯨ ꯆꯥꯔꯕꯗꯤ ꯁꯥ ꯃꯄꯥꯡꯒꯜ ꯍꯦꯟꯒꯠꯀꯗꯕꯅꯤ꯫ ꯑꯩꯈꯣꯏꯅꯁꯨ ꯅꯪꯕꯨ ꯍꯦꯟꯅ ꯂꯨꯅ ꯇꯧꯗꯣꯏꯅꯤ꯫ ꯆꯥꯔꯣ, ꯂꯣꯏꯅꯃꯛ ꯆꯥꯔꯣ꯫" ꯇꯣꯂꯦꯟꯁꯨ ꯇꯤꯟꯊ꯭ꯔꯣꯛꯁꯤꯡ ꯑꯗꯨ ꯐꯅ ꯌꯥꯝꯅ ꯌꯥꯝꯃꯤ, ꯂꯣꯏꯅꯃꯛ ꯆꯥꯁꯤꯟꯈ꯭ꯔꯤ꯫ ꯆꯥꯕ ꯂꯣꯏꯔꯒ ꯃꯆꯤꯟꯕꯥꯟ ꯑꯗꯨꯗꯤ ꯂꯩꯕꯥꯛꯑꯣ ꯂꯩꯊꯤꯌꯣ ꯂꯣꯏꯅꯃꯛ ꯇꯩꯔꯤ꯫ ꯈꯦꯒꯠꯂꯛꯏ ꯇꯣꯂꯦꯟ ꯑꯗꯣ꯫ "ꯑꯁ, ꯍꯥꯎꯏꯗ꯫ ꯀꯥꯏꯗꯒꯤꯅꯣ? ꯅꯨꯡꯇꯤꯒꯤ ꯑꯗꯨꯒꯨꯝꯂꯕ ꯆꯤꯟꯖꯥꯛ ꯑꯗꯣ ꯑꯩꯉꯣꯟꯗ ꯄꯤꯖꯧꯀꯣ꯫ ꯌꯥꯝꯅ ꯍꯥꯎꯏ꯫ ꯅꯈꯣꯏꯗꯤ ꯆꯥꯛ ꯌꯦꯟꯁꯥꯡ ꯊꯣꯡꯕ ꯑꯣꯟꯊꯣꯛꯅ ꯍꯩꯈ꯭ꯔꯦꯗ꯫ ꯅꯈꯣꯏ ꯌꯥꯝꯅ ꯍꯩ꯫ ꯑꯩ ꯅꯈꯣꯏꯕꯨ ꯃꯇꯝ ꯄꯨꯝꯕꯗ ꯂꯣꯏꯅꯅꯤꯡꯏ꯫ ꯑꯩꯕꯨ ꯊꯥꯗꯣꯛꯄꯤꯒꯅꯨꯀꯣ꯫" ꯇꯣꯂꯦꯟꯒꯤ ꯃꯇꯧꯗꯨꯗ ꯍꯦꯂꯣꯏ ꯇꯔꯦꯠ ꯑꯗꯨꯗꯤ ꯄꯨꯛꯂꯤ ꯄꯥꯏꯅ ꯅꯣꯛꯄ ꯌꯥꯎ, ꯈꯦꯛ ꯂꯥꯎꯅ ꯅꯣꯛꯄ ꯌꯥꯎ, ꯑꯀꯤꯕ ꯁꯛꯐꯝ ꯑꯃꯗ ꯅꯣꯛꯏ꯫ ꯇꯣꯂꯦꯟꯒꯤ ꯃꯃꯤꯠꯇꯗꯤ ꯃꯈꯣꯏ ꯇꯔꯦꯠ ꯑꯗꯨ ꯃꯁꯛ ꯌꯥꯝꯅ ꯐꯖꯅ ꯎꯍꯜꯂꯤ꯫ ꯑꯗꯨꯕꯨ ꯇꯁꯦꯡꯕꯗꯤ ꯍꯤꯡꯆꯥ ꯌꯥꯏꯇꯝꯕꯤ ꯑꯃꯒꯨꯝ ꯊꯤꯔ ꯊꯤꯔꯕ ꯌꯥꯎꯔꯤ꯫ ꯈꯔ ꯐꯖꯕ ꯍꯥꯏꯕꯕꯨ ꯍꯦꯂꯣꯏ ꯑꯇꯣꯝꯕꯤꯗꯨ ꯃꯉꯥꯏꯔꯤ꯫ ꯑꯁꯨꯝꯅ ꯃꯈꯣꯏꯁꯤꯡ ꯑꯗꯨꯅ ꯏꯀꯣꯏ ꯀꯣꯏꯁꯟ ꯇꯣꯂꯦꯟ ꯑꯗꯨ ꯌꯦꯡꯅ ꯈꯦꯛ ꯂꯥꯎꯅ ꯅꯣꯛꯂꯤꯉꯩ, ꯀꯔꯣꯝꯗꯒꯤꯅꯣ ꯈꯪꯍꯧꯗꯦ, ꯅꯣꯡꯊꯥꯡ ꯀꯨꯞꯄꯒꯤ ꯃꯉꯥꯜ ꯑꯃ ꯆꯤꯡꯈꯣꯡ ꯑꯁꯤꯗ ꯇꯥꯔꯔꯤ꯫ ꯅꯣꯡꯁꯨ ꯃꯪꯗꯅ, ꯑꯗꯨꯒ ꯑꯉꯧꯕ ꯐꯤꯖꯣꯜꯅ ꯂꯩꯇꯦꯡꯂꯕ, ꯃꯁꯝ ꯃꯅꯥ ꯃꯀꯣꯏ ꯂꯣꯏꯅꯃꯛ ꯉꯧꯔꯕ ꯍꯅꯨꯕ ꯑꯃꯈꯛ ꯊꯣꯛꯂꯛꯏ꯫ ꯃꯈꯨꯠꯇ ꯆꯩꯁꯨ ꯑꯃꯁꯨ ꯄꯥꯏ꯫ ꯑꯗꯨꯒ ꯃꯈꯣꯏꯅ ꯂꯩꯔꯤꯕ ꯃꯄꯥ ꯑꯗꯨꯗ ꯈꯣꯡꯊꯥꯡ ꯊꯨꯅ ꯊꯥꯡꯗꯨꯅ ꯄ꯭ꯔꯞ ꯄ꯭ꯔꯞ ꯂꯥꯛꯏ꯫ ꯍꯅꯨꯕꯗꯨ ꯂꯥꯛꯄ ꯎꯕꯗ ꯍꯦꯂꯣꯏ ꯇꯔꯦꯠ ꯑꯗꯨ, "ꯏꯆꯦꯝ, ꯆꯦꯜꯂꯁꯤ, ꯏꯅꯥꯎꯁꯥ, ꯆꯦꯜꯂꯁꯤ" ꯑꯁꯤ ꯍꯥꯏꯗꯨꯅ ꯐꯨꯛ ꯐꯨꯛ ꯍꯧꯒꯠꯅꯔꯒ ꯏꯁꯤꯡ ꯆꯥꯏꯕꯤ ꯂꯩꯔꯤꯕ ꯑꯗꯣꯝꯗ ꯑꯗꯨꯃꯛ ꯆꯦꯟꯁꯤꯟꯈ꯭ꯔꯦ꯫ ꯍꯅꯨꯕ ꯑꯗꯨ ꯂꯤꯆꯩ ꯑꯗꯨ ꯋꯥꯡꯅ ꯊꯥꯡꯒꯠꯇꯨꯅ ꯆꯦꯟꯁꯤꯜꯂꯛꯄꯅꯤ꯫ ꯑꯗꯨꯕꯨ ꯅꯪꯍꯧꯗ꯭ꯔꯤ꯫ ꯍꯧꯖꯤꯛꯀꯤ ꯇꯣꯂꯦꯟ ꯑꯗꯨ ꯈꯛꯇ ꯂꯩꯃꯥꯏꯊꯛꯇ ꯋꯥꯈꯜ ꯇꯥꯗꯅ ꯃꯃꯤꯠ ꯑꯗꯨ ꯉꯣꯔꯣꯡ ꯉꯣꯔꯣꯡ ꯎꯪꯈꯠ, ꯃꯌꯥ ꯑꯗꯨ ꯀꯣꯡꯒꯣꯟ ꯀꯥꯗꯅ ꯇꯥꯗꯨꯅ ꯂꯩꯔꯤ꯫ ꯆꯥꯁꯤꯟꯈ꯭ꯔꯤꯕ ꯇꯤꯟꯊ꯭ꯔꯣꯛ ꯃꯌꯥꯝ ꯑꯗꯨꯅ ꯇꯣꯂꯦꯟ ꯑꯗꯨ ꯇꯥꯏꯕꯪ ꯋꯥꯈꯜ ꯇꯥꯗ꯭ꯔꯤ꯫ ꯑꯉꯧꯕ ꯐꯤꯖꯣꯜ ꯂꯩꯇꯦꯡꯂꯕ, ꯄꯣꯛꯅ ꯄꯨꯡꯉꯧ ꯉꯧꯔꯕ ꯍꯅꯨꯕꯗꯨ ꯃꯈꯨꯠꯇ ꯄꯥꯏꯔꯤꯕ ꯆꯩꯁꯨ ꯑꯗꯨꯅ ꯇꯣꯂꯦꯟꯒꯤ ꯃꯀꯣꯛꯇ ꯀꯣꯛ ꯀꯣꯛ ꯍꯥꯏꯗꯅ ꯑꯍꯨꯝꯂꯛ ꯊꯥꯔꯤ꯫ ꯇꯣꯂꯦꯟ ꯑꯗꯨ ꯉꯥꯏꯍꯥꯛꯀꯤ ꯃꯇꯨꯡ ꯇꯥꯏꯕꯪ ꯋꯥꯈꯜ ꯇꯥꯔꯛꯄꯒꯨꯝ ꯃꯁꯥꯗꯨ ꯅꯥꯍꯦꯕꯒꯨꯝ ꯇꯧꯔꯛꯏ꯫ ꯍꯅꯨꯕꯗꯨꯅ, "ꯇꯥꯔꯕ꯭ꯔꯥ ꯏꯕꯨꯡꯉꯣ? ꯅꯪ ꯒ꯭ꯌꯥꯟ ꯇꯥꯔꯕ꯭ꯔꯥ? ꯇꯥꯏꯕꯪ ꯋꯥꯈꯜ ꯇꯥꯔꯣ꯫ ꯅꯍꯥꯛ ꯑꯩꯅ ꯍꯥꯏꯈꯤꯕ ꯃꯐꯝ ꯑꯗꯨ ꯌꯧꯔꯛꯂꯕꯅꯤ꯫" ꯇꯣꯂꯦꯟ ꯑꯗꯨ ꯄꯟꯊꯗꯦ꯫ ꯇꯥꯏꯕꯪ ꯋꯥꯈꯜ ꯈꯪꯂꯛꯂꯛꯏ꯫ ꯍꯦꯛ ꯂꯥꯛꯄꯒ ꯃꯆꯤꯜꯗ ꯌꯥꯝꯅ ꯍꯩꯅꯗꯕ ꯂꯩꯍꯤꯡ ꯃꯅꯝꯒꯨꯝ ꯇꯤꯟ ꯃꯅꯝꯒꯨꯝ ꯅꯝꯂꯤꯕ ꯑꯗꯨ ꯈꯥꯡꯕ ꯉꯝꯗ꯭ꯔꯗꯨꯅ ꯊ꯭ꯔꯣꯛ ꯊ꯭ꯔꯣꯛ ꯑꯣꯊꯣꯔꯛꯏ꯫ ꯐꯅ ꯌꯥꯝꯅ ꯑꯣꯊꯣꯛꯈ꯭ꯔꯤ꯫ ꯀꯔꯤꯃꯠꯇ ꯆꯥꯁꯤꯟ ꯊꯛꯆꯤꯜꯂꯨꯗꯕꯒ ꯃꯁꯥꯗꯨ ꯄꯣꯞ ꯇꯥꯔꯤ꯫ ꯃꯅꯥꯛꯇ ꯂꯦꯞꯂꯤꯕ ꯑꯍꯜ ꯑꯗꯨ ꯃꯨꯟꯅꯒ ꯌꯦꯡꯂꯨꯗꯦ꯫ ꯃꯁꯥꯗꯨ ꯋꯥꯕꯅ ꯐꯦ ꯂꯥꯎꯔꯤ꯫ ꯂꯩꯃꯥꯏꯊꯛꯇ ꯑꯗꯨꯃꯛ ꯄꯗ꯭ꯔꯥꯛ ꯇꯥꯗꯨꯅ ꯍꯤꯞꯊꯈ꯭ꯔꯤ꯫ ꯃꯃꯤꯠ ꯑꯗꯨ ꯉꯥꯏꯍꯥꯛ ꯎꯏꯁꯤꯟꯗꯨꯅ ꯂꯩ꯫ ꯆꯩꯁꯨ ꯄꯥꯏꯕ ꯑꯍꯜ ꯑꯗꯨꯅ ꯑꯃꯨꯛ ꯃꯈꯥ ꯇꯥꯔꯛꯏ, "ꯇꯥꯔꯕ꯭ꯔꯥ ꯏꯕꯨꯡꯉꯣ? ꯅꯍꯥꯛ ꯄꯟꯊꯔꯒꯅꯨ꯫ ꯄꯟꯊꯔꯕꯗꯤ ꯅꯁꯥꯗꯨ ꯍꯦꯟꯅ ꯐꯤꯕꯝ ꯁꯣꯛꯆꯤꯜꯂꯒꯅꯤ꯫ ꯆꯠꯂꯨ, ꯃꯐꯝꯁꯤꯗꯒꯤ ꯎꯔꯤꯕ ꯆꯤꯡꯌꯥꯒꯤ ꯊꯦꯜꯗ ꯂꯩꯔꯤꯕ ꯄꯨꯈ꯭ꯔꯤ ꯑꯁꯣꯝꯗ ꯆꯠꯂꯨ꯫ ꯏꯁꯤꯡ ꯑꯗꯨ ꯌꯥꯝꯅ ꯐꯕꯅꯤ, ꯏꯁꯤꯡ ꯑꯁꯦꯡꯕꯅꯤ꯫ ꯄꯨꯈ꯭ꯔꯤ ꯑꯗꯨꯒꯤ ꯏꯁꯤꯡ ꯑꯗꯨ ꯂꯧꯔꯒ ꯅꯌꯥ ꯑꯗꯨ ꯁꯦꯡꯅ ꯇꯦꯡꯊꯣꯛꯎ, ꯅꯆꯤꯜ ꯅꯔꯩ ꯑꯗꯨ ꯂꯣꯏꯅꯃꯛ ꯈꯦꯠꯇꯣꯛꯎ꯫ ꯑꯗꯨꯒ ꯏꯁꯤꯡ ꯑꯗꯨ ꯈꯨꯖꯣꯛ ꯈꯨꯖꯣꯛ ꯊꯛꯎ꯫ ꯅꯌꯨꯝꯗꯒꯤ ꯄꯨꯔꯛꯂꯤꯕ ꯆꯥꯅꯕ ꯊꯛꯅꯕꯁꯤꯡ ꯑꯗꯨ ꯆꯥꯁꯤꯜꯂꯨ꯫ ꯆꯠꯂꯨ, ꯄꯟꯊꯔꯒꯅꯨ, ꯄ꯭ꯔꯞ ꯄ꯭ꯔꯞ ꯆꯠꯂꯨ꯫" ꯇꯣꯂꯦꯟꯒꯤ ꯃꯁꯥꯗꯨꯗꯤ ꯄꯗ꯭ꯔꯥꯛ ꯄꯗ꯭ꯔꯥꯛ ꯇꯥꯔꯕꯅꯤ꯫ ꯅꯤꯄꯥ ꯑꯗꯨꯅ ꯑꯁꯨꯝꯅ ꯈꯣꯜꯂꯥꯎꯗ ꯍꯥꯏꯔꯛꯄꯁꯤꯗ ꯃꯁꯥꯗꯨ ꯄꯥꯡꯒꯜ ꯍꯥꯞꯀꯠꯄꯒꯨꯝ ꯊꯣꯛꯈ꯭ꯔꯦ꯫ ꯄ꯭ꯔꯞ ꯄ꯭ꯔꯞ ꯄꯟꯊꯔꯤ꯫ ꯃꯁꯥꯗꯨ ꯇꯨꯔꯣꯏ ꯃꯔꯣꯏ ꯍꯅꯨꯕꯗꯨꯅ ꯃꯈꯨꯠ ꯊꯤꯜꯂꯤꯕ ꯄꯨꯈ꯭ꯔꯤ ꯂꯩꯔꯤꯕ ꯑꯗꯣꯝꯗ ꯂꯥꯛꯏ꯫ ꯄꯨꯈ꯭ꯔꯤ ꯂꯩꯔꯤꯕꯗꯨ ꯌꯧꯕꯒ ꯃꯁꯥꯗꯨ ꯇꯨꯔꯣꯏ ꯃꯔꯣꯏ ꯄꯨꯈ꯭ꯔꯤ ꯑꯗꯨꯗ ꯌꯨꯡꯁꯤꯟꯈ꯭ꯔꯦ꯫ ꯀꯔꯤꯅꯣ ꯑꯩ ꯏꯁꯥꯗ ꯇꯧꯔꯤꯕꯁꯤꯕꯨ? ꯑꯣ, ꯑꯩꯒꯤ ꯌꯥꯁꯤꯗ ꯇꯤꯟꯊ꯭ꯔꯣꯛꯀꯨꯝꯕ ꯀꯔꯤꯒꯨꯝꯕ ꯆꯥꯔꯨꯕꯒꯤ ꯃꯅꯝ ꯑꯁꯤꯗꯤ꯫ ꯐꯔꯦ, ꯑꯩ ꯏꯁꯤꯡ ꯑꯁꯤꯅ ꯁꯦꯡꯅ ꯇꯦꯡꯊꯣꯛꯂꯒꯦ, ꯑꯗꯨꯒ ꯂꯩ ꯑꯁꯤꯁꯨ ꯈꯦꯠꯇꯣꯛꯂꯒꯦ꯫ ꯑꯁꯨꯝꯅ ꯇꯣꯂꯦꯟ ꯄꯨꯈ꯭ꯔꯤ ꯑꯗꯨꯒꯤ ꯏꯁꯤꯡ ꯑꯗꯨꯅ ꯃꯌꯥꯗꯨ ꯁꯦꯡꯅ ꯇꯦꯡꯊꯣꯛꯏ꯫ ꯐꯅ ꯀꯨꯏꯅ ꯇꯦꯡꯊꯣꯛꯂꯤ꯫ ꯑꯗꯨꯒ ꯄꯨꯈ꯭ꯔꯤ ꯃꯄꯥꯜꯗ ꯇꯥꯔꯤꯕ ꯎꯇꯦꯛ ꯋꯥꯇꯦꯛꯁꯤꯡ ꯑꯗꯨ ꯂꯧꯔꯒ ꯃꯍꯥꯛꯀꯤ ꯃꯔꯩ ꯑꯗꯨ ꯁꯦꯡꯅ ꯈꯦꯠꯇꯣꯛꯏ꯫ ꯍꯧꯖꯤꯛꯇꯤ ꯇꯣꯂꯦꯟ ꯑꯗꯨ ꯀꯥꯈꯠꯂꯛꯂꯤ꯫ ꯄꯨꯈ꯭ꯔꯤ ꯃꯄꯥꯜ ꯑꯗꯨꯗ ꯂꯣꯡꯅ ꯇꯥꯔꯤ꯫ ꯍꯅꯨꯕꯗꯨꯅ, "ꯏꯕꯨꯡꯉꯣ, ꯄꯟꯊꯔꯒꯅꯨ, ꯅꯪꯒꯤ ꯆꯥꯅ ꯊꯛꯅꯕꯁꯤꯡ ꯑꯗꯨ ꯆꯥꯁꯤꯜꯂꯨ꯫ ꯅꯁꯥꯗꯨ ꯂꯝꯂꯩ ꯃꯍꯩꯂꯣꯏ ꯇꯔꯦꯠꯅ ꯆꯦꯜꯂꯨꯔꯤ꯫ ꯅꯪꯒꯤ ꯂꯥꯏꯕꯛ ꯐꯕ ꯑꯃꯅ ꯃꯐꯝ ꯑꯁꯤ ꯌꯧꯁꯤꯜꯂꯛꯄꯁꯤꯗ ꯅꯪꯅ ꯀꯧꯗ꯭ꯔꯕꯁꯨ ꯅꯪꯒꯤ ꯑꯋꯥꯕꯁꯤ ꯎꯕꯗ ꯑꯩꯅ ꯏꯈꯣꯡ ꯊꯣꯡꯅ ꯂꯥꯛꯂꯕꯅꯤ꯫ ꯅꯪꯒꯤꯗꯃꯛ ꯑꯩ ꯂꯩꯔꯤꯕꯁꯤꯗꯤ꯫ ꯅꯍꯥꯛꯅ ꯀꯔꯤꯒꯨꯝꯕ ꯃꯐꯝ ꯑꯁꯤ ꯌꯧꯁꯤꯜꯂꯝꯗꯗꯅ ꯏꯁꯤꯡ ꯆꯥꯏꯕꯤꯗꯨꯗ ꯂꯩꯔꯝꯂꯕꯗꯤ ꯅꯍꯥꯛꯀꯤ ꯄꯨꯟꯁꯤ ꯑꯁꯤ ꯈꯥꯉꯨ ꯊꯛꯇ ꯃꯥꯡꯂꯝꯒꯗꯕꯅꯤ꯫ ꯄꯟꯊꯔꯒꯅꯨ ꯅꯤꯄꯥ ꯃꯆꯥ, ꯆꯥꯁꯤꯜꯂꯨ꯫" ꯇꯣꯂꯦꯟ ꯑꯗꯨꯁꯨ ꯃꯁꯥꯗꯨ ꯋꯥꯕꯅ ꯐꯦ ꯂꯥꯎꯔꯕꯅꯤ꯫ ꯑꯗꯨꯕꯨ ꯃꯍꯥꯛꯀꯤ ꯌꯥꯜꯂꯛꯂꯤꯕ ꯈꯥꯎ ꯑꯗꯨ ꯂꯧꯊꯣꯛꯂꯒ ꯆꯥꯕ ꯌꯥꯕ ꯍꯥꯞꯆꯤꯜꯂꯛꯂꯤꯕ ꯄꯣꯠꯆꯩꯁꯤꯡ ꯑꯗꯨ ꯃꯌꯥ ꯑꯗꯨꯗ ꯀꯤꯠ ꯀꯤꯠ ꯅꯝꯗꯨꯅ ꯆꯥꯔꯤ꯫ ꯃꯆꯤꯟꯕꯥꯜ ꯑꯗꯨꯗꯤ ꯃꯅꯝ ꯑꯗꯨ ꯐꯖꯅ ꯀꯣꯛꯇ꯭ꯔꯤꯕꯅꯤ꯫ ꯑꯗꯨꯕꯨ ꯃꯍꯥꯛ ꯑꯔꯥꯝ ꯈꯧꯔꯥꯡꯕꯗꯨ ꯍꯦꯟꯃꯟꯈꯤꯕꯅ ꯂꯣꯏꯅꯃꯛ ꯆꯥꯁꯤꯟꯈ꯭ꯔꯦ꯫ ꯆꯥꯕ ꯂꯣꯏꯔꯕ ꯃꯇꯨꯡ ꯇꯣꯂꯦꯟ ꯑꯗꯨ ꯉꯁꯥꯏ ꯀꯔꯝꯅ ꯇꯧꯈꯤꯕꯗꯨ ꯈꯖꯤꯛ ꯈꯖꯤꯛ ꯅꯤꯡꯁꯤꯡꯉꯛꯏ꯫ ꯑꯣ, ꯑꯩ ꯉꯁꯥꯏ ꯏꯁꯤꯡ ꯆꯥꯏꯕꯤꯗꯨꯗ ꯏꯁꯤꯡ ꯈꯧꯔꯥꯡꯉꯤ ꯍꯥꯏꯗꯅ ꯏꯁꯤꯡ ꯈꯨꯖꯣꯞ ꯃꯔꯤ ꯃꯉꯥ ꯊꯛꯈꯤꯕꯗꯣ, ꯑꯗꯨꯒ ꯑꯩ ꯌꯥꯝꯅ ꯇꯨꯝꯅꯤꯡꯉꯛꯈꯤꯕ꯫ ꯑꯩꯗꯤ ꯑꯗꯨꯃꯛ ꯇꯨꯝꯊꯈ꯭ꯔꯦ꯫ ꯑꯗꯨꯒ ꯃꯇꯧ ꯀꯔꯝ ꯑꯩꯅ ꯍꯦꯂꯣꯏꯅ ꯆꯦꯜꯂꯤꯕ? ꯑꯣ, ꯀꯌꯥꯗ ꯉꯝꯈ꯭ꯔꯕꯅꯣ꯫ ꯑꯩꯅ ꯐꯅ ꯍꯩꯔꯕꯁꯨ ꯃꯤꯀꯨꯞ ꯑꯃꯇꯪ ꯄꯟꯊꯈꯤꯕꯗ ꯄꯨꯟꯁꯤꯒꯤ ꯃꯃꯥꯏ ꯑꯁꯤ ꯂꯥꯏꯊꯣꯛꯄ ꯉꯝꯂꯤꯕ꯫ ꯍꯧꯖꯤꯛꯇꯤ ꯐꯤꯉꯧ ꯆꯠꯄ ꯅꯤꯄꯥ ꯑꯗꯨꯅ ꯂꯝꯖꯤꯡ ꯇꯣꯂꯦꯟ ꯑꯗꯨ ꯎꯆꯤꯟ ꯅꯥꯆꯤꯟ ꯆꯤꯡꯈꯣꯡ ꯑꯗꯨꯒꯤ ꯈꯝ ꯊꯦꯡꯕ ꯃꯅꯥꯛ ꯑꯗꯨ ꯌꯧꯁꯤꯜꯂꯛꯂꯤ꯫ ꯅꯨꯄꯥ ꯑꯗꯨꯅ ꯍꯥꯏꯔꯛꯏ, "ꯏꯕꯨꯡꯉꯣ ꯏꯁꯨꯅꯨꯄꯥ, ꯃꯥꯡꯗ ꯂꯦꯞꯂꯤꯕ ꯑꯩ ꯑꯁꯤꯗꯤ ꯃꯁꯛ ꯈꯪꯂꯦꯗꯅꯀꯣ꯫ ꯅꯍꯥꯛꯀꯤ ꯃꯪꯗ ꯃꯪꯇꯥꯛ ꯇꯥꯛꯂꯝꯈꯤꯕ ꯅꯤꯄꯥ ꯑꯗꯨꯅꯤ꯫ ꯃꯐꯝ ꯑꯁꯤꯗ ꯅꯍꯥꯛꯅ ꯂꯥꯛꯂꯤꯕꯁꯤ ꯁꯒꯣꯜ ꯊꯧꯕ ꯂꯥꯏ ꯑꯗꯨ ꯃꯥꯏꯊꯤꯕ ꯄꯤꯕ ꯉꯝꯕ ꯈꯨꯠꯂꯥꯏ ꯑꯗꯨ ꯂꯧꯕ ꯂꯥꯛꯂꯤꯕꯅꯤ ꯍꯥꯏꯕꯁꯤ ꯅꯁꯥꯅ ꯀꯩꯗꯧꯅꯨꯡꯗ ꯀꯥꯎꯐꯗꯦ꯫ ꯈꯨꯠꯂꯥꯏ ꯑꯁꯤꯕꯨ ꯅꯍꯥꯛꯅ ꯐꯪꯂꯕꯗꯤ ꯂꯥꯏ ꯑꯗꯨꯗꯤ ꯂꯥꯏꯔꯗꯅ ꯅꯍꯥꯛꯀꯤ ꯌꯦꯛꯅꯕ ꯈꯨꯗꯤꯡꯃꯛ ꯅꯃꯥꯡꯗ ꯐꯣꯡꯅ ꯂꯦꯞꯄ ꯉꯝꯂꯔꯣꯏꯗꯕꯅꯤ꯫ ꯆꯠꯂꯨ, ꯑꯥꯗ ꯆꯤꯡꯈꯣꯡ ꯑꯁꯤꯒꯤ ꯃꯅꯥꯛꯇ ꯂꯩꯔꯤꯕ ꯅꯨꯡꯖꯥꯎ ꯑꯅꯤꯈꯛ ꯂꯩꯔꯤꯕꯁꯤ ꯅꯍꯥꯛꯀꯤ ꯑꯉꯝꯕ ꯄꯥꯡꯒꯜ ꯐꯨꯗꯣꯛꯇꯨꯅ ꯅꯨꯡꯖꯥꯎ ꯃꯊꯛ ꯊꯪꯕꯗꯨ ꯅꯍꯥꯛꯅ ꯏꯟꯊꯣꯛꯀꯗꯕꯅꯤ꯫ ꯃꯗꯨꯕꯨ ꯏꯟꯊꯣꯛꯂꯕꯗꯤ ꯅꯍꯥꯛꯅ ꯀꯔꯤꯒꯨꯝꯕ ꯑꯃꯗꯤ ꯆꯤꯡꯃꯥꯏ ꯑꯁꯤꯗ ꯎꯕ ꯐꯪꯂꯒꯅꯤ꯫ ꯆꯠꯂꯨ ꯅꯤꯄꯥ ꯃꯆꯥ, ꯄꯟꯊꯕ ꯇꯧꯔꯒꯅꯨ꯫ ꯋꯥꯡꯂꯦꯟ ꯄꯨꯡꯖꯥ ꯑꯁꯤ ꯍꯦꯟꯗꯣꯛꯈꯤꯕ ꯇꯥꯔꯤ꯫" ꯇꯣꯂꯦꯟ ꯑꯗꯨꯁꯨ ꯃꯁꯥꯗꯤ ꯈꯝ ꯊꯦꯡꯅ ꯋꯥꯔꯕꯅꯤ꯫ ꯑꯗꯨꯕꯨ ꯑꯐꯕ ꯊꯕꯛ ꯐꯪꯂꯝꯗꯥꯏ ꯑꯁꯤꯗꯤ ꯃꯤꯑꯣꯏꯕ ꯈꯨꯗꯤꯡ ꯑꯋꯥꯕ ꯂꯥꯟꯐꯝꯗ ꯃꯥꯌꯣꯛꯅꯕ ꯍꯥꯏꯕꯁꯤꯗꯤ ꯃꯁꯥꯅ ꯇꯥꯕꯅꯤ꯫ ꯇꯣꯂꯦꯟ ꯑꯗꯨ ꯄꯟꯊꯗꯦ꯫ ꯄ꯭ꯔꯞ ꯄ꯭ꯔꯞ ꯅꯤꯄꯥ ꯑꯗꯨꯅ ꯍꯥꯏꯔꯛꯂꯤꯕ ꯅꯨꯡ ꯑꯅꯤꯈꯛ ꯆꯥꯎꯅ ꯃꯔꯣꯟ ꯃꯔꯣꯟ ꯂꯣꯡꯈꯠꯂꯒ ꯂꯩꯔꯤꯕ ꯃꯄꯥ ꯑꯗꯨꯗ ꯄ꯭ꯔꯞ ꯄ꯭ꯔꯞ ꯂꯥꯛꯏ꯫ ꯃꯁꯥꯗꯨꯗꯤ ꯊꯨꯅ ꯂꯥꯛꯆꯔꯕꯁꯨ ꯇꯣꯜꯍꯥꯏꯅꯔꯕꯅꯤ꯫ ꯑꯗꯨ ꯃꯍꯥꯛ ꯇꯧꯗꯕ ꯌꯥꯗꯕ ꯑꯃꯅꯤ ꯈꯟ ꯂꯥꯛꯆꯔꯤ꯫ ꯍꯅꯨꯕ ꯑꯗꯨꯅ ꯑꯁꯣꯝꯗ ꯃꯍꯥꯛꯅ ꯇꯧꯔꯤꯕ ꯃꯇꯧ ꯑꯗꯨ ꯌꯦꯡ ꯃꯣꯃꯣꯟ ꯅꯣꯛꯇꯨꯅ ꯂꯦꯞꯄꯒ ꯂꯩꯔꯤ ꯆꯤꯡꯈꯣꯡ ꯑꯗꯨꯗ꯫ ꯇꯣꯂꯦꯟ ꯑꯗꯨ ꯅꯨꯡ ꯑꯅꯤ ꯂꯣꯟꯅꯗꯨꯅ ꯂꯩꯔꯤꯕ ꯃꯄꯥ ꯑꯗꯨ ꯌꯧꯁꯤꯜꯂꯛꯄꯗ ꯃꯁꯥꯗꯨ ꯄꯣꯞ ꯇꯥꯔꯤ꯫ ꯇꯣꯂꯦꯟꯅ ꯃꯊꯛ ꯊꯪꯕ ꯅꯨꯡ ꯑꯗꯨ ꯏꯟꯊꯣꯛꯅꯕ ꯍꯥꯏꯗꯨꯅ ꯀꯟꯅ ꯍꯣꯠꯅꯔꯤ꯫ ꯃꯊꯛ ꯊꯪꯂꯤꯕ ꯅꯨꯡ ꯑꯁꯤ ꯍꯦꯛ ꯏꯟꯊꯣꯛꯄꯒ ꯆꯥꯎꯔꯕ ꯃꯈꯣꯏꯒꯤ ꯃꯃꯥꯡꯗ ꯈꯤꯟꯗꯨꯅ ꯂꯩꯔꯤꯕ ꯆꯤꯡꯖꯥꯎ ꯑꯁꯤꯗ ꯀꯔꯤꯒꯨꯝꯕ ꯑꯆꯧꯕ ꯁꯨꯔꯨꯡ ꯑꯃꯗꯤ ꯃꯈꯨꯝ ꯍꯥꯡꯗꯣꯛꯄꯒꯨꯝ ꯊꯣꯛꯂꯛꯀꯗꯕꯅꯤ꯫ ꯃꯗꯨꯒꯤꯗꯃꯛꯇꯅꯤ ꯅꯤꯄꯥ ꯑꯁꯤꯅ ꯇꯣꯂꯦꯟꯗ ꯑꯁꯤꯒꯨꯝꯂꯕ ꯄꯥꯎꯇꯥꯛ ꯑꯁꯤ ꯄꯤꯔꯤꯕ꯫ ꯇꯣꯂꯦꯟꯗꯤ ꯃꯊꯛ ꯊꯪꯕ ꯅꯨꯡ ꯑꯗꯨ ꯂꯦꯡꯅꯕ ꯍꯣꯠꯅꯕꯗ ꯃꯁꯤ ꯂꯦꯡꯕ ꯐꯥꯎꯕ ꯉꯝꯈꯤꯗ꯭ꯔꯤ꯫ ꯃꯁꯥꯗꯨ ꯍꯨꯃꯥꯡ ꯑꯅꯞꯄꯤ ꯀꯥꯡꯏ, ꯁꯣꯔ ꯃꯄꯤ ꯍꯣꯜꯂꯤ꯫ ꯑꯗꯨꯕꯨ ꯆꯤꯡꯈꯣꯡꯗ ꯂꯦꯞꯂꯤꯕ ꯍꯅꯨꯕꯗꯨꯅ ꯂꯥꯎꯔꯛꯏ, "ꯏꯁꯨ ꯅꯨꯄꯥ, ꯅꯨꯡ ꯑꯗꯨꯅ ꯉꯝꯍꯟꯒꯅꯨ, ꯅꯨꯄꯥ ꯃꯆꯥ ꯊꯣꯛꯎ꯫ ꯅꯨꯡ ꯑꯗꯨ ꯍꯦꯛ ꯏꯟꯊꯣꯛꯄꯒ ꯅꯍꯥꯛꯀꯤ ꯂꯩꯍꯧꯔꯤꯕ ꯈꯨꯜ ꯑꯗꯨꯒꯤ ꯃꯤꯄꯨꯝ ꯈꯨꯗꯤꯡꯃꯛ ꯑꯗꯨ ꯀꯟꯕ ꯉꯝꯂꯕꯅꯤ ꯍꯥꯏꯗꯨꯅ ꯅꯍꯥꯛꯅ ꯈꯟꯕ ꯌꯥꯔꯦ꯫ ꯏꯜꯂꯨ ꯅꯨꯄꯥ ꯃꯆꯥ, ꯄꯟꯊꯕ ꯇꯧꯔꯒꯅꯨ꯫" ꯑꯁꯤ ꯍꯥꯏꯔꯛꯄꯗ ꯇꯣꯂꯦꯟ ꯑꯗꯨ ꯃꯁꯥꯗ ꯊꯧꯅꯥ ꯑꯃ ꯂꯥꯛꯄꯒꯨꯝ ꯄꯥꯡꯒꯜ ꯑꯗꯨ ꯈꯪꯍꯥꯞ ꯍꯥꯞꯀꯠꯂꯤ꯫ ꯄꯟꯊꯗꯦ, ꯑꯃꯨꯛ ꯐꯨꯛ ꯂꯥꯎꯅ ꯍꯧꯒꯠꯂꯤ꯫ ꯑꯗꯨꯒ ꯃꯃꯤꯠ ꯎꯏꯁꯟ ꯅꯨꯡ ꯑꯗꯨꯗ ꯃꯈꯨꯠ ꯑꯗꯨꯅ ꯃꯥꯔꯤ꯫ ꯃꯃꯤꯠ ꯑꯗꯨꯗꯤ ꯄꯥꯡꯊꯣꯛꯈꯤꯗ꯭ꯔꯤ ꯅꯨꯡ ꯑꯗꯨꯗ꯫ ꯃꯍꯥꯛꯀꯤ ꯑꯔꯣꯏꯕꯤ ꯑꯃꯨꯛꯇꯪ ꯃꯨꯛꯇꯅ ꯀꯟꯅ ꯏꯜꯂꯤ꯫ ꯍꯟꯗꯛꯇꯤ ꯂꯥꯏꯕꯛ ꯐꯕꯅ ꯎꯆꯤꯟ ꯅꯥꯆꯤꯟ ꯅꯨꯡ ꯑꯗꯨ ꯃꯆꯤ ꯂꯦꯡꯗꯨꯅ ꯅꯨꯡ ꯑꯃꯗꯨꯒꯤ ꯃꯊꯛꯇꯒꯤ ꯂꯩꯃꯥꯏꯗ ꯀꯦꯟꯈ꯭ꯔꯦ꯫ ꯃꯗꯨ ꯍꯦꯛ ꯀꯦꯟꯈꯤꯕꯒ ꯃꯈꯣꯏꯅ ꯂꯩꯔꯤꯕ ꯃꯐꯝ ꯑꯁꯤ ꯖ꯭ꯋꯥꯔ ꯍꯥꯕꯒꯨꯝ ꯈꯥ ꯑꯋꯥꯡ ꯆꯤꯡꯅ ꯍꯥꯏꯔꯛꯏ꯫ ꯑꯗꯨꯒ ꯑꯍꯧꯕ ꯃꯈꯣꯜ ꯑꯃ, ꯂꯩꯕꯥꯛ ꯂꯩꯃꯥꯏ ꯆꯦꯛꯈꯥꯏꯕꯒꯤ ꯃꯈꯣꯜ ꯑꯃ ꯇꯥꯔꯛꯏ꯫ ꯇꯨꯂꯦꯟꯗꯤ ꯃꯗꯨꯒ ꯇꯧꯔꯛꯄꯗꯨꯗ ꯃꯩꯒꯤ ꯆꯤꯡ ꯄꯣꯛꯈꯥꯏꯔꯛꯀꯗ꯭ꯔꯥ ꯍꯥꯏꯕꯒꯤ ꯋꯥꯈꯜꯗ ꯃꯁꯥꯗꯣ ꯍꯨꯃꯥꯡ ꯀꯥꯡꯏ꯫ ꯄꯟꯊꯗꯦ, ꯍꯅꯨꯕ ꯑꯗꯨꯅ ꯂꯦꯞꯂꯤꯕ ꯃꯄꯥ ꯑꯗꯨ ꯇꯝ ꯆꯦꯟꯁꯤꯜꯂꯛꯏ꯫ ꯍꯅꯨꯕ ꯑꯗꯨꯗꯤ ꯆꯤꯡꯃꯥꯏ ꯑꯗꯨꯗ ꯃꯨꯟꯅ ꯌꯦꯡꯏ꯫ ꯎꯄꯥꯜ ꯎꯄꯥꯜꯅ ꯁꯨꯛꯅ ꯍꯧꯔꯤꯕ ꯆꯤꯡꯃꯥꯏꯅꯤ꯫ ꯇꯥꯔꯛꯂꯤꯕ ꯑꯍꯧꯕ ꯃꯈꯣꯜ ꯑꯃꯗꯤ ꯂꯩꯕꯥꯛ ꯆꯦꯛꯈꯥꯏꯔꯛꯄꯒꯤ ꯃꯈꯣꯜ ꯑꯗꯨ ꯑꯁꯨꯝ ꯑꯁꯨꯝ ꯍꯧꯅ ꯇꯥꯔꯛꯏ꯫ ꯍꯅꯨꯕꯗꯨꯅ ꯑꯃꯨꯛ ꯑꯁꯨꯝꯅ ꯍꯥꯏꯔꯛꯏ, "ꯏꯁꯨ ꯅꯨꯄꯥ, ꯂꯥꯎ, ꯑꯩꯒꯤ ꯇꯨꯡ ꯏꯜꯂꯛꯎ꯫ ꯃꯈꯣꯜ ꯇꯥꯔꯤꯕ ꯁꯣꯝꯗ ꯆꯪꯁꯤꯜꯂꯁꯤ꯫ ꯃꯐꯝ ꯑꯁꯤꯗ ꯅꯍꯥꯛꯀꯤ ꯄꯟꯊꯨꯡꯐꯝ ꯍꯥꯏꯕꯗꯨ ꯑꯣꯏꯔꯗꯕꯅꯤ꯫ ꯂꯥꯎ, ꯆꯪꯉꯁꯤ ꯂꯥꯎ꯫" ꯅꯨꯄꯥ ꯑꯗꯨꯅ ꯃꯥꯡ ꯊꯥꯗꯨꯅ ꯇꯣꯂꯦꯟꯅ ꯃꯇꯨꯡ ꯏꯟꯅ ꯎꯖꯥ ꯎꯔꯦꯜꯅ ꯍꯧꯕ ꯃꯔꯛ ꯑꯗꯨꯗ ꯆꯪꯁꯤꯟꯈ꯭ꯔꯦ꯫ ꯑꯁꯨꯝ ꯑꯁꯨꯝ ꯆꯪꯁꯤꯜꯂꯛꯄꯅ ꯃꯈꯣꯏꯒꯤ ꯃꯃꯥꯡꯗ ꯆꯥꯎꯅ ꯑꯍꯣꯕ ꯑꯃ ꯁꯨꯔꯨꯡ ꯑꯣꯏꯅ ꯐꯥꯠꯂꯒ ꯂꯩꯔꯤꯕꯗꯨ ꯎꯔꯤ꯫ ꯍꯅꯨꯕꯗꯨꯅ ꯍꯥꯏꯔꯛꯏ, "ꯅꯨꯄꯥ ꯃꯆꯥ, ꯁꯨꯔꯨꯡ ꯑꯁꯤꯗ ꯆꯪꯉꯨ, ꯆꯨꯝꯇ꯭ꯔꯤꯡꯅ ꯆꯪꯉꯨ, ꯅꯥꯀꯜ ꯑꯃꯠꯇ ꯌꯦꯡꯒꯅꯨ꯫ ꯑꯁꯨꯝ ꯅꯍꯥꯛꯅ ꯆꯪꯕꯗ ꯐꯖꯔꯕ ꯊꯥꯡꯁꯥꯡ ꯑꯃ ꯅꯍꯥꯛꯅ ꯌꯨꯡꯗꯨꯅ ꯂꯩꯕ ꯑꯃ ꯊꯦꯡꯅꯒꯅꯤ꯫ ꯊꯥꯡꯁꯥꯡ ꯑꯗꯨ ꯅꯍꯥꯛꯀꯤ ꯉꯝꯖꯕꯤ ꯄꯥꯡꯒꯜ ꯄꯨꯊꯣꯛꯇꯨꯅ ꯁꯠꯀꯗꯕꯅꯤ꯫ ꯊꯥꯡꯁꯥꯡ ꯑꯗꯨ ꯍꯦꯛ ꯁꯠꯂꯛꯄꯒ ꯆꯥꯎꯔꯕ ꯆꯤꯡꯖꯥꯎ ꯑꯁꯤ ꯃꯤꯀꯨꯞ ꯑꯃꯠꯇ ꯄꯟꯊꯗꯅ ꯅꯤꯡꯈꯥꯏꯕ ꯍꯧꯔꯛꯀꯅꯤ꯫ ꯊꯥꯡꯁꯥꯡ ꯑꯗꯨ ꯁꯠꯂꯕ ꯃꯇꯨꯡ ꯅꯍꯥꯛ ꯄꯟꯊꯕ ꯌꯥꯗꯦ꯫ ꯈꯣꯡꯂꯩ ꯊꯨꯅ ꯑꯃꯨꯛ ꯆꯦꯟꯊꯣꯔꯛꯀꯗꯕꯅꯤ꯫ ꯆꯠꯂꯣ ꯅꯤꯄꯥ ꯃꯆꯥ, ꯍꯧꯖꯤꯛ ꯅꯍꯥꯛꯀꯤ ꯃꯇꯝ ꯌꯧꯔꯦ꯫ ꯋꯥꯡꯂꯦꯟ ꯄꯨꯡꯖꯥ ꯑꯁꯤ ꯃꯇꯝ ꯍꯦꯟꯗꯣꯛꯈꯤꯒꯗꯧꯔꯤ꯫" ꯇꯣꯂꯦꯟ ꯑꯗꯨ ꯃꯍꯥꯛꯀꯤ ꯌꯥꯜꯂꯤꯕ ꯈꯥꯎ ꯑꯗꯨ ꯄꯣꯞ ꯂꯥꯎꯅ ꯊꯝꯃꯤ꯫ "ꯏꯄꯨ, ꯅꯁꯨꯕꯨ ꯑꯇꯦꯛ ꯑꯀꯥꯏ ꯌꯥꯎꯍꯟꯕꯤꯒꯅꯨꯀꯣ꯫ ꯐꯔꯦ ꯏꯄꯨ, ꯅꯁꯨ ꯆꯪꯖꯔꯨꯈꯤꯒꯦ꯫" ꯇꯣꯂꯦꯟꯗꯨ ꯄꯟꯊꯗꯦ ꯑꯗꯨꯃꯛ ꯆꯪꯈ꯭ꯔꯦ꯫ ꯆꯪꯂꯤꯕꯗꯨꯁꯨ ꯆꯨꯝꯅ ꯆꯪꯕ ꯅꯠꯇꯦ, ꯇꯨꯔꯣꯏ ꯃꯥꯔꯣꯏ ꯈꯣꯡꯊꯥꯡ ꯑꯗꯨ ꯐꯩꯔꯦꯡ ꯇꯨꯔꯦꯡ ꯊꯥꯡꯗꯨꯅ ꯆꯪꯏ꯫ ꯑꯁꯨꯝ ꯑꯁꯨꯝ ꯆꯪꯂꯛꯄꯅ ꯃꯉꯥꯜ ꯅꯥꯏꯅ ꯐꯖꯔꯕ ꯁꯅꯥ ꯃꯆꯨꯒꯤ ꯊꯥꯡꯁꯥꯡ ꯑꯃ ꯂꯩꯃꯥꯏꯗ ꯊꯥꯡ ꯑꯗꯨꯅ ꯌꯨꯡꯁꯤꯜꯂꯒ ꯂꯩꯔꯤꯕꯗꯨ ꯇꯣꯂꯦꯟꯅ ꯎꯔꯤ꯫ ꯊꯥꯡ ꯑꯗꯨꯒꯤ ꯃꯅꯥꯛꯇ ꯇꯣꯂꯦꯟꯗꯨ ꯆꯪꯉꯛꯏ꯫ ꯍꯦꯛ ꯆꯪꯉꯛꯄꯒ ꯊꯥꯡ ꯑꯗꯨꯒꯤ ꯈꯨꯠꯄꯥꯏꯐꯝ ꯑꯗꯨꯗ ꯐꯠ ꯂꯥꯎꯅ ꯄꯥꯏꯔꯨꯔꯤ꯫ ꯑꯁꯨꯝꯅ ꯄꯥꯏꯔꯛꯄꯗꯅꯤ ꯃꯍꯥꯛꯅ ꯂꯩꯔꯤꯕ ꯁꯨꯔꯨꯡ ꯑꯗꯨ ꯑꯀꯤꯕ ꯐꯪꯂꯕ ꯈꯣꯟꯖꯦꯜ ꯀꯌꯥ ꯑꯃꯅ ꯂꯥꯎꯔꯛꯂꯤꯕ꯫ ꯇꯨꯂꯦꯟꯁꯨ ꯃꯍꯥꯛꯀꯤ ꯑꯔꯩꯕ ꯄꯥꯡꯒꯜ ꯄꯨꯊꯣꯛꯇꯨꯅ ꯊꯥꯡ ꯑꯗꯨꯗ ꯀꯟꯅ ꯃꯨꯛꯏ꯫ "ꯃꯁꯤ ꯐꯨꯛꯂꯕꯗꯤ ꯑꯩꯒꯤ ꯅꯤꯡꯕ ꯊꯨꯡꯂꯒꯅꯤ꯫ ꯐꯔꯦ, ꯑꯩꯒꯤ ꯑꯔꯩꯕ ꯄꯥꯡꯒꯜ ꯄꯨꯊꯣꯛꯇꯨꯅ ꯅꯪꯗꯗꯤ ꯐꯨꯛꯂꯒꯦ, ꯅꯪꯅ ꯉꯝꯍꯜꯂꯔꯣꯏꯒꯦ꯫" ꯑꯁꯤ ꯍꯥꯏꯗꯨꯅ ꯇꯨꯂꯦꯟ ꯑꯗꯨ ꯈꯣꯟꯖꯦꯜ ꯑꯍꯧꯕ ꯑꯃꯗ ꯂꯥꯎꯗꯨꯅ ꯊꯥꯡꯁꯥꯡ ꯑꯗꯨ ꯐꯨꯛ ꯂꯥꯎꯅ ꯐꯨꯒꯠꯂꯛꯏ꯫ ꯊꯥꯡꯁꯥꯡ ꯑꯗꯨ ꯐꯨꯛꯄꯗ ꯃꯁꯥꯗꯨ ꯂꯣꯡꯅ ꯇꯥꯔꯤ꯫ ꯁꯤꯡꯖꯥꯎ ꯑꯗꯨ ꯍꯧꯖꯤꯛꯇꯤ ꯅꯤꯡꯈꯥꯏꯕ ꯍꯧꯔꯛꯂꯤ꯫ ꯇꯣꯂꯦꯟꯁꯨ ꯂꯣꯡꯅ ꯇꯥꯔꯝꯕꯗꯒꯤ ꯍꯧꯒꯠꯂꯛꯇꯨꯅ ꯃꯁꯥꯗꯨ ꯇꯨꯔꯣꯏ ꯃꯔꯣꯏ ꯑꯃꯨꯛ ꯆꯦꯟꯊꯣꯔꯛꯏ꯫ ꯃꯍꯥꯛꯀꯤ ꯂꯥꯏꯕꯛ ꯐꯕ ꯑꯃꯅ ꯁꯤꯡ ꯑꯗꯨꯒꯤ ꯃꯄꯥꯜꯗ ꯍꯦꯛ ꯊꯣꯛꯂꯛꯄꯒ ꯍꯧꯖꯤꯛꯇ ꯆꯪꯂꯨꯔꯤꯕ ꯁꯨꯔꯨꯡ ꯑꯗꯨ ꯄꯨꯡꯐꯨꯟ ꯐꯨꯟꯖꯟꯈ꯭ꯔꯤ꯫ ꯇꯣꯂꯦꯟꯗꯤ ꯍꯤꯡꯍꯧꯔꯤ, ꯀꯔꯤꯃꯠꯇ ꯁꯣꯛꯍꯧꯗ꯭ꯔꯤ꯫ ꯃꯍꯥꯛꯅ ꯊꯣꯛꯂꯛꯄꯗꯗꯤ ꯉꯁꯥꯏꯋꯥꯏ ꯃꯍꯥꯛꯅ ꯎꯈꯤꯕ ꯍꯅꯨꯕ ꯑꯗꯨꯗꯤ ꯑꯗꯨꯃꯛ ꯂꯩꯔꯝꯗ꯭ꯔꯤ꯫ ꯑꯁꯣꯝꯗꯅ ꯇꯝꯌꯥꯊꯦꯜ ꯈꯨꯜꯗꯅꯤ꯫ ꯑꯌꯨꯛꯀꯤ ꯆꯥꯛꯂꯦꯟ ꯑꯗꯨ ꯆꯥꯕ ꯂꯣꯏꯔꯕ ꯃꯇꯨꯡ ꯈꯨꯂꯥꯛꯄ ꯑꯗꯨꯗꯤ ꯉꯥꯏꯍꯥꯛ ꯄꯣꯊꯥꯒꯦ ꯍꯥꯏꯗꯨꯅ ꯃꯍꯥꯛꯀꯤ ꯃꯣꯡꯕ ꯃꯔꯥꯟꯌꯥꯏ ꯃꯍꯥꯛꯀꯤ ꯀꯥꯗ ꯇꯨꯝꯃꯒ ꯂꯩꯔꯤ꯫ ꯑꯗꯨꯒ ꯂꯨꯁꯤ ꯑꯃꯗꯤ ꯃꯇꯥ ꯃꯂꯤꯌꯥꯗꯨ ꯄꯤꯔꯨꯛ ꯍꯦꯛꯂꯨꯒꯦ ꯍꯥꯏꯗꯨꯅ ꯃꯈꯨꯠꯇ ꯄꯣꯂꯥꯡ ꯑꯃ ꯄꯥꯏ, ꯃꯄꯥꯗꯁꯨ ꯍꯥꯏꯔꯝ ꯇꯥꯛꯂꯝꯗꯦ꯫ ꯃꯈꯣꯏꯒꯤ ꯃꯅꯤꯡ ꯑꯗꯨ ꯐꯥꯎꯗꯣꯛꯇꯨꯅ ꯄ꯭ꯔꯞ ꯄ꯭ꯔꯞ ꯊꯣꯛꯂꯛꯏ꯫ ꯅꯨꯡꯁꯤꯠꯅ ꯃꯔꯥꯡ ꯀꯥꯏꯅ ꯁꯤꯠꯂꯤ꯫ ꯆꯥꯎꯔꯕ ꯂꯧꯐꯝꯅꯤ ꯃꯈꯣꯏꯒꯤ ꯂꯧ ꯑꯗꯨꯁꯨ꯫ ꯃꯈꯣꯏꯒꯤ ꯃꯅꯤꯡ ꯑꯗꯨ ꯐꯥꯎꯗꯣꯔꯛꯄꯒ ꯏꯔꯥꯞ ꯂꯥꯞꯅꯗꯅ ꯑꯗꯨꯃꯛ ꯂꯩꯔꯤ꯫ ꯃꯥꯂꯤꯌꯥꯅ, "ꯏꯇꯥ, ꯉꯍꯥꯟꯉꯣꯏ ꯂꯧꯕꯨꯛꯇꯒ ꯊꯣꯛꯂꯛꯇꯕꯅꯤ꯫ ꯉꯁꯤ ꯊꯣꯛꯂꯛꯄꯁꯤꯗꯤ ꯏꯁꯥꯁꯤ ꯇꯌꯥꯡ ꯇꯌꯥꯡꯉꯤ꯫ ꯀꯌꯥꯗ ꯅꯨꯡꯉꯥꯏꯔꯕꯅꯣ ꯏꯇꯥ꯫ ꯂꯥꯛꯑꯣ, ꯑꯁꯣꯝꯗ ꯄꯤꯔꯨꯛ ꯌꯥꯝꯅ ꯍꯧꯕ ꯃꯥꯜꯂꯤ꯫ ꯑꯁꯣꯝꯗꯒꯤ ꯍꯦꯛꯇ ꯍꯦꯛꯎꯔꯁꯤ꯫" ꯂꯨꯁꯤꯅ, "ꯑꯧ ꯏꯇꯥ, ꯌꯥꯝꯅ ꯅꯨꯡꯉꯥꯏꯌꯦ꯫ ꯑꯩꯗꯤ ꯄꯤꯔꯨꯛ ꯍꯦꯛꯄꯒ ꯀꯥꯎꯔꯨꯔꯦ꯫ ꯃꯐꯝ ꯑꯁꯤꯒꯤ ꯐꯖꯔꯕ ꯎꯗꯕꯁꯨ ꯀꯨꯏꯔꯦ꯫ ꯑꯗꯨꯒ ꯁꯤꯠꯂꯛꯂꯤꯕ ꯅꯨꯡꯁꯤꯠ ꯑꯁꯤꯅ ꯏꯁꯥꯗ ꯌꯩꯕꯗ ꯀꯌꯥꯗ ꯅꯨꯡꯉꯥꯏꯔꯕꯅꯣ꯫ ꯏꯇꯥ, ꯍꯦꯛꯎꯔꯁꯤ꯫" ꯂꯨꯁꯤ ꯑꯃꯗꯤ ꯃꯇꯥ ꯃꯂꯤꯌꯥ ꯑꯗꯨ ꯄꯤꯔꯨꯛ ꯌꯥꯝꯅ ꯍꯧꯕ ꯂꯧ ꯑꯗꯨꯒꯤ ꯐꯩꯗꯣꯝ ꯂꯧꯔꯤ ꯑꯗꯣꯝꯗ ꯂꯥꯛꯏ꯫ ꯍꯧꯖꯤꯛꯇꯤ ꯃꯈꯣꯏ ꯑꯅꯤꯗꯨ ꯄꯤꯔꯨꯛ ꯑꯗꯨ ꯀꯣꯏꯊꯤ ꯊꯤꯗꯨꯅ ꯍꯦꯛꯂꯤ꯫ ꯑꯁꯨꯝꯅ ꯇꯧꯔꯤꯉꯩ ꯍꯧꯖꯤꯛꯇ ꯄꯨꯡꯉꯥꯟ ꯉꯥꯜꯂꯝꯕ ꯅꯨꯡꯁꯤꯠ ꯅꯥꯀꯣꯏ ꯁꯤꯠꯂꯝꯕꯗꯨ ꯑꯃꯨꯕ ꯅꯣꯡ ꯄꯨꯕ ꯂꯩꯆꯤꯜ ꯀꯌꯥ ꯑꯃꯅ ꯃꯥꯏꯀꯩ ꯈꯨꯗꯤꯡꯃꯛ ꯑꯗꯨ ꯃꯪꯁꯤꯜꯂꯛꯏ꯫ ꯅꯣꯡꯊꯤ ꯅꯣꯡꯃꯪꯕ ꯍꯥꯏꯕꯗꯨ ꯑꯣꯏꯔꯔꯤ꯫ ꯑꯗꯨꯕꯨ ꯃꯈꯣꯏ ꯑꯅꯤ ꯑꯗꯨꯗꯤ ꯀꯔꯤꯁꯨ ꯅꯥꯆꯨꯡꯈꯤꯗꯦ꯫ ꯅꯣꯡꯁꯨ ꯇꯥꯔꯛꯂꯣꯏꯗꯕꯁꯤꯕꯨ ꯍꯥꯏꯗꯅ ꯑꯗꯨꯃꯛ ꯄꯤꯔꯨꯛ ꯑꯗꯨ ꯄꯣꯂꯥꯡ ꯑꯗꯨ ꯊꯟꯗ꯭ꯔꯤ ꯐꯥꯎꯕ ꯍꯦꯛꯀꯅꯤ ꯍꯥꯏꯗꯅ ꯍꯦꯛꯂꯤ꯫ ꯃꯍꯩ ꯃꯍꯩ ꯅꯣꯡꯅ ꯑꯁꯨꯝ ꯑꯁꯨꯝ ꯃꯪꯁꯤꯜꯂꯛꯄ, ꯂꯩꯔꯛ ꯈꯨꯜꯂꯛꯇ ꯃꯤ ꯆꯠꯅꯔꯝꯕꯗꯁꯨ ꯃꯤ ꯂꯜꯂꯛꯏ꯫ ꯂꯧꯕꯨꯛ ꯂꯝꯍꯥꯡꯗ ꯑꯃꯗꯤ ꯃꯁꯥ ꯃꯁꯥꯒꯤ ꯏꯪꯈꯣꯜꯗ ꯊꯕꯛ ꯁꯨꯅꯔꯝꯕꯗꯨꯁꯨ ꯆꯪꯈ꯭ꯔꯦ, ꯊꯕꯛ ꯂꯣꯏꯅꯈ꯭ꯔꯦ꯫ ꯅꯣꯡꯅꯒ ꯁꯨꯝ ꯃꯪꯁꯤꯜꯂꯛꯄꯅꯤ꯫ ꯅꯣꯡ ꯑꯗꯨ ꯇꯥꯔꯛꯂꯕꯗꯤ ꯀꯌꯥ ꯍꯪꯂꯣꯏꯗꯕ ꯅꯣꯡꯅꯤ꯫ ꯖꯝ ꯖꯝ ꯇꯥꯗꯨꯅ ꯂꯩꯒꯗꯕ ꯅꯣꯡ ꯈꯨꯃꯪ ꯑꯃꯁꯨ ꯇꯧꯏ꯫ ꯂꯨꯁꯤ ꯑꯃꯗꯤ ꯃꯇꯥ ꯑꯃꯂꯤꯌꯥ ꯑꯗꯨꯁꯨ ꯍꯧꯖꯤꯛꯇꯤ ꯃꯈꯣꯏꯅꯤ ꯄꯥꯏꯔꯤꯕ ꯄꯣꯂꯥꯡ ꯑꯗꯨ ꯄꯤꯔꯨꯛ ꯑꯗꯨꯅ ꯄꯨꯡꯊꯟ ꯊꯟꯈ꯭ꯔꯦ꯫ "ꯏꯇꯥ, ꯏꯇꯥ ꯑꯃꯂꯤꯌꯥ, ꯆꯠꯂꯁꯤ꯫ ꯅꯣꯡꯁꯤꯁꯨ ꯍꯧꯖꯤꯛꯇꯤ ꯇꯥꯔꯛꯀꯗꯕ ꯃꯥꯜꯂꯤ꯫ ꯄꯤꯔꯨꯛꯁꯤ ꯍꯦꯛꯄ ꯂꯣꯏꯔꯦ꯫ ꯆꯠꯂꯁꯤ ꯂꯥꯛꯑꯣ ꯏꯇꯥ꯫ ꯄꯨꯡꯃꯝ ꯃꯝꯁꯤꯟꯈ꯭ꯔꯦ꯫ ꯃꯥꯏꯀꯩ ꯈꯨꯗꯤꯡꯃꯛꯁꯤ ꯅꯨꯃꯤꯗꯥꯡ ꯋꯥꯏꯔꯝꯒ ꯄꯥꯡꯈꯛ ꯑꯣꯏꯔꯦ꯫ ꯂꯥꯛꯑꯣ ꯏꯇꯥ꯫" ꯃꯥꯂꯤꯌꯥ ꯑꯃꯗꯤ ꯂꯨꯁꯤ ꯑꯗꯨ ꯇꯨꯡꯗ ꯃꯥꯡꯗ ꯈꯣꯡꯊꯥꯡ ꯑꯗꯨ ꯌꯥꯡꯅ ꯊꯥꯡꯗꯅ ꯂꯧꯔꯤ ꯑꯗꯨꯗ ꯆꯦꯟꯕꯣꯏ ꯀꯩꯕꯣꯏ ꯃꯈꯨꯠꯁꯤꯡ ꯑꯗꯨ ꯍꯥꯏ ꯍꯥꯏꯗꯅ ꯇꯨꯔꯣꯏ ꯃꯥꯔꯣꯏ ꯆꯦꯜꯂꯛꯏ꯫ ꯂꯧꯔꯤ ꯑꯗꯨꯁꯨ ꯌꯥꯝꯅ ꯆꯥꯎꯕ ꯅꯠꯇꯦ, ꯄꯤꯛꯇꯛ ꯄꯤꯛꯇꯛ ꯂꯩꯔꯤꯕ ꯂꯧꯔꯤ ꯉꯥꯛꯇꯅꯤ꯫ ꯃꯈꯣꯏꯅ ꯁꯨꯝ ꯂꯥꯛꯄꯗ ꯃꯅꯤꯡ ꯊꯪꯂꯤꯕ ꯃꯥꯂꯤꯌꯥ ꯑꯗꯨ ꯈꯣꯡꯐꯝ ꯆꯥꯍꯧꯗꯕꯅ ꯂꯧꯔꯤ ꯑꯃꯗꯒꯤ ꯀꯥꯜꯂꯛꯄꯗ ꯃꯈꯣꯡ ꯑꯗꯨ ꯂꯩꯊꯦꯛꯇꯨꯅ ꯐꯨꯖꯤꯜꯂꯒ ꯇꯨꯁꯜꯂꯤ ꯂꯧꯔꯤ ꯑꯗꯨꯗ꯫ ꯃꯁꯥꯗꯨ ꯁꯣꯔ ꯉꯥꯏꯍꯥꯛꯇꯤ ꯊꯤꯡꯏ, ꯏꯛ ꯏꯛ ꯍꯥꯏꯗꯨꯅ ꯇꯧꯔꯒ ꯂꯩꯔꯤ꯫ ꯂꯨꯁꯤꯗꯤ ꯃꯇꯥꯒꯤ ꯃꯇꯧ ꯑꯗꯨꯗ ꯄꯥꯈꯠꯄꯅ ꯂꯣꯏꯔꯤ꯫ "ꯏꯇꯥ, ꯀꯩꯗꯧꯔꯒꯦ? ꯂꯥꯛꯑꯣ, ꯌꯨꯝ ꯌꯧꯅꯕ ꯇꯧꯔꯁꯤ꯫ ꯌꯨꯝ ꯌꯧꯒꯗꯕꯁꯨ ꯀꯨꯏꯗ꯭ꯔꯤ, ꯄꯨꯡꯂꯥꯞ ꯂꯥꯞꯇ꯭ꯔꯤ꯫ ꯂꯥꯛꯑꯣ ꯏꯇꯥ, ꯅꯣꯡ ꯑꯁꯤꯁꯨ ꯐꯖꯅ ꯆꯨꯊꯔꯛꯀꯗꯕ ꯃꯥꯜꯂꯤ꯫" ꯃꯥꯂꯤꯌꯥ ꯑꯗꯨꯗꯤ ꯃꯁꯥꯗꯣ ꯁꯣꯔ ꯀꯛ ꯀꯛ ꯊꯤꯡꯏ꯫ "ꯏꯇꯥ, ꯑꯩ ꯌꯥꯝꯅ ꯋꯥꯔꯦ꯫ ꯏꯇꯥ, ꯑꯩ ꯏꯁꯥꯁꯦ ꯀꯩꯅꯣꯝꯃ ꯇꯧꯔꯦ ꯏꯇꯥ꯫" ꯂꯨꯁꯤꯅ, "ꯏꯇꯥ, ꯁꯦ, ꯍꯧꯒꯠꯂꯣ, ꯅꯣꯡ ꯇꯥꯔꯛꯀꯗꯧꯔꯦ ꯏꯇꯥ꯫ ꯂꯥꯛꯑꯣ, ꯆꯠꯂꯁꯤ ꯂꯥꯛꯑꯣ ꯏꯇꯥ, ꯌꯨꯝ ꯌꯧꯔꯒ ꯐꯖꯅ ꯌꯦꯡꯉꯁꯤ꯫" ꯂꯨꯁꯤꯗꯤ ꯃꯇꯥ ꯃꯥꯂꯤꯌꯥ ꯑꯗꯨ ꯃꯈꯣꯡ ꯂꯩꯊꯦꯛꯈ꯭ꯔꯦ ꯍꯥꯏꯕꯗꯤ ꯈꯪꯂꯨꯗꯕꯅꯤ꯫ ꯃꯍꯥꯛꯇꯤ ꯆꯨꯝꯅꯒꯤ ꯇꯨꯁꯜꯂꯤꯕꯅꯤ ꯍꯥꯏꯗꯨꯅ ꯂꯩꯔꯤꯕꯅꯤ꯫ ꯑꯗꯨꯕꯨ ꯇꯁꯦꯡꯅꯃꯛ ꯃꯥꯂꯤꯌꯥ ꯑꯗꯨꯗꯤ ꯂꯧꯔꯤ ꯑꯗꯨꯗ ꯌꯩꯁꯤꯟꯈꯤꯕꯅ ꯁꯣꯔ ꯑꯗꯨ ꯊꯤꯡꯂꯤ꯫ ꯍꯧꯖꯤꯛꯇꯤ ꯃꯥꯏꯀꯩ ꯄꯨꯝꯕꯗꯨ ꯉꯁꯥꯏꯋꯥꯏ ꯃꯪꯁꯤꯜꯂꯝꯕꯗꯒꯤ ꯑꯃꯨꯛ ꯍꯦꯟꯅ ꯃꯝꯁꯤꯟꯈ꯭ꯔꯦ꯫ ꯅꯨꯃꯤꯗꯥꯡꯒ ꯄꯥꯡꯈꯛ ꯑꯣꯏꯔꯔꯤ꯫ ꯁꯤꯠꯂꯝꯕ ꯅꯨꯡꯁꯤꯠ ꯑꯗꯨꯁꯨ ꯑꯁꯥꯕ ꯅꯨꯡꯁꯤꯠ ꯑꯣꯏꯅ ꯁꯤꯠꯂꯛꯏ꯫ ꯃꯇꯝ ꯑꯁꯤꯗꯅꯤ ꯃꯈꯣꯏ ꯑꯅꯤꯒꯤ ꯃꯃꯥꯡ ꯈꯔ ꯂꯥꯞꯇꯛꯅ ꯃꯌꯨꯝꯗ ꯂꯩꯍꯧꯕ ꯃꯄꯥ ꯊꯥꯡꯊꯤꯒꯤ ꯁꯛꯇꯝꯗ ꯈꯣꯟꯊꯥꯡ ꯌꯩꯅ ꯀꯧꯔꯛꯏ, "ꯂꯨꯁꯤ, ꯏꯄꯥꯒꯤ ꯏꯕꯦꯝꯃ ꯂꯨꯁꯤ, ꯂꯥꯎ, ꯅꯈꯣꯏ ꯑꯅꯤ ꯂꯥꯛꯂꯨ ꯏꯄꯥꯒꯤ ꯅꯥꯛꯇ, ꯏꯄꯥꯅ ꯅꯈꯣꯏꯕꯨ ꯂꯧꯕ ꯂꯥꯛꯂꯤ, ꯂꯥꯛꯂꯨ ꯏꯄꯥꯒꯤ ꯅꯥꯛꯇ꯫" ꯑꯁꯨꯝꯅ ꯀꯧꯔꯛꯄꯗꯨꯗ ꯂꯨꯁꯤ ꯑꯗꯨ ꯃꯃꯥꯏ ꯑꯗꯨ ꯈꯪꯂꯩ ꯂꯩꯊꯣꯛꯇꯨꯅ ꯌꯦꯡꯂꯨꯕꯗ ꯃꯍꯥꯛꯀꯤ ꯃꯄꯥ ꯊꯥꯡꯊꯤꯒꯤ ꯁꯛꯇꯝꯗ ꯆꯞꯇꯤꯡ ꯇꯤꯡ ꯂꯧꯔꯤ ꯑꯗꯨꯗ ꯂꯦꯞꯄꯒ ꯂꯩꯔꯤꯕꯗꯨ ꯂꯨꯁꯤꯅ ꯎꯔꯤ꯫ ꯂꯨꯁꯤꯅ, "ꯏꯇꯥ, ꯑꯩꯈꯣꯏ ꯄꯥꯕꯁꯨ ꯑꯩꯈꯣꯏ ꯑꯅꯤ ꯂꯧꯕ ꯂꯥꯛꯂꯤ꯫ ꯑꯩꯈꯣꯏꯅꯗꯤ ꯍꯥꯏꯔꯝꯗꯕꯅꯤ꯫ ꯃꯍꯥꯛꯇꯤ ꯀꯔꯝꯅ ꯈꯪꯂꯤꯕꯅꯣ? ꯂꯥꯛꯑꯣ ꯏꯇꯥ, ꯄꯥꯕꯁꯨ ꯂꯥꯛꯂꯤ, ꯆꯠꯅꯕ ꯇꯧꯔꯁꯤ, ꯅꯠꯇ꯭ꯔꯕꯗꯤ ꯁꯣꯏꯗꯅ ꯆꯩꯔꯛꯄ ꯇꯥꯔꯤ꯫" ꯃꯥꯂꯤꯌꯥꯗꯨ ꯃꯃꯤꯠ ꯑꯗꯨ ꯎꯏꯔꯨꯝ ꯎꯏꯔꯨꯝ ꯇꯥꯔꯛꯂꯤꯕ ꯈꯣꯟꯖꯦꯜ ꯑꯗꯣꯝꯗ ꯌꯦꯡꯊꯣꯛꯂꯨꯕꯗ ꯃꯍꯥꯛꯇꯤ ꯃꯌꯦꯛ ꯁꯦꯡꯅ ꯎꯔꯤ꯫ ꯃꯀꯣꯛ ꯌꯥꯎꯗꯕ ꯅꯤꯄꯥ ꯑꯃ ꯃꯈꯨꯠꯇ ꯊꯥꯡꯁꯥꯡ ꯄꯥꯏ, ꯆꯞꯇꯤꯡ ꯇꯤꯡꯅ ꯂꯧꯔꯤ ꯑꯗꯨꯗ ꯂꯦꯞꯄꯒ ꯂꯩꯔꯤꯕꯗꯨ ꯂꯨꯁꯤꯒꯤ ꯃꯃꯤꯠꯇꯗꯤ ꯃꯥꯒꯤ ꯄꯣꯛꯄ ꯃꯄꯥꯅꯤ ꯍꯥꯏꯗꯨꯅ ꯑꯗꯨꯃꯛ ꯎꯔꯤꯕꯅꯤ꯫ ꯃꯥꯂꯤꯌꯥꯅ ꯂꯨꯁꯤꯗ ꯅꯥꯁꯣꯜ ꯄꯤꯛꯅ ꯍꯥꯏꯔꯛꯏ, "ꯏꯇꯥ, ꯑꯩꯈꯣꯏ ꯑꯅꯤ ꯉꯁꯤꯒꯤ ꯅꯨꯃꯤꯠ ꯑꯁꯤꯗ ꯃꯇꯝ ꯂꯣꯏꯔꯦ ꯏꯇꯥ꯫ ꯌꯦꯡꯉꯨ, ꯑꯩꯈꯣꯏꯒꯤ ꯃꯥꯡꯗ ꯂꯦꯞꯂꯤꯕ, ꯂꯧꯔꯤꯗ ꯂꯦꯞꯂꯤꯕ ꯅꯤꯄꯥ ꯑꯁꯤꯗꯤ ꯅꯈꯣꯏꯒꯤ ꯄꯥꯕ ꯅꯠꯇꯤꯌꯦ ꯏꯇꯥ꯫ ꯃꯀꯣꯛꯁꯨ ꯌꯥꯎꯗꯦ, ꯃꯈꯨꯠꯇ ꯊꯥꯡꯁꯥꯡ ꯑꯃ ꯄꯥꯏꯔꯒ ꯑꯩꯈꯣꯏ ꯇꯝꯅ ꯂꯦꯞꯇꯨꯅ ꯂꯩꯔꯤꯕꯁꯤ꯫ ꯏꯇꯥ, ꯅꯪꯒꯤ ꯃꯤꯠꯇ ꯅꯈꯣꯏꯒꯤ ꯄꯥꯕ ꯑꯣꯏꯅ ꯎꯍꯟꯕ ꯑꯣꯏꯔꯝꯒꯅꯤꯌꯦ꯫ ꯌꯦꯡꯉꯨ ꯏꯇꯥ, ꯃꯨꯟꯅ ꯑꯃꯨꯛꯇ ꯌꯦꯡꯉꯨ꯫" ꯂꯨꯁꯤ ꯑꯗꯣ ꯍꯟꯗꯛꯇꯤ ꯃꯃꯤꯠ ꯃꯅꯥ ꯑꯗꯨ ꯅꯣꯏꯗꯨꯅ ꯑꯃꯨꯛ ꯌꯦꯡꯉꯤ꯫ ꯃꯍꯥꯛꯁꯨ ꯍꯟꯗꯛꯇꯤ ꯎꯖꯔꯤ, ꯃꯀꯣꯛ ꯌꯥꯎꯗꯕ ꯑꯃ ꯃꯈꯨꯠꯇ ꯊꯥꯡꯁꯥꯡ ꯄꯥꯏ, ꯆꯨꯝꯗ꯭ꯔꯤꯡ ꯂꯦꯞꯄꯒ ꯂꯩꯔꯤꯕꯗꯨ꯫ ꯊꯥꯡꯁꯥꯡ ꯑꯗꯨ ꯍꯥꯏꯒꯠꯂꯛꯏ꯫ ꯂꯨꯁꯤꯅ, "ꯏꯇꯥ, ꯑꯗꯨꯗꯤ ꯑꯩꯈꯣꯏ ꯑꯅꯤ ꯀꯃꯥꯏꯅ ꯇꯧꯒꯗꯕꯅꯣ ꯏꯇꯥ? ꯂꯥꯛꯑꯣ, ꯅꯥꯀꯜ ꯑꯁꯣꯝꯗ ꯊꯩꯔꯒ ꯆꯠꯂꯁꯤ꯫ ꯑꯣ, ꯁꯒꯣꯜ ꯊꯧꯕ ꯂꯥꯏ ꯑꯗꯣ ꯃꯁꯤ ꯁꯣꯏꯗꯅ ꯑꯣꯏꯔꯝꯕ ꯇꯥꯔꯦ ꯏꯇꯥ꯫ ꯆꯠꯂꯁꯤ ꯂꯥꯛꯑꯣ꯫" ꯃꯥꯂꯤꯌꯥꯗꯣ ꯀꯤꯃꯟꯕꯒꯤ ꯃꯌꯥꯏꯅ ꯃꯈꯣꯡ ꯂꯩꯊꯤꯈꯤꯕꯒꯤ ꯆꯩꯅꯥ ꯑꯗꯨ ꯀꯥꯎꯈꯤꯕꯒꯨꯝ ꯇꯧꯔꯤ꯫ ꯂꯧꯔꯤ ꯑꯗꯨꯗ ꯐꯨꯛ ꯍꯧꯒꯠꯂꯤ꯫ ꯃꯁꯥꯗ ꯌꯩꯁꯤꯟꯈꯤꯕꯒꯤ ꯁꯣꯔ ꯑꯗꯨꯗꯤ ꯈꯔ ꯈꯔ ꯊꯤꯡꯂꯤꯕꯅꯤ꯫ ꯃꯀꯣꯛ ꯌꯥꯎꯗꯕ ꯂꯥꯏ ꯑꯗꯨꯅ ꯂꯦꯞꯂꯤꯕ ꯂꯧꯔꯤ ꯃꯄꯥꯗꯨꯗꯒꯤ ꯌꯥꯝꯅ ꯁꯥꯡꯅ ꯅꯥꯊꯩꯔꯒ ꯃꯈꯣꯏ ꯑꯅꯤ ꯑꯗꯨ ꯆꯦꯟꯅꯕ ꯍꯣꯠꯅꯔꯛꯏ꯫ ꯑꯗꯨꯕꯨ ꯂꯧꯔꯤꯗ ꯂꯦꯞꯂꯤꯕ ꯃꯀꯣꯛ ꯌꯥꯎꯗꯕꯗꯨꯗꯤ ꯃꯈꯣꯏ ꯑꯅꯤꯒꯤ ꯃꯇꯨꯡ ꯏꯟꯅꯔꯛꯄꯒꯤ ꯃꯍꯨꯠ ꯂꯦꯞꯇꯨꯅ ꯑꯗꯨꯃꯛ ꯊꯥꯡꯁꯥꯡ ꯑꯗꯨ ꯍꯥꯏꯒꯠꯇꯨꯅ ꯂꯩꯍꯧꯔꯤ꯫ ꯎꯆꯤꯟ ꯅꯥꯆꯤꯟ ꯂꯨꯁꯤ ꯑꯃꯗꯤ ꯃꯇꯥ ꯃꯂꯤꯌꯥ ꯑꯗꯨ ꯑꯁꯨꯝ ꯑꯁꯨꯝ ꯂꯥꯛꯄꯅ ꯃꯈꯣꯏꯒꯤ ꯃꯅꯤꯡ ꯑꯗꯨ ꯐꯥꯎꯁꯤꯜꯂꯛ ꯃꯌꯨꯝ ꯌꯧꯔꯛꯂꯤ꯫ ꯁꯣꯔ ꯃꯄꯤ ꯆꯥꯎꯅ ꯆꯥꯎꯅ ꯍꯣꯜꯂꯤ꯫ ꯂꯨꯁꯤ ꯑꯗꯨ ꯃꯈꯣꯏꯒꯤ ꯃꯅꯤꯡ ꯊꯣꯡ ꯉꯥꯁꯤꯜꯂꯝꯕ ꯑꯗꯨ ꯍꯥꯡꯗꯣꯛꯇꯨꯅ ꯃꯌꯨꯝꯗ ꯆꯪꯉꯛꯏ꯫ ꯊꯣꯡ ꯑꯗꯨ ꯆꯦꯖꯦꯠꯅ ꯂꯣꯟꯁꯤꯜꯂꯤ꯫ ꯃꯈꯣꯏꯒꯤ ꯂꯥꯏꯕꯛ ꯐꯕ ꯍꯥꯏꯒꯗ꯭ꯔꯥ, ꯃꯈꯣꯏꯅ ꯃꯌꯨꯝ ꯍꯦꯛ ꯌꯧꯕꯒ ꯅꯣꯡ ꯑꯗꯨꯁꯨ ꯐꯨꯗꯤ ꯊꯣꯛꯀꯩ ꯆꯨꯊꯔꯛꯏ꯫ ꯐꯃꯨꯡꯗ ꯇꯨꯝꯂꯝꯕ ꯃꯄꯥ ꯊꯥꯡꯇꯤ ꯑꯗꯨꯁꯨ ꯍꯧꯒꯠꯇꯨꯅ ꯂꯩꯔꯝꯂꯤ꯫ "ꯑꯦ, ꯏꯆꯥ ꯑꯅꯤꯗꯤ ꯀꯗꯥꯏꯗ ꯆꯠꯂꯨꯔꯕ? ꯅꯣꯡꯅ ꯐꯨꯗꯤ ꯊꯣꯛꯀꯩ ꯆꯨꯔꯤꯕꯁꯤ ꯅꯈꯣꯏꯗꯤ ꯈꯪꯗꯕ꯭ꯔꯥ? ꯑꯩꯁꯨ ꯉꯁꯥꯏ ꯃꯈꯩ ꯊꯤꯔꯝꯕꯅꯤ꯫ ꯀꯔꯤꯒꯤꯅꯣ ꯅꯈꯣꯏꯅ ꯂꯧꯕꯨꯛ ꯂꯃꯥꯡꯗ ꯆꯠꯂꯨꯔꯤꯕꯁꯤꯕꯨ? ꯀꯗꯥꯏꯗꯒꯤ ꯄꯤꯔꯨꯛꯅꯣ ꯍꯦꯛꯂꯛꯂꯤꯕꯗꯣ? ꯑꯩꯈꯣꯏꯒꯤ ꯂꯧꯐꯝꯗꯒꯤ ꯑꯣꯏꯔꯝꯒꯅꯤ꯫ ꯅꯠꯇꯦꯅꯦ, ꯑꯩꯅ ꯀꯌꯥꯔꯛꯅꯣ ꯅꯈꯣꯏꯗ ꯍꯥꯏꯕꯁꯤ? ꯍꯧꯖꯤꯛ ꯃꯇꯝ ꯌꯥꯝꯅ ꯐꯠꯇꯦ, ꯃꯄꯥꯜ ꯊꯣꯛꯀꯅꯨ ꯍꯥꯏꯕꯁꯤ ꯀꯔꯤꯒꯤ ꯌꯥꯗ꯭ꯔꯤꯕꯅꯣ?" ꯂꯨꯁꯤꯒ ꯃꯂꯤꯌꯥꯒꯗꯨꯗꯤ ꯃꯁꯥꯗꯨ ꯊꯛ ꯊꯛ ꯅꯤꯛꯏ꯫ ꯃꯄꯥꯅ ꯉꯁꯥꯏ ꯍꯥꯏꯈꯤꯕꯗꯣ, ꯁꯒꯣꯜ ꯊꯧꯕ ꯂꯥꯏ ꯑꯗꯨꯗꯤ ꯂꯩꯔꯤ ꯍꯥꯏꯕꯁꯤ ꯑꯆꯨꯝꯕ ꯑꯗꯨ ꯃꯈꯣꯏ ꯑꯅꯤ ꯍꯧꯖꯤꯛꯇ ꯈꯪꯂꯛꯏ꯫ ꯃꯈꯣꯜ ꯑꯗꯨ ꯅꯤꯛ ꯅꯤꯛ ꯂꯥꯎꯈꯩ ꯂꯨꯁꯤꯅ ꯃꯄꯥꯒꯤ ꯃꯐꯝꯗ ꯊꯦꯡꯅꯔꯛꯈꯤꯕ ꯈꯨꯗꯤꯡꯃꯛ ꯑꯗꯨ ꯂꯣꯏꯅꯃꯛ ꯄꯥꯎꯗꯝꯖꯔꯛꯏ꯫ ꯊꯥꯡꯇꯤꯅ, "ꯑꯩꯅ ꯍꯥꯏꯕ ꯅꯠꯇ꯭ꯔꯥ? ꯍꯧꯖꯤꯛꯇꯤ ꯂꯩꯀꯥꯏ ꯃꯤꯌꯥꯝ ꯄꯨꯝꯕꯁꯤꯅ, ꯈꯨꯜ ꯑꯁꯤꯗ ꯂꯩꯔꯤꯕ ꯃꯤꯌꯥꯝ ꯄꯨꯝꯕꯁꯤꯅ ꯁꯒꯣꯜ ꯊꯧꯕ ꯂꯥꯏ ꯑꯗꯨꯕꯨ ꯁꯤꯈ꯭ꯔꯦ ꯍꯥꯏꯗꯨꯅ ꯃꯈꯣꯏꯒꯤ ꯋꯥꯈꯜꯗ ꯂꯣꯏꯅꯃꯛ ꯈꯟꯅꯈ꯭ꯔꯤ꯫ ꯑꯗꯨꯒ ꯀꯔꯝ ꯇꯧꯒꯅꯤ? ꯃꯈꯣꯏꯗ ꯑꯩꯅ ꯈꯪꯍꯜꯍꯧꯗ꯭ꯔꯕꯗꯤ ꯈꯨꯗꯣꯡꯊꯤꯕ ꯁꯣꯏꯗꯅ ꯊꯣꯛꯄ ꯇꯥꯔꯤ꯫ ꯃꯗꯨꯗꯤ ꯀꯔꯝꯅ ꯇꯧꯁꯤꯒꯦ? ꯃꯊꯥ ꯌꯥꯝꯅ ꯁꯥꯗꯧꯔꯤꯗ꯫ ꯐꯔꯦ, ꯅꯣꯡ ꯑꯁꯤ ꯍꯥꯡꯕꯒ ꯑꯩ ꯂꯩꯀꯥꯏ ꯃꯤꯌꯥꯝꯗ ꯄꯥꯎ ꯑꯗꯨ ꯇꯝꯂꯒꯦ꯫ ꯅꯈꯣꯏ ꯑꯅꯤ ꯉꯁꯤꯗꯒꯤ ꯃꯄꯥꯜ ꯊꯣꯛꯄ ꯌꯥꯗ꯭ꯔꯦꯀꯣ꯫" ꯅꯣꯡꯒ ꯆꯨꯊꯔꯛꯄꯒ ꯍꯧꯖꯤꯛꯇꯤ ꯅꯨꯃꯤꯗꯥꯡ ꯋꯥꯏꯔꯝꯒꯤ ꯄꯨꯡ 2-3 ꯇꯥꯕ ꯃꯇꯝ ꯑꯗꯨ ꯑꯣꯏꯔꯤ꯫ ꯈꯨꯜ ꯑꯁꯤꯒꯤ ꯑꯋꯥꯡ ꯂꯩꯀꯥꯏꯗ ꯂꯩꯔꯤꯕ ꯂꯨꯡꯂꯥꯍꯣꯏꯒꯤ ꯃꯃꯥ ꯃꯄꯥ ꯑꯗꯨ ꯍꯧꯖꯤꯛꯇꯤ ꯈꯔ ꯈꯔ ꯆꯤꯡꯅꯕ ꯅꯨꯡꯁꯥ ꯊꯤꯕ ꯐꯥꯎꯔꯛꯂꯤ꯫ ꯃꯆꯥꯅꯨꯄꯥ ꯑꯗꯨ ꯑꯁꯤꯒꯨꯝꯕ ꯃꯇꯝ ꯑꯁꯤꯗ ꯁꯒꯣꯜꯁꯤꯡꯒꯤ ꯃꯆꯤꯟꯖꯥꯛ ꯑꯁꯤ ꯍꯦꯛ ꯍꯦꯛ ꯄꯤꯖꯕ ꯃꯌꯨꯝꯗ ꯂꯥꯛꯄꯅꯤ꯫ ꯑꯗꯨꯕꯨ ꯅꯣꯡꯒ ꯆꯨꯕꯅꯤ꯫ ꯉꯁꯤꯗꯤ ꯃꯍꯥꯛ ꯂꯥꯛꯇꯕꯁꯤꯗ ꯃꯈꯣꯏꯁꯤꯡ ꯑꯗꯨ ꯋꯥꯈꯜꯗ ꯈꯔ ꯈꯔ ꯅꯨꯡꯉꯥꯏꯇꯕ ꯆꯤꯡꯅꯕꯗꯤ ꯐꯥꯎꯅꯔꯤ꯫ ꯂꯨꯡꯂꯥꯒꯤ ꯃꯆꯜꯅꯨꯄꯤ ꯄꯦꯊꯦꯗꯤ ꯉꯁꯥꯏꯅ ꯃꯍꯥꯛꯀꯤ ꯋꯥꯈꯜꯗ ꯆꯤꯡꯅꯈꯤꯕꯗꯨ ꯆꯨꯝꯂꯒꯅꯤ ꯍꯥꯏꯗꯨꯅ ꯃꯁꯥꯗꯨ ꯀꯞꯆꯕ ꯍꯧꯔꯛꯏ꯫ ꯃꯃꯥ ꯃꯄꯥ ꯑꯅꯤ ꯑꯗꯨꯗꯤ ꯃꯁꯥꯅꯒ ꯂꯥꯛꯇꯕꯅꯤ꯫ ꯃꯥꯡꯒꯣꯜ ꯑꯗꯨꯗ ꯐꯝ ꯊꯣꯡꯒꯥꯜ ꯑꯗꯣꯝꯗ ꯃꯨꯟꯅ ꯌꯦꯡꯗꯨꯅ ꯂꯩꯈ꯭ꯔꯦ꯫ ꯉꯁꯥꯏ ꯑꯌꯨꯛ ꯏꯈꯦꯡ ꯇꯥꯅ ꯁꯤꯔꯝꯕ ꯃꯀꯣꯛ ꯌꯥꯎꯗꯕ ꯁꯒꯣꯜ ꯑꯗꯨꯒ ꯍꯛꯆꯥꯡ ꯑꯗꯨꯒ ꯇꯥꯔꯝꯕ ꯃꯐꯝ ꯑꯗꯨꯁꯨ ꯐꯖꯅ ꯇꯩꯊꯣꯛꯈ꯭ꯔꯕꯅꯤ꯫ ꯏꯈꯦꯡꯁꯤꯡ ꯑꯗꯨꯁꯨ ꯂꯣꯏꯅꯃꯛ ꯁꯤꯠ ꯅꯥꯟꯅ ꯇꯩꯊꯣꯛꯈꯤꯕꯅ ꯇꯥꯕ ꯎꯗ꯭ꯔꯤ, ꯑꯃꯠꯇ ꯂꯩꯇ꯭ꯔꯤ꯫ ꯃꯃꯥ ꯃꯄꯥ ꯑꯣꯏꯕ ꯑꯅꯤꯗꯨꯒꯤ ꯋꯥꯈꯜꯗ ꯃꯐꯝ ꯑꯗꯨꯗ ꯌꯦꯡ ꯋꯥꯈꯜ ꯑꯗꯨ ꯅꯨꯡꯁꯨꯛ ꯅꯨꯡꯖꯥꯅꯗꯨꯅ ꯂꯩꯔꯤ꯫ ꯄꯦꯊꯦ ꯑꯗꯨ ꯄ꯭ꯔꯦꯞ ꯄ꯭ꯔꯦꯞ ꯊꯣꯛꯂꯛꯏ꯫ ꯑꯗꯨꯒ ꯄꯦꯊꯦꯅ, "ꯕꯥꯕꯥ, ꯏꯃꯥ, ꯑꯩꯅ ꯆꯤꯡꯅꯔꯤꯕꯁꯤ ꯁꯣꯏꯗꯅ ꯆꯨꯝꯃꯝꯒꯅꯤꯌꯦ ꯕꯥꯕꯥ꯫ ꯑꯩꯈꯣꯏꯒꯤ ꯏꯕꯨꯡꯗꯣ ꯍꯜꯂꯛꯀꯗꯕ ꯃꯥꯟꯗ꯭ꯔꯤ꯫" ꯂꯨꯡꯂꯥꯒꯤ ꯃꯄꯥꯅ, "ꯏꯕꯦꯝꯃ, ꯑꯗꯨꯛ ꯅꯨꯡꯁꯥ ꯊꯤꯕꯗꯤ ꯇꯧꯒꯅꯨꯗ꯫ ꯅꯕꯨꯡ ꯑꯗꯨ ꯃꯍꯥꯛꯀꯤ ꯃꯃꯥꯟꯅꯕꯒꯤ ꯃꯌꯨꯝꯗ ꯅꯣꯡꯅꯒ ꯆꯨꯊꯔꯛꯄꯅꯤ, ꯍꯥꯡꯕ ꯉꯥꯏꯔꯒ ꯂꯥꯛꯂꯒꯦ ꯍꯥꯏꯗꯅ ꯁꯣꯏꯗꯅ ꯂꯩꯔꯝꯕ ꯌꯥꯏꯗ꯫ ꯐꯔꯦ ꯏꯕꯦꯝꯃ, ꯅꯃꯥ ꯅꯆꯥꯁꯨ ꯉꯥꯏꯍꯥꯛ ꯂꯩꯔꯣ, ꯉꯥꯏꯍꯥꯛ ꯈꯥꯡꯂꯣ꯫ ꯅꯣꯡ ꯑꯁꯤ ꯍꯥꯡꯂꯛꯄꯒ ꯑꯩ ꯃꯍꯥꯛꯀꯤ ꯃꯃꯥꯟꯅꯕ ꯃꯃꯥꯡ ꯂꯩꯀꯥꯏꯒꯤ ꯈꯨꯟꯗꯣꯟꯗ ꯂꯩꯕꯗꯣ ꯃꯈꯣꯏ ꯃꯌꯨꯝꯗ ꯆꯠꯂꯨꯒꯦ꯫" ꯑꯁꯨꯝꯅ ꯃꯃꯥ ꯃꯆꯥ ꯑꯗꯨ ꯂꯨꯡꯂꯥꯒꯤ ꯃꯄꯥꯗꯨꯅ ꯊꯦꯝꯖꯤꯟꯕꯤꯔꯤ꯫ ꯃꯍꯥꯛꯀꯤ ꯃꯃꯥꯡ ꯂꯩꯀꯥꯏꯗ ꯂꯩꯕ ꯃꯃꯥꯟꯅꯕꯗꯨꯗꯤ ꯅꯤꯁꯥꯗ ꯂꯥꯏꯆꯨꯕ, ꯒꯟꯖꯥ ꯌꯥꯝꯅ ꯊꯛꯄ ꯃꯃꯥꯟꯅꯕ ꯑꯃꯅꯤ꯫ ꯃꯤ ꯐꯣꯡ ꯀꯌꯥ ꯇꯤꯟꯅꯗꯦ꯫ ꯂꯨꯡꯂꯥꯒꯗꯅꯤ ꯑꯅꯝꯕ ꯃꯇꯝꯗ ꯂꯣꯏꯅꯔꯤꯕꯁꯤ꯫ ꯃꯃꯥꯟꯅꯕ ꯑꯗꯨꯗꯤ ꯃꯌꯨꯝꯗꯒꯤ ꯃꯄꯥꯜ ꯊꯣꯛꯄ ꯅꯠꯇꯦ꯫ ꯅꯣꯡꯉꯥꯟꯕꯗꯒꯤ ꯅꯨꯃꯤꯠ ꯇꯥꯕ ꯐꯥꯎꯕ ꯃꯈꯣꯏꯒꯤ ꯃꯌꯨꯝꯗ ꯒꯟꯖꯥ ꯊꯛꯇꯨꯅ ꯉꯥꯎꯔꯒ ꯑꯗꯨꯃꯛ ꯂꯩꯕ ꯃꯤꯑꯣꯏ ꯑꯃꯅꯤ꯫ ꯅꯣꯡꯁꯨ ꯍꯥꯡꯗꯦ꯫ ꯑꯁꯨꯝ ꯑꯁꯨꯝ ꯆꯨꯔꯝꯕꯗꯒꯤ ꯑꯈꯥꯛ ꯑꯔꯥꯎ ꯀꯌꯥꯁꯨ ꯌꯥꯎꯔꯛꯏ꯫ ꯂꯨꯁꯤ ꯑꯃꯗꯤ ꯃꯇꯥ ꯃꯂꯤꯌꯥꯗꯨꯁꯨ ꯃꯈꯣꯏꯒꯤ ꯀꯥꯗ ꯉꯁꯥꯏ ꯊꯦꯡꯅꯈꯤꯕ ꯑꯗꯨ ꯀꯔꯤꯕꯨ ꯇꯧꯔꯛꯄ, ꯀꯔꯤꯕꯨ ꯑꯣꯏꯔꯛꯄ ꯍꯥꯏꯗꯨꯅ ꯋꯥꯈꯜ ꯑꯗꯨ ꯅꯨꯡꯉꯥꯏꯇꯅ ꯊꯣꯡ ꯑꯗꯨ ꯆꯦꯖꯦꯠꯅ ꯂꯣꯟꯁꯤꯟ ꯂꯩꯅꯔꯤ꯫ ꯊꯥꯡꯇꯦꯁꯨ ꯃꯉꯥꯏ ꯃꯍꯥꯛꯀꯤ ꯀꯥꯗ ꯂꯩꯔꯤ꯫ ꯅꯣꯡ ꯑꯗꯨ ꯀꯟꯅ ꯀꯟꯅ ꯆꯨꯔꯤ꯫ ꯃꯔꯛ ꯃꯔꯛꯇ ꯅꯣꯡꯊꯥꯡꯁꯨ ꯀꯨꯞꯄꯤ꯫ ꯂꯨꯁꯤꯍꯣꯏꯒꯤ ꯃꯈꯣꯏꯒꯤ ꯏꯃꯨꯡ ꯃꯅꯨꯡ ꯑꯗꯨꯗꯤ ꯆꯦꯛꯃꯨꯛ ꯂꯥꯎꯗꯦ꯫ ꯆꯥꯛꯉꯟ ꯆꯥꯟꯅꯔꯒ ꯃꯈꯣꯏꯒꯤ ꯀꯥꯗ ꯂꯣꯏꯅꯃꯛ ꯂꯩꯅꯈ꯭ꯔꯦ꯫ ꯃꯇꯥ ꯃꯂꯤꯌꯥꯒ ꯂꯨꯁꯤꯒꯗꯨ ꯃꯈꯣꯏꯒꯤ ꯀꯥꯗ ꯂꯩꯔꯤ꯫ ꯃꯂꯤꯌꯥꯅ ꯍꯥꯏꯔꯛꯏ, "ꯏꯇꯥ, ꯉꯁꯥꯏ ꯑꯩꯈꯣꯏꯅ ꯊꯦꯡꯅꯈꯤꯕꯗꯣ ꯃꯗꯨꯕꯨ ꯀꯝꯗꯧꯒꯗꯕꯅꯣ? ꯃꯍꯥꯛ ꯁꯣꯏꯗꯅ ꯑꯩꯈꯣꯏꯒꯤ ꯏꯐꯝꯗ ꯑꯌꯦꯠꯄꯗꯤ ꯄꯤꯔꯛꯄ ꯌꯥꯏ ꯏꯇꯥ꯫ ꯀꯝꯗꯧꯒꯅꯤ? ꯏꯕꯨꯡ ꯇꯣꯂꯦꯟꯁꯨ ꯂꯩꯇꯦ꯫ ꯀꯔꯝꯅ ꯑꯩꯈꯣꯏ ꯉꯥꯛꯊꯣꯛꯀꯗꯕꯅꯣ?" ꯑꯗꯣ ꯏꯇꯥꯎ, ꯉꯁꯤ ꯅꯨꯃꯤꯠꯁꯤꯗꯒꯤ ꯑꯩꯈꯣꯏ ꯃꯄꯥꯜ ꯊꯣꯛꯂꯔꯣꯏꯁꯤꯀꯣ?" ꯂꯨꯁꯤꯅ, "ꯈꯪꯗꯦ ꯏꯇꯥꯎ, ꯑꯩꯁꯨ ꯋꯥꯈꯜꯁꯦ ꯆꯃꯝꯅꯔꯦꯗ ꯏꯇꯥꯎ꯫ ꯀꯩꯗꯧꯒꯗꯕꯅꯣ? ꯁꯒꯣꯜ ꯊꯧꯕ ꯂꯥꯏ ꯑꯗꯨ ꯁꯤꯈ꯭ꯔꯕꯅꯤ ꯍꯥꯏꯗꯅ ꯑꯩꯈꯣꯏꯗꯤ ꯍꯔꯥꯎ ꯅꯨꯡꯉꯥꯏꯅ ꯂꯩꯔꯨꯔꯦ꯫ ꯑꯗꯨꯒ ꯉꯁꯥꯏ ꯊꯦꯡꯅꯔꯤꯕꯗꯣ ꯀꯔꯤ ꯇꯧꯒꯗꯕꯅꯣ ꯈꯪꯗ꯭ꯔꯦ꯫ ꯈꯨꯜ ꯑꯁꯤꯗ ꯃꯥꯏꯕ ꯑꯃꯠꯇꯁꯨ ꯂꯩꯇꯦ꯫ ꯂꯥꯏ ꯇꯤꯟꯒꯤ ꯃꯔꯝꯗ ꯈꯪꯕ ꯍꯩꯕꯁꯨ ꯂꯩꯇꯦ꯫ ꯋꯥꯔꯕꯁꯨ ꯋꯥꯅ ꯏꯕꯨꯡ ꯇꯣꯂꯦꯟꯅ ꯂꯥꯛꯄ ꯐꯥꯎꯕꯗꯤ ꯉꯥꯏꯕ ꯇꯥꯔꯤ꯫ ꯀꯨꯏꯔꯛꯀꯗꯕ ꯃꯥꯟꯗꯦ ꯃꯍꯥꯛꯁꯨ꯫ ꯅꯣꯡ ꯅꯤꯅꯤ ꯑꯁꯤꯗ ꯁꯣꯏꯗꯅ ꯂꯥꯛꯀꯅꯤ ꯍꯥꯏꯕꯁꯤ ꯑꯩꯅ ꯊꯥꯖꯩꯌꯦ ꯏꯇꯥ꯫" ꯑꯁꯨꯝꯅ ꯅꯨꯃꯤꯗꯥꯡꯒꯤ ꯃꯇꯝ ꯑꯣꯏꯔꯕꯁꯨ ꯑꯍꯤꯡꯒꯤ ꯃꯇꯝꯒ ꯐꯪꯒꯠ ꯑꯣꯏꯔꯤ꯫ ꯅꯣꯡꯅ ꯄꯨꯡꯃꯨꯃꯨ ꯃꯥꯏꯀꯩ ꯈꯨꯗꯤꯡꯃꯛ ꯑꯗꯨ ꯖꯝ ꯖꯝ ꯆꯨꯊꯔꯤꯕ ꯈꯨꯜ ꯑꯁꯤꯗ ꯂꯩꯔꯤꯕ ꯈꯨꯟꯖꯥ ꯄꯨꯝꯅꯃꯛꯁꯨ ꯑꯋꯥꯕꯒꯤ ꯃꯊꯛꯇ ꯑꯋꯥꯕ ꯍꯥꯏꯕꯗꯨ ꯑꯣꯏꯔꯤ꯫ ꯈꯔ ꯅꯨꯡꯉꯥꯏꯔꯦ ꯈꯟꯖꯗꯨꯅ ꯊꯕꯛ ꯏꯪꯈꯥꯡ ꯁꯨꯕ ꯃꯇꯝꯁꯤꯗ ꯑꯀꯤꯕ ꯐꯪꯂꯕ ꯅꯣꯡ ꯑꯁꯤꯅ ꯑꯃꯨꯛ ꯆꯨꯊꯔꯛꯄꯁꯤꯗ ꯑꯁꯥ ꯄꯨꯝꯕ ꯄꯨꯡꯀꯥꯏ ꯀꯥꯏꯔꯤ꯫ ꯑꯃꯔꯣꯝꯗꯅ ꯂꯨꯡꯂꯥꯍꯣꯏꯒꯤ ꯃꯃꯥ ꯃꯄꯥ ꯑꯗꯨ ꯍꯧꯖꯤꯛꯇꯤ ꯇꯁꯦꯡꯅ ꯃꯆꯥꯅꯨꯄꯤ ꯄꯦꯊꯦꯅ ꯍꯥꯏꯔꯤꯕꯗꯨ ꯊꯥꯖꯔꯤ꯫ ꯃꯈꯣꯏꯒꯤ ꯃꯆꯥꯅꯨꯄꯥ ꯑꯗꯨ ꯈꯨꯗꯣꯡꯊꯤꯕ ꯁꯣꯏꯗꯅ ꯇꯥꯔꯝꯂꯒꯅꯤ ꯍꯥꯏꯕꯁꯤ ꯆꯞ ꯆꯥꯅ ꯈꯪꯂꯤ꯫ ꯐꯅ ꯊꯦꯡꯅ ꯃꯝꯂꯕꯁꯨ, ꯅꯣꯡ ꯀꯟꯅ ꯆꯨꯔꯕꯁꯨ, ꯃꯆꯥꯅꯨꯄꯥ ꯂꯨꯡꯂꯥ ꯑꯗꯨꯗꯤ ꯁꯣꯏꯗꯅꯃꯛꯀꯤ ꯅꯣꯡ ꯃꯔꯛꯇ ꯂꯥꯛꯀꯅꯤ ꯍꯥꯏꯕꯁꯤ ꯃꯈꯣꯏꯒꯤ ꯊꯥꯖꯕꯅꯤ꯫ ꯑꯗꯨꯕꯨ ꯍꯧꯖꯤꯛ ꯐꯥꯎꯕ ꯂꯥꯛꯇ꯭ꯔꯕꯁꯤꯗ, ꯅꯨꯃꯤꯗꯥꯡꯒꯤ ꯄꯨꯡ 4-5 ꯇꯥꯔꯕ ꯃꯇꯝ ꯐꯥꯎꯕ ꯂꯥꯛꯇ꯭ꯔꯕꯁꯤꯗ ꯃꯈꯣꯏꯁꯨ ꯆꯤꯡꯅꯕꯅ ꯃꯁꯥ ꯄꯨꯝꯕꯗ ꯊꯨꯝꯍꯠꯈ꯭ꯔꯤ꯫ ꯑꯃꯔꯣꯝꯗꯅ ꯇꯣꯂꯦꯟ ꯑꯗꯨꯗꯤ ꯃꯈꯨꯠꯇ ꯊꯥꯡꯁꯥꯡ ꯑꯗꯨ ꯄꯥꯏ, ꯁꯅꯥ ꯃꯆꯨꯒꯤ ꯊꯥꯡ ꯑꯗꯨ ꯄꯥꯏꯗꯨꯅ ꯋꯥꯡꯅ ꯊꯥꯡꯒꯠꯂꯒ ꯃꯍꯥꯛꯅ ꯉꯁꯥꯏ ꯂꯥꯛꯈꯤꯕ ꯃꯥꯏꯀꯩ ꯑꯗꯣꯝꯗ ꯑꯁꯨꯝ ꯑꯁꯨꯝ ꯂꯥꯛꯏ꯫ ꯑꯀꯣꯏꯕꯗꯨꯗ ꯁꯨꯝ ꯌꯦꯡꯕꯗ ꯉꯁꯥꯏ ꯂꯩꯔꯝꯕ ꯍꯅꯨꯕ ꯑꯗꯨꯗꯤ ꯎꯈꯤꯗ꯭ꯔꯤ꯫ ꯂꯩꯔꯝꯂꯦꯟꯗ ꯍꯟꯈ꯭ꯔꯕꯅꯤ ꯇꯁꯦꯡꯅꯃꯛꯇꯤ꯫ ꯇꯣꯂꯦꯟꯅ ꯂꯩꯔꯤꯕ ꯃꯐꯝ ꯑꯁꯤꯗꯤ ꯅꯣꯡ ꯆꯤꯡꯒꯤ ꯐꯤꯕꯝꯗꯤ ꯌꯥꯝꯅ ꯐꯔꯤ꯫ ꯅꯣꯡ ꯃꯪꯗꯦ, ꯅꯣꯡ ꯆꯨꯗꯦ꯫ ꯅꯨꯃꯤꯗꯥꯡ ꯋꯥꯏꯔꯝ ꯑꯣꯏꯔꯕꯁꯨ ꯀꯥꯂꯦꯟꯒꯤ ꯃꯇꯝ ꯑꯣꯏꯕꯅ ꯑꯗꯨꯃꯛ ꯉꯥꯜꯂꯤ꯫ ꯇꯣꯂꯦꯟꯁꯨ ꯅꯨꯃꯤꯗꯥꯡꯒꯤ ꯃꯇꯝ ꯑꯣꯏꯔꯦ ꯈꯪꯕꯅꯤꯅ ꯃꯍꯥꯛꯁꯨ ꯃꯌꯨꯝ ꯌꯧꯕ ꯐꯥꯎꯗꯤ ꯉꯁꯤ ꯅꯨꯃꯤꯠꯁꯤꯗ ꯆꯠꯄꯁꯦ ꯌꯥꯔꯣꯏ ꯈꯟ ꯃꯐꯝ ꯑꯃꯗ ꯂꯦꯛꯅꯕꯒꯤꯗꯃꯛ ꯀꯣꯏꯊꯤ ꯊꯤꯔꯛꯏ꯫ ꯑꯁꯨꯝ ꯂꯥꯛꯄꯅ ꯆꯤꯡꯈꯣꯡꯗꯨꯗꯒꯤ ꯈꯔ ꯂꯥꯞꯊꯣꯔꯛꯂꯒ ꯑꯆꯧꯕ ꯈꯣꯡꯅꯥꯡ ꯑꯃ ꯍꯧꯔꯤꯕꯗꯨ ꯇꯣꯂꯦꯟꯅ ꯎꯖꯔꯤ꯫ ꯈꯣꯡꯅꯥꯡ ꯃꯈꯣꯡ ꯑꯁꯤꯗ ꯉꯁꯤꯗꯤ ꯑꯍꯤꯡ ꯑꯁꯤ ꯌꯥꯔꯦꯛꯂꯒꯦ ꯈꯟ ꯇꯣꯂꯦꯟ ꯑꯗꯨ ꯆꯪꯉꯛꯏ꯫ ꯃꯇꯤꯛ ꯃꯌꯥꯏ ꯂꯩꯔꯕ ꯊꯥꯡ ꯑꯃꯅ ꯃꯁꯥꯗ ꯂꯣꯏꯅꯈꯤꯕꯅ ꯇꯣꯂꯦꯟꯒꯤ ꯃꯁꯥꯗ ꯑꯀꯤ ꯇꯨꯖꯨꯡꯕ ꯑꯃꯠꯇ ꯐꯥꯎꯈꯤꯗ꯭ꯔꯤ꯫ ꯑꯣ, ꯅꯨꯃꯤꯠꯁꯤꯁꯨ ꯃꯌꯨꯝꯗ ꯆꯪꯈꯤꯒꯗꯧꯔꯤ꯫ ꯑꯗꯨꯗꯤ ꯑꯩ ꯆꯥꯎꯔꯕ ꯈꯣꯡꯅꯥꯡ ꯑꯁꯤꯗ ꯑꯩ ꯂꯩꯔꯒꯦ꯫ ꯑꯗꯨꯕꯨ ꯈꯣꯡꯅꯥꯡ ꯑꯁꯤ ꯍꯦꯛ ꯌꯦꯡꯕꯗ ꯀꯔꯤꯒꯨꯝꯕ ꯑꯃꯗꯤ ꯏꯁꯥꯗ ꯐꯥꯎꯏꯗ꯫ ꯐꯔꯦ, ꯂꯥꯏ ꯇꯤꯟ ꯂꯩꯔꯝꯂꯕꯁꯨ ꯑꯩ ꯏꯁꯥ ꯉꯥꯛꯊꯣꯛꯆꯅꯕ ꯈꯨꯗꯤꯡꯃꯛ ꯇꯧꯕ ꯇꯥꯕꯅꯤ꯫ ꯍꯧꯖꯤꯛꯇꯤ ꯈꯨꯠꯇ ꯃꯇꯤꯛ ꯃꯌꯥꯏ ꯂꯩꯔꯕ ꯊꯥꯡꯁꯥꯡ ꯑꯃꯁꯨ ꯌꯥꯎꯔꯕꯅꯤꯅ ꯀꯅꯥꯅꯁꯨ ꯑꯩꯉꯣꯟꯗ ꯍꯦꯟꯖꯤꯜꯂꯛꯄ ꯉꯝꯂꯔꯣꯏ꯫ ꯄꯨꯝꯅꯃꯛ ꯊꯕꯠ ꯊꯕꯠ ꯀꯛꯀꯗꯕꯅꯤ꯫ ꯑꯩꯒꯤ ꯏꯃꯥꯡꯗ ꯂꯦꯟꯅꯔꯛꯂꯕ ꯀꯔꯤꯒꯨꯝꯕ ꯉꯁꯤꯒꯤ ꯑꯍꯤꯡ ꯑꯁꯤ ꯂꯥꯟꯈ꯭ꯔꯕꯗꯤ ꯍꯌꯦꯡꯗꯤ ꯇꯝꯌꯥ ꯇꯤꯜꯈꯨꯜ ꯃꯥꯏꯀꯩ ꯄꯥꯡꯕ ꯉꯝꯂꯒꯅꯤ꯫ ꯐꯔꯦ, ꯑꯗꯨꯗꯤ ꯑꯩ ꯑꯩꯒꯤ ꯑꯣꯖꯥꯅ ꯇꯥꯛꯄꯤꯔꯛꯈꯤꯕ ꯂꯥꯏ ꯇꯤꯟ ꯆꯪꯗꯅꯕ ꯂꯥꯏꯁꯣꯟ ꯑꯗꯨ ꯁꯣꯜꯂꯒꯦ꯫ ꯑꯁꯨꯝꯅ ꯇꯣꯂꯦꯟ ꯑꯗꯨ ꯃꯈꯨꯠ ꯑꯅꯤ ꯑꯗꯨꯗ ꯃꯍꯥꯛꯀꯤ ꯑꯀꯟꯕ ꯂꯥꯏꯁꯣꯟ ꯑꯃ ꯁꯣꯜꯂꯤ꯫ ꯃꯁꯥ ꯄꯨꯝꯕꯗꯨ ꯁꯤꯟꯕ ꯊꯨꯡꯅ ꯅꯥꯟꯊꯖꯔꯤ, ꯑꯗꯨꯒ ꯈꯣꯡꯅꯥꯡ ꯑꯗꯨꯒꯤ ꯃꯈꯣꯡ ꯇꯝ ꯆꯪꯁꯤꯜꯂꯛꯏ꯫ ꯈꯣꯡꯅꯥꯡ ꯑꯗꯨꯁꯨ ꯌꯥꯝꯅ ꯆꯥꯎꯏ꯫ ꯇꯁꯦꯡꯅꯃꯛꯇꯤ ꯆꯍꯤ ꯌꯥꯝꯅ ꯀꯨꯏꯔꯕ ꯈꯣꯡꯅꯥꯡ ꯄꯥꯝꯕꯤ ꯑꯃꯅꯤ꯫ ꯑꯗꯨꯗ ꯅꯠꯇꯦ, ꯂꯥꯏ ꯈꯨꯟꯗꯤꯟ ꯃꯐꯝꯁꯨ ꯑꯣꯏꯔꯤꯕ ꯈꯣꯡꯅꯥꯡ ꯄꯥꯝꯕꯤꯅꯤ꯫ ꯉꯁꯥꯏ ꯃꯍꯥꯛꯅ ꯊꯦꯡꯅꯈꯤꯕ, ꯃꯍꯥꯛꯄꯨ ꯆꯦꯟꯗꯨꯅ ꯄꯨꯈꯤꯕ ꯂꯝꯂꯩ ꯃꯍꯩꯂꯣꯏ ꯇꯔꯦꯠꯇꯨꯁꯨ ꯈꯣꯡꯅꯥꯡ ꯑꯁꯤꯒꯤ ꯃꯈꯣꯡꯗ ꯍꯦꯛ ꯍꯦꯛ ꯆꯥꯛꯇꯥꯕ ꯂꯥꯛꯂꯤꯕꯅꯤ꯫ ꯑꯗꯨꯕꯨ ꯇꯣꯂꯦꯟ ꯂꯥꯏ ꯇꯤꯟ ꯆꯪꯗꯅꯕ ꯃꯁꯥꯗ ꯂꯥꯏꯁꯣꯟ ꯁꯣꯟꯈꯤꯕꯅ ꯑꯀꯤꯕꯗꯤ ꯀꯔꯤꯁꯨ ꯐꯥꯎꯈꯤꯗ꯭ꯔꯤ꯫ ꯊꯥꯡꯁꯥꯡ ꯑꯗꯨ ꯃꯈꯨꯠꯇ ꯆꯦꯠꯅ ꯄꯥꯏ꯫ ꯈꯣꯡꯅꯥꯡ ꯑꯗꯨꯒꯤ ꯃꯈꯣꯡꯗ ꯃꯍꯥꯛꯅ ꯄꯨꯔꯛꯂꯤꯕ ꯈꯥꯎ ꯑꯗꯨ ꯃꯣꯟ ꯈꯥꯡꯂꯗꯨꯅ ꯉꯥꯏꯍꯥꯛꯇꯤ ꯍꯤꯞꯄꯤ, ꯑꯋꯥ ꯄꯣꯊꯥꯕ ꯑꯣꯏꯅ꯫ ꯋꯥꯈꯜꯗꯁꯨ ꯃꯑꯣꯟ ꯃꯑꯣꯟꯅꯤ ꯈꯟꯖꯔꯤꯕ꯫ ꯅꯣꯡꯃꯗꯣꯜ ꯊꯛꯇ ꯃꯤꯠꯌꯦꯡ ꯇꯝ ꯂꯣꯡꯈ꯭ꯔꯥꯛ ꯂꯣꯡꯅ ꯍꯤꯞꯄꯤ꯫ ꯃꯈꯨꯠ ꯑꯅꯤ ꯑꯗꯨꯅ ꯂꯣꯟ ꯑꯗꯨꯅ ꯃꯍꯥꯛꯀꯤ ꯈꯥꯎ ꯑꯗꯨꯒꯤ ꯃꯊꯛꯇ ꯊꯝꯗꯨꯅ ꯃꯀꯣꯛ ꯑꯗꯨꯅ ꯅꯟꯁꯤꯟꯗꯨꯅ ꯋꯥꯈꯜ ꯃꯑꯣꯟ ꯃꯑꯣꯟ ꯈꯟꯖꯔꯤ꯫ ꯀꯌꯥꯗ ꯃꯌꯦꯛ ꯁꯦꯡꯅ ꯐꯖꯔꯤꯕꯅꯣ ꯃꯐꯝ ꯑꯁꯤꯗꯗꯤ꯫ ꯁꯥ ꯉꯥ ꯁꯥꯕꯨꯛ ꯉꯥꯕꯨꯛꯁꯨ ꯑꯃꯠꯇ ꯂꯩꯕ ꯎꯗꯦ꯫ ꯑꯗꯨꯕꯨ ꯁꯤꯛꯂꯥꯁꯥ ꯀꯌꯥ ꯑꯃꯅ ꯃꯥꯏꯀꯩ ꯈꯨꯗꯤꯡꯃꯛ ꯁꯟꯗꯣꯛꯇꯨꯅ ꯃꯈꯣꯏ ꯃꯈꯣꯏꯒꯤ ꯃꯔꯣꯜꯗ ꯈꯣꯡꯂꯤꯕ꯫ ꯑꯗꯨꯕꯨ ꯑꯩ ꯉꯛꯇꯕ ꯉꯝꯗꯦ꯫ ꯑꯁꯨꯛ ꯆꯥꯎꯔꯕ, ꯃꯤꯑꯣꯏ ꯑꯃꯠꯇ ꯇꯥꯗ꯭ꯔꯕ ꯃꯐꯝ ꯑꯁꯤꯗꯕꯨ ꯁꯥꯕꯨꯛ ꯉꯥꯕꯨꯛ ꯂꯩꯇ꯭ꯔꯤꯕꯁꯤꯕꯨ ꯇꯁꯦꯡꯅꯃꯛ ꯂꯩꯔꯝꯒꯗꯕꯗꯤ ꯃꯥꯜꯂꯤ꯫ ꯑꯗꯨꯕꯨ ꯃꯈꯣꯏꯒꯤ ꯃꯇꯝ ꯑꯣꯏꯗꯕꯅ ꯃꯆꯥꯛ ꯊꯤꯕ ꯊꯣꯛꯂꯛꯇꯕ꯫ ꯏꯍꯥꯡ ꯍꯥꯡꯂꯕ ꯅꯣꯡꯃꯗꯣꯜ ꯑꯇꯤꯌꯥ ꯑꯁꯤꯗ ꯌꯦꯡꯕꯗ ꯄꯨꯛꯅꯤꯡ ꯍꯨꯅ ꯐꯖꯔꯤꯕ ꯃꯥꯏꯀꯩ ꯈꯨꯗꯤꯡꯃꯛꯇ ꯅꯨꯃꯤꯠꯅ ꯇꯥꯔꯝꯗꯥꯏꯒꯤ ꯃꯇꯝ ꯑꯣꯏꯕꯅ ꯐꯖꯔꯦ, ꯑꯣꯟꯊꯣꯛꯅ ꯐꯖꯈ꯭ꯔꯦ꯫ ꯑꯣ, ꯑꯩꯅ ꯇꯥꯔꯤꯕ ꯃꯈꯣꯜ ꯑꯁꯤ ꯑꯩꯅ ꯉꯁꯥꯏ ꯊꯦꯡꯅꯈꯤꯕ ꯏꯁꯤꯡ ꯆꯥꯏꯕꯤꯗꯨꯗꯒꯤ ꯆꯦꯟꯊꯔꯛꯄ ꯏꯁꯤꯡꯒꯤ ꯃꯈꯣꯜ ꯑꯣꯏꯕ ꯇꯥꯏ꯫ ꯃꯗꯨꯗꯤ ꯏꯔꯥꯞ ꯂꯥꯞꯅꯔꯔꯣꯏ꯫ ꯏꯁꯤꯡ ꯆꯥꯏꯕꯤꯗꯨꯁꯨ ꯃꯅꯥꯛ ꯑꯁ꯭ꯋꯥꯏ ꯑꯁꯤꯗ ꯁꯣꯏꯗꯅ ꯂꯩꯔꯝꯕꯁꯨ ꯌꯥꯏ꯫ ꯏꯁꯥꯁꯨ ꯋꯥꯕ ꯈꯔ ꯐꯔꯕꯅꯤꯅ ꯑꯩꯅ ꯄꯨꯖꯔꯛꯄ ꯀꯔꯤ ꯀꯔꯤꯅꯣ ꯈꯔ ꯆꯥꯔꯒꯦ꯫ ꯇꯣꯂꯦꯟ ꯑꯗꯨ ꯃꯕꯨꯛꯀ ꯆꯥꯎꯕꯒ ꯉꯁꯥꯏ ꯆꯥꯈꯤꯕꯁꯤꯡ ꯑꯗꯨ ꯇꯨꯝꯈ꯭ꯔꯤ꯫ ꯑꯃꯨꯛ ꯃꯍꯥꯛꯅ ꯄꯨꯔꯛꯄ ꯈꯥꯎ ꯑꯗꯨꯗ ꯌꯥꯎꯔꯤꯕ ꯍꯩ ꯔꯥꯁꯤꯡ ꯈꯔ ꯂꯧꯊꯣꯛꯇꯨꯅ ꯆꯥꯖꯔꯤ꯫ ꯆꯥꯅ ꯆꯥꯅ ꯑꯁꯨꯃꯛ ꯇꯣꯂꯦꯟ ꯑꯗꯨ ꯑꯀꯣꯏꯕꯗ ꯌꯦꯡꯉꯛꯄꯗ ꯂꯥꯞꯇꯛꯅ ꯀꯔꯤꯒꯨꯝꯕ ꯁꯥꯁꯨ ꯃꯥꯟꯕ, ꯃꯤꯁꯨ ꯃꯥꯟꯕ ꯑꯃ ꯂꯦꯞꯄꯒ ꯃꯉꯣꯟꯗ ꯃꯨꯟꯅ ꯌꯦꯡꯂꯤꯕꯗꯨ ꯇꯣꯂꯦꯟꯅ ꯎꯔꯤ꯫ ꯇꯣꯂꯦꯟꯅ, "ꯍꯩꯁ! ꯑꯥꯗꯒꯤꯁꯤꯕꯨ ꯃꯁꯤꯁꯨ ꯂꯦꯡꯕ ꯎꯗꯦ꯫ ꯃꯁꯤꯕꯨ ꯁꯥ ꯑꯣꯏꯔꯤꯕ꯭ꯔꯥ? ꯃꯁꯤ ꯃꯤꯑꯣꯏꯕꯗꯤ ꯑꯣꯏꯔꯝꯂꯣꯏꯗ꯫ ꯑꯩꯒꯤꯁꯨ ꯆꯥꯐꯝ ꯊꯣꯛꯄ ꯆꯥꯔꯒꯦ꯫ ꯏꯈꯨꯠꯇ ꯊꯥꯡꯁꯥꯡ ꯑꯃꯁꯨ ꯄꯥꯏꯔꯤ꯫ ꯑꯩꯅ ꯀꯅꯥꯕꯨ ꯀꯤꯔꯨꯒꯅꯤ?" ꯑꯁꯨꯝꯅ ꯇꯣꯂꯦꯟ ꯑꯗꯨ ꯆꯥꯔꯤ꯫ ꯃꯍꯥꯛꯅ ꯎꯔꯤꯕꯗꯨ ꯑꯇꯩ ꯀꯔꯤꯁꯨ ꯅꯠꯇꯦ꯫ ꯃꯐꯝ ꯑꯁꯤꯗ ꯃꯃꯥꯡꯒꯤ ꯃꯇꯝꯗ ꯁꯒꯣꯜ ꯊꯧꯕ ꯂꯥꯏ ꯑꯁꯤꯅ ꯑꯍꯩꯕ ꯃꯥꯏꯕ ꯀꯌꯥ ꯍꯥꯠꯈꯤꯕ, ꯃꯉꯛ ꯀꯛ ꯀꯛꯇꯅ ꯍꯥꯠꯈꯤꯕ ꯃꯤꯑꯣꯏꯁꯤꯡ ꯑꯗꯨꯒꯤ ꯊꯋꯥꯏꯅꯤ꯫ ꯊꯋꯥꯏꯁꯤꯡ ꯑꯁꯤꯅ ꯅꯨꯃꯤꯠꯅ ꯇꯥꯁꯤꯜꯂꯝꯗꯥꯏ ꯃꯇꯝꯗ ꯃꯊꯤ ꯐꯣꯡꯂꯛꯂꯤꯕ ꯇꯣꯂꯦꯟꯗꯤ ꯃꯗꯨꯁꯤꯡ ꯑꯗꯨ ꯊꯑꯣꯏꯅ ꯈꯟꯖꯤꯟꯈꯤꯗ꯭ꯔꯤ꯫ ꯃꯍꯥꯛꯀꯤ ꯆꯥꯐꯝ ꯊꯣꯛꯄ ꯑꯗꯨ ꯆꯥꯏ꯫ ꯍꯧꯖꯤꯛꯇꯤ ꯆꯥꯕꯁꯨ ꯂꯣꯏꯔꯦ꯫ ꯑꯗꯨꯗꯤ ꯑꯩ ꯄꯣꯊꯥꯅꯕ ꯇꯧꯔꯒꯦ꯫ ꯑꯁ, ꯑꯍꯤꯡꯗꯤ ꯁꯥꯡꯒꯗꯧꯔꯤꯗ꯫ ꯑꯗꯨꯕꯨ ꯂꯃꯥꯡ ꯑꯁꯤꯗ ꯑꯩꯕꯨ ꯏꯗꯣꯝ ꯇꯨꯝꯕꯁꯤꯕꯨ ꯅꯨꯡꯉꯥꯏꯒꯗ꯭ꯔꯅꯤ? ꯑꯩꯕꯨ ꯈꯣꯡꯅꯥꯡ ꯃꯊꯛꯁꯤꯗ ꯀꯥꯈꯠꯂꯒ ꯂꯩꯕꯅ ꯐꯔꯗ꯭ꯔꯥ? ꯃꯗꯨꯅ ꯐꯒꯗꯕ ꯃꯥꯜꯂꯤ꯫ ꯂꯝꯍꯥꯡꯒꯤ ꯂꯝꯒ ꯑꯣꯏꯔꯤ꯫ ꯁꯥꯕꯨꯛ ꯅꯥꯕꯨꯛ ꯂꯥꯏ ꯇꯤꯟꯁꯨ ꯃꯔꯥꯡ ꯀꯥꯏꯅ ꯂꯩꯔꯝꯒꯗꯕ ꯃꯥꯜꯂꯤ꯫ ꯑꯩꯅ ꯎꯔꯤꯕꯁꯤꯁꯨ ꯃꯤꯑꯣꯏꯕꯗꯤ ꯑꯣꯏꯔꯝꯂꯣꯏ꯫ ꯁꯥꯕꯨꯛ ꯅꯥꯕꯨꯛ ꯅꯠꯇ꯭ꯔꯒꯅ ꯂꯥꯏ ꯇꯤꯟ ꯁꯣꯏꯗꯅ ꯑꯣꯏꯔꯝꯒꯅꯤ꯫ ꯐꯔꯦ, ꯑꯗꯨꯗꯤ ꯆꯥꯎꯔꯕ ꯈꯣꯡꯅꯥꯡ ꯑꯁꯤꯒꯤ ꯃꯇꯣꯜꯗ ꯃꯁꯥ ꯃꯔꯦꯡ ꯑꯁꯤꯗ ꯀꯥꯈꯠꯂꯒ ꯑꯩ ꯂꯩꯔꯒꯦ꯫ ꯇꯣꯂꯦꯟ ꯑꯗꯨ ꯑꯁꯤ ꯈꯟ ꯈꯣꯡꯅꯥꯡ ꯑꯗꯨꯗ ꯌꯦꯠꯂꯤꯕ ꯎꯔꯤ ꯋꯥꯔꯤ ꯃꯌꯥꯝ ꯑꯗꯨꯒꯤ ꯃꯇꯦꯡ ꯂꯧꯗꯨꯅ ꯈꯣꯡꯅꯥꯡ ꯑꯗꯨꯗ ꯀꯥꯈꯠꯂꯛꯏ꯫ ꯑꯗꯨꯒ ꯆꯥꯎꯔꯕ ꯈꯣꯡꯅꯥꯡꯒꯤ ꯐꯩꯔꯤꯕ ꯃꯁꯥ ꯑꯗꯨꯗ ꯇꯣꯡꯂꯒ ꯐꯝꯗꯨꯅ ꯂꯩꯔꯤ꯫ ꯑꯁꯨꯝꯅ ꯃꯇꯝꯗꯤ ꯍꯧꯈꯤꯕꯅ ꯍꯧꯖꯤꯛꯇꯤ ꯈꯖꯤꯛ ꯈꯖꯤꯛ ꯃꯝꯁꯤꯜꯂꯛꯂꯤ꯫ ꯅꯨꯃꯤꯗꯥꯡꯒꯤ ꯃꯇꯝ ꯍꯥꯏꯕꯗꯨ ꯑꯣꯏꯔꯔꯤ꯫ ꯑꯀꯣꯏꯕꯁꯤꯗ ꯍꯔꯤ ꯅꯣꯡꯅꯥꯡ ꯑꯃꯗꯤ ꯇꯤꯟ ꯀꯥꯡ ꯀꯌꯥꯒꯤ ꯈꯣꯡꯕꯒꯤ ꯃꯈꯣꯜꯇꯅ ꯄꯨꯡꯅꯤꯟ ꯅꯤꯜꯂꯤ꯫ ꯇꯣꯂꯦꯟꯁꯨ ꯀꯔꯤꯕꯨ ꯈꯜꯂꯨꯒꯅꯤ, ꯃꯍꯥꯛꯀꯤ ꯇꯨꯝꯐꯝ ꯊꯣꯛꯄ ꯑꯗꯨ ꯇꯨꯝꯂꯒꯦ ꯍꯥꯏꯗꯨꯅ ꯈꯣꯡꯅꯥꯡ ꯃꯁꯥ ꯑꯆꯧꯕꯗꯨꯗ ꯂꯣꯡꯈ꯭ꯔꯥꯛ ꯂꯣꯡꯅ ꯍꯤꯞꯄꯤ꯫ ꯃꯈꯣꯡ ꯑꯅꯤ ꯑꯗꯨ ꯀꯥꯔꯟ ꯆꯠ ꯑꯗꯨꯒ ꯄꯣꯊꯥꯅꯕ ꯍꯣꯠꯅꯖꯔꯤ꯫ ꯅꯨꯃꯤꯗꯥꯡꯒꯤ ꯃꯇꯝ ꯐꯖꯅ ꯑꯣꯏꯁꯤꯜꯂꯛꯂꯤ꯫ ꯑꯍꯤꯡꯒꯤ ꯃꯇꯝ ꯍꯥꯏꯕꯗꯨ ꯍꯧꯖꯤꯛꯇꯤ ꯈꯖꯤꯛ ꯈꯖꯤꯛ ꯑꯣꯏꯁꯤꯜꯂꯛꯂꯤ꯫ ꯃꯇꯝꯁꯤꯗꯅꯤ ꯃꯥꯏꯀꯩ ꯃꯥꯏꯀꯩ ꯈꯨꯗꯤꯡꯒꯤ ꯃꯉꯥꯜ ꯅꯥꯏꯔꯕ ꯑꯉꯧꯕ ꯀꯌꯥ ꯑꯃꯁꯨ ꯈꯣꯡꯅꯥꯡ ꯑꯁꯤꯒꯤ ꯃꯈꯣꯡꯗ ꯇꯤꯜꯂꯔꯤ꯫ ꯇꯤꯜꯂꯤꯕ ꯃꯌꯥꯝ ꯑꯁꯤ ꯈꯣꯌꯨꯝ ꯂꯥꯏ ꯉꯥꯛꯇꯅꯤ꯫ ꯃꯐꯝ ꯑꯁꯤꯗ ꯂꯩꯔꯤꯕ, ꯃꯐꯝ ꯑꯁꯤꯕꯨ ꯀꯣꯜꯂꯤꯕ ꯈꯣꯌꯨꯝ ꯂꯥꯏꯅꯤ꯫ ꯇꯣꯂꯦꯟꯗꯤ ꯅꯤꯡꯉꯥꯏꯗꯨꯅ ꯑꯗꯨꯃꯛ ꯇꯨꯝꯃꯤ꯫ ꯂꯥꯏꯁꯤꯡ ꯑꯗꯨ ꯆꯤꯕꯣꯟ ꯆꯤꯕꯣꯠ ꯃꯤ ꯃꯁꯦꯟ ꯋꯥꯔꯤ ꯁꯥꯟꯅꯕꯒꯨꯝ ꯋꯥ ꯉꯥꯡꯅꯔꯤ, ꯂꯥꯏ ꯈꯨꯟꯗꯤꯟꯅꯔꯤ꯫ ꯃꯗꯨ ꯐꯥꯎꯕ ꯇꯣꯂꯦꯟ ꯑꯗꯨꯗꯤ ꯀꯔꯤꯃꯠꯇ ꯈꯪꯈꯤꯗ꯭ꯔꯤ꯫ ꯄꯨꯡꯖꯥ ꯈꯔ ꯂꯥꯏꯁꯤꯡ ꯑꯗꯨ ꯈꯨꯟꯗꯤꯟꯅꯔꯝꯂꯒ ꯃꯈꯣꯏ ꯃꯈꯣꯏꯒꯤ ꯃꯍꯟꯐꯝꯗ ꯍꯟꯈ꯭ꯔꯤ꯫ ꯂꯥꯏ ꯑꯐꯕꯁꯤꯡ ꯑꯗꯨ ꯈꯨꯟꯗꯤꯟꯅꯕ ꯂꯣꯏꯔꯕ ꯃꯇꯨꯡ, ꯃꯥꯏꯀꯩ ꯃꯥꯏꯀꯩ ꯈꯨꯗꯤꯡꯗꯒꯤ ꯂꯥꯏꯃꯨ ꯃꯌꯥꯝ ꯑꯃ, ꯊꯋꯥꯏ ꯃꯤꯔꯦꯜ ꯐꯠꯇꯕ ꯃꯌꯥꯝ ꯑꯃ ꯁꯪꯒꯨ ꯁꯪꯒꯨ ꯑꯃꯨꯛ ꯈꯣꯡꯅꯥꯡ ꯑꯁꯤꯒꯤ ꯃꯈꯣꯡꯗ ꯂꯥꯛꯏ꯫ ꯇꯣꯂꯦꯟꯅ ꯈꯪꯗꯕꯒꯤ ꯋꯥꯅꯤ, ꯅꯨꯃꯤꯠꯀꯤ ꯃꯉꯥꯜ ꯂꯩꯔꯤꯉꯩ ꯈꯣꯡꯅꯥꯡꯒꯤ ꯃꯁꯥꯁꯤꯡ ꯑꯁꯤꯗ ꯂꯥꯏ ꯐꯠꯇꯕ ꯁꯥꯔꯣꯏ ꯉꯥꯔꯣꯏ ꯀꯌꯥ ꯑꯃꯁꯨ ꯅꯞ ꯅꯞꯇꯨꯅ ꯂꯩꯔꯤꯕꯅꯤ꯫ ꯑꯗꯨꯕꯨ ꯇꯣꯂꯦꯟꯒꯤ ꯃꯁꯥꯗꯗꯤ ꯁꯣꯛꯄ ꯑꯃꯗꯤ ꯑꯀꯤꯕ ꯄꯤꯕꯗꯤ ꯉꯝꯗꯦ, ꯃꯔꯝꯗꯤ ꯃꯍꯥꯛꯅ ꯁꯣꯟꯈꯤꯕ ꯑꯀꯟꯕ ꯂꯥꯏꯁꯣꯟ ꯑꯗꯨꯅ ꯃꯔꯝ ꯑꯣꯏ꯫ ꯐꯟ ꯐꯟ ꯆꯣꯡꯁꯤꯜꯂꯛꯏ ꯈꯣꯡꯅꯥꯡꯒꯤ ꯃꯈꯣꯡ ꯑꯁꯤꯗ꯫ ꯈꯣꯡꯅꯥꯡꯗꯨꯗ ꯇꯣꯡꯂꯤꯕ ꯐꯠꯇꯕ ꯂꯥꯏꯃꯨꯁꯤꯡ ꯑꯗꯨ, ꯁꯥꯔꯣꯏ ꯉꯥꯔꯣꯏꯁꯤꯡ ꯑꯗꯨ ꯐꯟ ꯐꯟ ꯈꯣꯡꯅꯥꯡ ꯑꯗꯨꯒꯤ ꯃꯈꯣꯡꯗ ꯆꯣꯡꯊꯔꯛꯏ ꯑꯃꯗꯤ ꯃꯥꯏꯀꯩ ꯃꯥꯏꯀꯩ ꯈꯨꯗꯤꯡꯗꯒꯤ ꯂꯥꯛꯂꯔꯤꯕ ꯊꯋꯥꯏ ꯃꯤꯔꯦꯜ ꯑꯃꯗꯤ ꯐꯠꯇꯕ ꯂꯥꯏꯁꯤꯡ ꯑꯗꯨꯁꯨ ꯄꯨꯟꯅ ꯈꯨꯟꯗꯤꯟꯅꯔꯤ꯫ ꯂꯥꯏ ꯑꯐꯕꯅ ꯈꯨꯟꯗꯤꯟꯅꯕꯗꯤ ꯀꯌꯥ ꯃꯊꯤ ꯐꯣꯡꯈꯤꯗꯦ꯫ ꯑꯗꯨꯃꯛ ꯃꯈꯣꯏꯒꯤ ꯈꯟꯅꯐꯝ ꯊꯣꯛꯄ ꯋꯥꯐꯝꯁꯤꯡ ꯑꯗꯨ ꯈꯟꯅꯔꯝꯂꯒ ꯃꯈꯣꯏ ꯃꯈꯣꯏꯒꯤ ꯃꯈꯥꯏꯐꯝꯗ ꯍꯟꯅꯈꯤꯕ ꯉꯥꯛꯇꯅꯤ꯫ ꯑꯗꯨꯕꯨ ꯂꯥꯏ ꯐꯠꯇꯕ ꯂꯥꯏꯃꯨ ꯇꯤꯟꯃꯨꯁꯤꯡ ꯑꯁꯤꯅ ꯈꯨꯟꯗꯤꯟꯅꯕꯁꯤꯗꯤ ꯑꯃꯨꯛꯇ ꯑꯣꯏꯕ ꯂꯣꯏꯔꯤ꯫ ꯅꯣꯛꯄꯋꯣ ꯈꯦꯕꯋꯣ ꯁꯨꯔꯨ ꯁꯨꯔꯨ ꯅꯩꯔꯤꯕ ꯇꯣꯂꯦꯟ ꯑꯗꯨꯁꯨ ꯅꯤꯡꯉꯥꯏꯗꯅ ꯇꯨꯝꯂꯝꯕꯗꯨ ꯃꯈꯥꯗꯒꯤ ꯇꯧꯔꯛꯂꯤꯕ ꯁꯥꯇ꯭ꯔ ꯃꯌꯥꯝ ꯑꯗꯨꯅ ꯃꯍꯥꯛꯀꯤ ꯇꯨꯝꯕꯗꯨ ꯍꯧꯖꯤꯛꯇꯤ ꯀꯥꯏꯔꯤ꯫ ꯃꯤꯀꯞ ꯊꯣꯛꯂꯛꯏ꯫ ꯃꯤꯀꯞ ꯊꯣꯛꯂꯛꯄꯗ ꯇꯣꯂꯦꯟ ꯑꯗꯨ ꯂꯥꯏꯍꯤꯡ ꯃꯅꯝꯒꯨꯝ, ꯁꯥꯍꯤꯡ ꯉꯥꯍꯤꯡ ꯑꯄꯨꯡꯕꯒꯤ ꯃꯅꯝꯒꯨꯝ ꯋꯪ ꯂꯥꯎꯅ ꯂꯥꯛꯏ꯫ ꯀꯩꯅꯣ ꯃꯅꯝꯁꯤꯗꯤ? ꯃꯅꯝꯁꯤꯕꯨ? ꯃꯁꯤ ꯑꯄꯨꯝ ꯑꯁꯥꯒꯤ ꯃꯅꯝꯗꯤ ꯑꯣꯏꯔꯣꯏꯁꯦ꯫ ꯃꯐꯝ ꯑꯁ꯭ꯋꯥꯏ ꯑꯁꯤꯗ ꯂꯥꯏ ꯃꯊꯤ ꯐꯣꯡꯂꯤ꯫ ꯇꯥꯔꯛꯂꯤꯕ ꯃꯈꯣꯜ ꯑꯁꯤꯗꯤ ꯌꯥꯝ ꯅꯛꯅ ꯇꯥꯏꯗꯅ꯫ ꯑꯣ, ꯈꯣꯡꯅꯥꯡꯁꯤꯒꯤ ꯃꯈꯥꯁꯤꯗ꯫ ꯇꯣꯂꯦꯟ ꯑꯗꯨ ꯃꯃꯤꯠꯃꯛꯅ ꯎꯔꯤ꯫ ꯃꯀꯣꯛ ꯌꯥꯎꯗꯕ, ꯃꯈꯣꯡ ꯌꯥꯎꯗꯕ, ꯃꯈꯨꯠ ꯃꯁꯥ ꯇꯦꯛꯄ, ꯐꯤꯕꯝ ꯁꯣꯏꯅꯥꯏꯕ, ꯃꯌꯥ ꯁꯤꯡꯖꯪꯃꯨꯛ ꯆꯥꯎꯕ, ꯌꯦꯡꯕꯗ ꯅꯥꯇꯩ ꯆꯥꯗ꯭ꯔꯕ ꯐꯤꯕꯝ ꯉꯥꯛꯇꯅꯤ ꯃꯍꯥꯛꯅ ꯎꯔꯤꯕꯗꯨ꯫ ꯂꯥꯏ ꯃꯌꯥꯝꯁꯤꯡ ꯑꯗꯨ ꯊꯥꯕꯜꯒꯤ ꯃꯉꯥꯜ ꯑꯗꯨꯗ ꯇꯣꯂꯦꯟꯅ ꯃꯌꯦꯛ ꯁꯦꯡꯅ ꯎꯔꯤ꯫ ꯃꯨꯁꯤꯟ ꯃꯨꯁꯤꯟ ꯃꯨꯕ, ꯃꯁꯛ ꯃꯁꯥ ꯈꯪꯗꯕꯁꯨ ꯀꯣꯡꯒꯥꯏ ꯑꯃ ꯌꯥꯎꯔꯤ꯫ ꯂꯩꯌꯥꯝ ꯑꯗꯨꯒꯗꯤ ꯀꯔꯝꯅ ꯑꯣꯟꯁꯤꯟꯅꯔꯨꯒꯅꯤ? ꯃꯁꯥꯗ ꯆꯪꯁꯤꯜꯂꯛꯇꯅꯕ, ꯃꯉꯣꯟꯗ ꯂꯥꯟꯗꯥꯔꯛꯇꯅꯕ ꯍꯥꯏꯗꯨꯅ ꯍꯣꯠꯅꯖꯕ ꯑꯗꯨ ꯈꯛꯇꯅꯤ ꯃꯍꯥꯛꯀꯤ ꯉꯝꯖꯔꯤꯕ ꯍꯥꯏꯕꯕꯨ꯫ ꯃꯍꯥꯛꯅ ꯄꯨꯔꯛꯈꯤꯕ ꯊꯥꯡ ꯑꯗꯨꯁꯨ ꯐꯤ ꯑꯃꯅ ꯆꯦꯠꯅ ꯈꯨꯝꯖꯤꯟꯗꯨꯅ ꯇꯥꯁꯤꯟꯗꯨꯅ ꯊꯝꯂꯤꯕꯅꯤ꯫ ꯇꯣꯂꯦꯟ ꯑꯗꯨ ꯉꯥꯏꯍꯥꯛꯇꯤ ꯌꯦꯡꯉꯤ꯫ ꯃꯈꯥꯗ ꯈꯨꯟꯗꯤꯟꯅꯔꯤꯕ ꯂꯥꯏꯁꯤꯡ ꯑꯗꯨꯒꯤ ꯃꯔꯛꯇ ꯈꯔ ꯆꯣꯉꯝ ꯆꯥꯗꯕ, ꯃꯈ꯭ꯌꯥꯠ ꯏꯁꯥꯡ ꯁꯥꯡꯕ, ꯃꯃꯤꯠ ꯏꯔꯥꯎ ꯂꯥꯎꯕ ꯑꯃꯅ ꯍꯥꯏꯔꯛꯏ, "ꯃꯤꯅꯝ ꯅꯝꯃꯤ꯫ ꯃꯐꯝ ꯑꯁ꯭ꯋꯥꯏꯗ ꯃꯤ ꯑꯃꯗꯤ ꯂꯩꯔꯤ꯫ ꯇꯥꯏꯕꯪ ꯃꯤꯒꯤ ꯃꯅꯝ ꯅꯝꯗꯕ ꯀꯨꯏꯔꯦꯗ꯫ ꯆꯍꯤ ꯌꯥꯝꯅ ꯀꯨꯏꯔꯦ꯫ ꯃꯅꯝ ꯑꯁꯤꯅ ꯇꯥꯛꯄꯗꯤ ꯇꯥꯏꯕꯪ ꯃꯤ ꯑꯃꯗꯤ ꯅꯛꯅ ꯂꯩꯔꯦ ꯇꯥꯛꯄꯅꯤ꯫ ꯃꯌꯥꯝ, ꯑꯀꯣꯏꯕꯁꯤꯗ ꯑꯃꯨꯛꯇ ꯌꯦꯡꯉꯨ꯫ ꯃꯤꯑꯣꯏꯕ ꯑꯃ ꯂꯩꯔꯤ꯫ ꯁꯦꯠꯂꯒ ꯆꯥꯔꯒꯦ꯫ ꯌꯦꯡꯉꯨ ꯃꯌꯥꯝ, ꯑꯃꯨꯛꯇ ꯌꯦꯡꯉꯨ꯫" ꯂꯥꯏ ꯐꯠꯇꯕ ꯃꯌꯥꯝꯁꯤꯡ ꯑꯗꯨ ꯎ ꯑꯥ ꯎ ꯑꯥ ꯇꯧꯗꯨꯅ ꯑꯀꯣꯏꯕꯗꯨꯗ ꯐꯟ ꯐꯟ ꯆꯣꯡꯉꯒ ꯃꯥꯒꯤ ꯃꯥꯒꯤ ꯊꯣꯛꯄ ꯌꯦꯡꯅꯔꯤ꯫ ꯏꯀꯣꯟ ꯀꯣꯟꯕꯗ ꯄꯤꯛꯇ꯭ꯔꯨꯛ ꯄꯤꯛꯄ ꯑꯉꯥꯡ ꯃꯆꯥꯒꯨꯝꯅ ꯇꯧꯕ ꯂꯥꯏ ꯃꯃꯤꯠ ꯏꯔꯥꯎ ꯂꯥꯎꯕ ꯑꯃꯅ ꯈꯣꯡꯅꯥꯡ ꯃꯊꯛꯇ ꯌꯦꯡꯈꯠꯂꯛꯏ꯫ ꯇꯣꯂꯦꯟꯒꯤ ꯃꯈꯣꯡ ꯅꯥꯛꯆꯦꯠ ꯑꯃꯗ ꯍꯥꯏꯐꯦꯠ ꯐꯩꯔꯒ ꯂꯩꯔꯤꯕꯗꯣ ꯐꯠꯇꯕ ꯂꯥꯏꯃꯨ ꯑꯗꯨꯅ ꯎꯔꯤ꯫ "ꯃꯌꯥꯝ ꯌꯦꯡꯉꯨ, ꯈꯣꯡꯅꯥꯡ ꯃꯊꯛꯁꯤꯗ ꯂꯩꯔꯦ꯫ ꯌꯦꯡꯉꯨ, ꯇꯥꯏꯕꯪ ꯃꯤꯅꯤ꯫" ꯑꯁꯤ ꯍꯥꯏꯗꯨꯅ ꯃꯌꯥꯝ ꯑꯗꯨ ꯑꯣ ꯈꯣꯡꯅ ꯂꯥꯎꯔꯒ ꯈꯣꯡꯅꯥꯡ ꯃꯇꯣꯜ ꯑꯗꯨꯗ ꯐꯟ ꯐꯟ ꯆꯣꯡꯈꯠꯅꯔꯛꯏ꯫ ꯈꯔ ꯑꯃꯅ ꯈꯣꯡꯅꯥꯡ ꯃꯈꯣꯡꯗ ꯆꯣꯡ ꯆꯣꯡꯗꯨꯅ ꯏꯟꯊꯔꯛꯎ ꯊꯥꯗꯔꯛꯎ ꯍꯥꯏꯗꯨꯅ ꯂꯩꯅꯔꯤ꯫ ꯑꯉꯛꯄꯒꯤ ꯃꯇꯧꯅꯤ꯫ ꯆꯨꯝꯅ ꯃꯤꯑꯣꯏꯕ ꯑꯃ ꯑꯣꯏꯔꯝꯂꯕꯗꯤ ꯈꯨꯗꯛꯇ ꯁꯣꯏꯗꯅ ꯁꯤꯔꯝꯒꯗꯕꯅꯤ꯫ ꯑꯗꯨꯕꯨ ꯇꯣꯂꯤꯟ ꯂꯥꯏ ꯇꯤꯟ ꯃꯔꯝꯗ ꯈꯪꯕ ꯍꯩꯕꯅ ꯃꯁꯥꯗ ꯂꯥꯏꯁꯣꯟ ꯀꯌꯥ ꯁꯣꯟꯈꯤꯕꯅ ꯑꯀꯤꯕ ꯄꯨꯝꯅꯃꯛ ꯑꯗꯨꯗꯤ ꯃꯁꯥꯗ ꯐꯥꯎꯈꯤꯗ꯭ꯔꯤ꯫ ꯈꯣꯡꯅꯥꯡ ꯃꯁꯥꯁꯤꯡ ꯑꯗꯨꯗ ꯂꯥꯏꯃꯨꯁꯤꯡ ꯑꯗꯨ ꯆꯣꯡꯈꯠꯅꯔꯛꯏ꯫ ꯑꯗꯨꯕꯨ ꯇꯣꯂꯤꯟꯒꯤ ꯃꯅꯥꯛꯇ ꯆꯪꯁꯤꯟꯒꯦ ꯇꯧꯕꯗ ꯆꯪꯁꯤꯟꯕ ꯉꯝꯗ꯭ꯔꯤ꯫ ꯇꯣꯂꯤꯟꯒꯤ ꯃꯁꯥꯗ ꯂꯥꯏꯁꯣꯟ ꯑꯀꯟꯕ ꯑꯃ ꯁꯣꯟꯈꯤꯕꯗꯨꯗ ꯇꯣꯂꯤꯟꯗꯤ ꯉꯥꯏꯍꯥꯛ ꯃꯌꯥꯝꯒꯤ ꯁꯛꯇꯝ ꯑꯗꯨ ꯌꯦꯡꯕꯗ ꯃꯁꯥꯗꯨ ꯀꯣꯛꯆꯥꯎꯕꯤ ꯀꯥꯏ꯫ ꯑꯗꯨꯕꯨ ꯆꯪꯁꯤꯜꯂꯛꯄ ꯉꯝꯂꯣꯏ ꯈꯪꯕꯅꯤꯅ ꯃꯍꯥꯛꯁꯨ ꯊꯣꯏꯅ ꯑꯀꯤꯕꯗꯤ ꯐꯥꯎꯔꯨꯗꯦ꯫ ꯃꯌꯥꯝꯁꯤꯡ ꯑꯗꯨ ꯈꯣꯡꯅꯥꯡ ꯃꯁꯥꯗꯨꯗ ꯐ꯭ꯔꯦ ꯐ꯭ꯔꯦ ꯍꯥꯏꯕ ꯌꯥꯎꯏ, ꯑꯗꯨꯒ ꯃꯈꯥꯗꯅ ꯐꯟ ꯐꯟ ꯆꯣꯡꯗꯨꯅ ꯁꯦꯠꯂꯒ ꯆꯥꯔꯒꯤ ꯃꯇꯥꯒꯨꯝ ꯇꯣꯂꯦꯟ ꯇꯝꯅ ꯌꯦꯡꯗꯨꯅ ꯂꯥꯎ ꯈꯣꯡꯂꯤꯕ꯫ ꯃꯇꯥꯡ ꯑꯁꯤꯗ ꯇꯣꯂꯦꯟ ꯉꯁꯥꯏ ꯍꯅꯨꯕꯗꯨꯅ ꯍꯥꯏꯔꯝꯕꯗꯨ ꯈꯪꯅꯤꯡ ꯅꯤꯡꯁꯤꯡꯉꯛꯏ꯫ "ꯏꯁꯨ ꯅꯨꯄꯥ, ꯊꯥꯡ ꯑꯗꯨ ꯅꯍꯥꯛꯅ ꯐꯪꯂꯕꯗꯤ ꯂꯥꯏ ꯇꯤꯟꯗꯤ ꯂꯥꯏꯔꯗꯅ ꯌꯦꯛꯅꯕ ꯀꯅꯥ ꯑꯃꯠꯇꯅ ꯅꯍꯥꯛꯀꯤ ꯅꯃꯥꯡꯗ ꯂꯦꯞꯄ ꯐꯥꯎꯕ ꯉꯝꯂꯣꯏ, ꯊꯥꯡ ꯑꯗꯨ ꯎꯠꯄꯗ꯫" ꯇꯣꯂꯦꯟ ꯋꯥꯈꯜ ꯑꯁꯤ ꯅꯤꯡꯁꯤꯡꯂꯛꯇꯨꯅ, "ꯐꯔꯦ, ꯑꯗꯨꯗꯤ ꯊꯥꯡ ꯑꯁꯤ ꯌꯣꯝꯁꯤꯜꯂꯕ ꯐꯤ ꯑꯁꯤ ꯍꯥꯏꯗꯣꯛꯂꯒꯦ, ꯑꯗꯨꯒ ꯀꯔꯝꯅ ꯇꯧꯕꯒꯦ ꯍꯥꯏꯕꯗꯨ ꯑꯩ ꯆꯥꯡꯌꯦꯡ ꯇꯧꯔꯒꯦ꯫" ꯇꯣꯂꯦꯟ ꯐꯤꯅ ꯌꯣꯝꯁꯤꯜꯂꯤꯕ ꯊꯥꯡ ꯑꯗꯨ ꯇꯞꯅ ꯁꯠꯇꯣꯔꯛꯏ꯫ ꯊꯥꯡ ꯑꯗꯨ ꯁꯠꯇꯣꯔꯛꯄꯗ ꯁꯅꯥ ꯃꯆꯨꯒꯤ ꯂꯪꯂꯕ ꯃꯉꯥꯜ ꯑꯗꯨꯅ ꯑꯀꯣꯏꯕꯗꯨ ꯄꯨꯡꯁꯟ ꯁꯟꯗꯣꯛꯈ꯭ꯔꯤ꯫ ꯊꯥꯡ ꯑꯗꯨꯒꯤ ꯃꯉꯥꯜ ꯎꯕꯗ ꯈꯣꯡꯅꯥꯡꯒꯤ ꯃꯁꯥꯗ ꯇꯣꯡꯂꯝꯕ ꯑꯃꯗꯤ ꯃꯈꯥꯗ ꯂꯩꯔꯝꯕ ꯇꯤꯟꯃꯨ ꯂꯥꯏꯃꯨ ꯁꯔꯣꯏ ꯉꯔꯣꯏꯁꯤꯡ ꯑꯗꯨ ꯈꯪꯍꯧꯗꯅ ꯂꯣꯏꯅꯃꯛ ꯃꯐꯝ ꯈꯪꯗꯅ ꯃꯥꯡꯈ꯭ꯔꯦ꯫ ꯆꯣꯡ ꯆꯣꯡꯗꯨꯅ ꯆꯠꯅꯈꯤꯕꯁꯨ ꯌꯥꯎꯏ꯫ "ꯑꯗꯨꯅꯤꯗꯅ, ꯅꯈꯣꯏꯅ ꯀꯔꯤꯗꯤ ꯉꯝꯂꯒꯅꯤ? ꯅꯔꯤ ꯂꯩꯔꯕꯗꯤ ꯊꯣꯛꯂꯛꯎ꯫ ꯊꯥꯡ ꯑꯁꯤ ꯑꯃꯨꯛꯇꯪ ꯌꯥꯟꯕꯗ ꯅꯈꯣꯏꯒꯤ ꯃꯇꯤꯛ ꯃꯌꯥꯏ ꯄꯨꯝꯕꯗꯨ ꯆꯪꯒꯗꯕꯅꯤ꯫" ꯑꯁꯤ ꯍꯥꯏꯔꯒ ꯇꯣꯂꯤꯟ ꯃꯍꯥꯛꯀꯤ ꯊꯥꯡ ꯑꯗꯨ ꯃꯈꯨꯠꯅ ꯆꯦꯖꯦꯠꯅ ꯄꯥꯏ, ꯈꯣꯡꯅꯥꯡꯒꯤ ꯃꯁꯥꯗꯨꯗ ꯑꯗꯨꯃꯛ ꯇꯣꯡꯗꯨꯅ ꯂꯩꯈ꯭ꯔꯤ꯫